ꯂꯝꯗ ꯂꯩꯕ ꯁꯅꯥꯍꯜꯒꯤ ꯃꯅꯥ ꯃꯁꯤꯡꯅ ꯁꯦꯝꯕ ꯍꯤꯗꯥꯛ ꯊꯛꯄꯗꯒꯤ ꯅꯨꯡꯁꯤꯡ ꯄꯨꯡꯇꯨꯝ ꯇꯨꯝꯍꯟꯗꯨꯅ ꯐꯍꯟꯕ ꯉꯝꯂꯦ꯫ ꯃꯁꯤꯡꯒ ꯀꯤꯗꯅꯤ, ꯏꯁꯤꯡ ꯀꯣꯝꯗ ꯂꯩꯕ ꯅꯨꯡꯁꯤꯡ ꯇꯨꯝꯍꯟꯗꯨꯅ ꯃꯥꯏ ꯄꯥꯛꯅ ꯂꯥꯌꯦꯡꯕ ꯉꯝꯂꯦ꯫ ꯅꯨꯡ ꯂꯩꯕꯁꯤꯡꯅ ꯑꯃꯨꯛꯇꯪ ꯆꯥꯡꯌꯦꯡ ꯇꯧꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 9366752158꯫ ꯑꯃꯨꯛꯀ ꯍꯟꯅ, 9366752158꯫ ꯂꯥꯌꯦꯡꯖꯔꯤꯕ ꯁꯅꯥꯍꯜ, ꯁꯉꯥꯏꯌꯨꯝꯐꯝ, ꯅꯨꯡꯐꯧ ꯄꯈꯥꯝ ꯃꯦꯟ꯫ ꯍꯥꯏꯔꯤꯕ ꯍꯤꯗꯥꯛ ꯑꯁꯤ ꯊꯛꯂꯨꯕꯗꯒꯤ ꯐꯈꯤꯕ ꯃꯤꯑꯣꯏꯁꯤꯡꯗꯤ ꯊꯥꯡꯖꯝ ꯑꯣꯡꯕꯤ ꯃꯅꯥꯎꯕꯤ ꯗꯦꯕꯤ, ꯎꯈꯣꯡꯁꯥꯡ ꯃꯃꯥꯡ ꯂꯩꯀꯥꯏ꯫ ꯑꯅꯤꯁꯨꯕꯗ ꯃꯥꯏꯕꯝ ꯖꯤꯇꯦꯟ ꯁꯤꯡ, ꯎꯈꯣꯡꯁꯥꯡ ꯃꯃꯥꯡ ꯂꯩꯀꯥꯏ꯫ ꯂꯥꯏꯁ꯭ꯔꯝ ꯃꯥꯏꯆꯣꯟ, ꯊꯧꯗꯥꯝꯗꯒꯤ꯫ ꯃꯔꯤꯁꯨꯕꯗ ꯂꯥꯏꯁ꯭ꯔꯝ ꯔꯣꯃꯦꯁ, ꯍꯩꯔꯣꯛ꯫ MD ꯑꯁꯔꯞ, ꯁꯉꯥꯏꯌꯨꯝꯐꯝ ꯏꯗꯤꯒꯥ ꯃꯅꯥꯛ꯫ ꯊꯣꯏꯕ ꯁꯤꯡ, ꯀꯣꯏꯖꯝ꯫ ꯔꯥꯖꯦꯁ, ꯀꯣꯏꯖꯝ꯫ ꯍꯥꯡꯗꯣꯛꯆꯔꯦ, ꯍꯥꯡꯗꯣꯛꯆꯔꯦ, ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯑꯌꯨꯛ ꯄꯨꯡ 9ꯗꯒꯤꯅ ꯅꯨꯡꯊꯤꯜ ꯄꯨꯡ 4 ꯐꯥꯎꯕ ꯂꯥꯌꯦꯡꯕ ꯂꯥꯛꯄ ꯃꯇꯝꯗ ꯃꯥꯁꯛ ꯎꯞꯄꯤꯔꯛꯎ ꯑꯃꯗꯤ ꯁꯣꯁꯤꯌꯦꯜ ꯗꯤꯁꯇꯦꯟꯁ ꯉꯥꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ, 7395957341꯫ 91.2 ꯃꯦꯒꯥꯍꯔꯁꯇ ꯁꯟꯗꯣꯛꯆꯔꯤꯕ ꯗꯥꯏꯃꯟ ꯔꯦꯗꯤꯑꯣ ꯆꯦꯅꯦꯜ ꯑꯁꯤꯒꯤ ꯍꯧꯖꯤꯛ ꯃꯈꯥ ꯇꯥꯔꯛꯄ ꯊꯧꯔꯝꯗ ꯅꯣꯡꯃꯥꯏꯖꯤꯡ ꯅꯨꯃꯤꯠ ꯈꯨꯗꯤꯡꯒꯤ ꯁꯟꯗꯣꯛꯆꯕ ꯂꯥꯏꯚ ꯇꯦꯂꯦꯟ ꯍꯟ ꯊꯧꯔꯝ ꯑꯁꯤꯒ ꯂꯣꯏꯅꯅ ꯇꯥꯕꯤꯔꯤꯕ ꯃꯌꯥꯝꯕꯨ ꯑꯍꯥꯟꯕꯃꯛꯇꯗ ꯄꯨꯁꯄꯔꯥꯅꯤ ꯂꯥꯏꯁ꯭ꯔꯝ ꯑꯃꯗꯤ ꯅꯤꯔꯃꯂꯥ ꯊꯥꯡꯖꯝ ꯑꯅꯤꯅ ꯈꯨꯔꯨꯝꯖꯔꯤ꯫ ꯂꯥꯏꯚ ꯇꯦꯂꯦꯟ ꯍꯟ ꯑꯁꯤꯗ ꯁꯤꯖꯤꯟꯅꯖꯔꯤꯕ ꯃꯣꯕꯥꯏꯜ ꯅꯝꯕꯔ ꯑꯃꯨꯛꯇꯪ ꯅꯤꯡꯁꯤꯡꯖꯒꯦ, 8119071110꯫ ꯑꯃꯨꯛꯇꯪꯒ ꯍꯟꯅ, 8119071110꯫ ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯑꯗꯣꯝꯒꯤ ꯍꯩꯖꯕ ꯇꯦꯂꯦꯟ ꯎꯠꯊꯣꯛꯄꯤꯌꯨ ꯍꯥꯏꯅ ꯗꯥꯏꯃꯟ ꯔꯦꯗꯤꯑꯣꯒꯤ ꯃꯥꯏꯀꯩꯗ ꯅꯣꯂꯨꯛꯅ ꯅꯤꯡꯁꯤꯡꯖꯔꯤ꯫ ꯂꯣꯏꯅꯅ ꯉꯁꯤꯒꯤ ꯂꯥꯏꯚ ꯇꯦꯂꯦꯟ ꯍꯟꯇ ꯃꯃꯥꯡꯗ ꯀꯣꯜ ꯌꯥꯝꯅ ꯇꯣꯏꯅ ꯐꯪꯕꯤꯈꯤꯕ ꯃꯤꯑꯣꯏꯁꯤꯡꯅ ꯊꯧꯔꯝ ꯑꯁꯤꯗ ꯂꯦꯞꯄꯤꯗꯨꯅ ꯐꯪꯖꯗ꯭ꯔꯤꯕ ꯀꯣꯂꯔꯁꯤꯡꯗ ꯈꯨꯗꯣꯡꯆꯥꯕ ꯄꯤꯕꯤꯌꯨ ꯍꯥꯏꯖꯕ ꯋꯥꯐꯝ ꯑꯁꯤꯁꯨ ꯅꯣꯜꯂꯨꯛꯆꯔꯤ꯫ ꯉꯁꯤꯒꯤ ꯅꯣꯡꯃꯥꯏꯖꯤꯡ ꯅꯨꯃꯤꯠꯀꯤ ꯆꯠꯅ ꯀꯥꯡꯂꯣꯟꯁꯤꯡ ꯑꯃꯨꯛꯇꯪ ꯊꯝꯖꯒꯦ꯫ ꯉꯁꯤꯒꯤꯗꯤ ꯏꯁꯩ ꯁꯛꯄ ꯌꯥꯗꯦ ꯍꯥꯏꯕꯁꯤꯃꯇꯪ ꯗꯥꯏꯃꯟ ꯔꯦꯗꯤꯑꯣꯒꯤ ꯃꯥꯏꯀꯩꯗꯒꯤ ꯅꯤꯡꯁꯤꯡꯖꯔꯤ꯫ ꯉꯁꯤꯒꯤ ꯑꯍꯥꯟꯕ ꯀꯣꯂꯔ ꯂꯧꯈꯠꯆꯒꯦ꯫ ꯍꯜꯂꯣ, ꯃꯤꯡ ꯂꯩꯐꯝ ꯍꯥꯏꯕꯤꯌꯨ꯫ ꯃꯦꯗꯥꯝ, ꯒꯨꯗ ꯑꯥꯐꯇꯔꯅꯨꯟ꯫ ꯑꯩ ꯐꯣꯟ ꯇꯧꯖꯔꯛꯏꯕ ꯍꯤꯌꯥꯡꯂꯝꯗꯒꯤ ꯑꯦꯅꯥꯍꯝ ꯁꯥꯃꯟ꯫ ꯇꯔꯥꯝꯅ ꯑꯣꯛꯆꯔꯤ꯫ ꯏꯁꯥꯒꯤ ꯍꯩꯖꯕ ꯀꯔꯝꯕ ꯇꯦꯂꯦꯟ ꯇꯧꯕꯤꯒꯅꯤ? ꯃꯦꯗꯥꯝ, ꯁꯩꯔꯦꯡ ꯑꯃꯇꯪ ꯊꯤꯖꯕ ꯌꯥꯒꯗ꯭ꯔꯥ? ꯌꯥꯅꯤ, ꯍꯧꯕꯤꯔꯣ, ꯃꯌꯥꯝ ꯄꯨꯟꯅ ꯇꯥꯃꯤꯟꯅꯁꯤ꯫ ꯑꯩꯒꯤ ꯁꯩꯔꯦꯡꯒꯤ ꯃꯃꯤꯡ, ꯉꯁꯤꯒꯤ ꯏꯃꯥ ꯃꯅꯤꯄꯨꯔꯁꯤ ꯃꯤꯅ ꯁꯥ ꯑꯣꯜꯂꯛꯂꯦ ꯍꯥꯏ꯫ ꯍꯦ ꯏꯃꯥ ꯃꯅꯤꯄꯨꯔ, ꯆꯤꯡꯅ ꯀꯣꯏꯅ ꯄꯟꯁꯥꯕ, ꯇꯝꯃꯤꯅ ꯀꯣꯏꯅ ꯂꯩꯉꯥꯛꯄ, ꯂꯣꯛꯇꯥꯛꯅ ꯃꯤꯡꯁꯦꯜ ꯑꯣꯏꯔꯤꯕꯤ ꯏꯃꯥ, ꯉꯁꯤꯗꯤ ꯅꯆꯥꯁꯤꯡꯁꯦ ꯃꯤꯅ ꯁꯥ ꯑꯣꯜꯂꯛꯂꯦ, ꯑꯣꯟꯅ ꯇꯩꯅ ꯄꯥꯜꯂꯔꯦ ꯖꯨꯒꯁꯤꯗ꯫ ꯆꯨꯝꯂꯦ ꯏꯃꯥꯒꯤ ꯋꯥ, ꯆꯨꯝꯂꯦꯗꯣ ꯃꯤꯇꯩ ꯄꯨꯌꯥꯒꯤ ꯋꯥ꯫ ꯁꯥ ꯅꯠꯇꯅ ꯃꯤꯆꯤꯛꯂꯦ, ꯀꯩ ꯅꯠꯇꯅ ꯃꯤꯖꯥꯔꯦ, ꯃꯥꯡꯈ꯭ꯔꯦ ꯏꯃꯥ, ꯂꯣꯠꯈ꯭ꯔꯦ ꯏꯄꯥꯁꯨ꯫ ꯃꯤꯅꯝꯕ ꯁꯃꯥꯖꯁꯤꯅ ꯇꯥꯟꯊꯣꯛꯄꯤꯔꯦꯗꯣ, ꯂꯧꯅꯝꯕ ꯁꯥꯁꯟꯁꯤꯅ ꯂꯣꯠꯍꯟꯕꯤꯈ꯭ꯔꯦꯗꯣ꯫ ꯃꯤꯅ ꯁꯥ ꯑꯣꯜꯂꯛꯂꯦ, ꯑꯣꯟꯅ ꯇꯩꯅ ꯄꯥꯜꯂꯔꯦ ꯖꯨꯒꯁꯤꯗ꯫ ꯇꯣꯛꯂꯛꯂꯦ ꯃꯟꯇ꯭ꯔꯤꯅ ꯏꯁꯇꯣꯟꯗ, MLAꯅ ꯆꯧꯀ꯭ꯔꯤꯗ, ꯀ꯭ꯂꯥꯛꯅ ꯂꯩꯕꯥꯛꯇ ꯁꯦꯝꯂꯤ ꯁꯨꯞꯅꯝ ꯁꯥꯁꯟ꯫ ꯂꯩꯕꯥꯛꯀꯤ ꯋꯥꯀꯠ, ꯄ꯭ꯔꯖꯥꯒꯤ ꯈꯣꯜꯂꯥꯎ ꯇꯥꯁꯤꯟꯅꯗ ꯄꯪꯁꯤꯟꯅꯈꯤ꯫ ꯅꯣꯡꯃꯗꯤ ꯁꯣꯏꯗꯅ ꯂꯥꯛꯀꯅꯤ ꯃꯈꯣꯏꯒꯤꯁꯨ ꯄ꯭ꯔꯖꯥꯒꯤ ꯔꯥꯏꯠ, ꯄ꯭ꯔꯖꯥꯒꯤ ꯔꯥꯏꯠ꯫ ꯂꯩꯕꯥꯛꯁꯤꯒꯤ ꯃꯤꯌꯥꯝꯒꯤꯗꯃꯛ ꯊꯥꯗꯔꯛꯄ ꯁꯦꯟꯐꯝ ꯀꯌꯥ, ꯆꯣꯟꯅꯅꯃꯛ ꯐꯨꯔꯤꯠꯈꯥꯎ, ꯅꯣꯏꯅꯅꯃꯛ ꯃꯕꯨꯛ, ꯅꯥꯟ ꯅꯥꯜꯂꯗꯨꯅ ꯆꯩꯔꯛꯄ ꯃꯤꯁꯩ, ꯅꯥꯟ ꯅꯥꯜꯂꯗꯨꯅ ꯆꯩꯔꯛꯄ ꯃꯤꯁꯩ꯫ ꯃꯤꯅ ꯁꯥ ꯑꯣꯜꯂꯛꯂꯦ, ꯑꯣꯟꯅ ꯇꯩꯅ ꯄꯥꯜꯂꯔꯦ ꯖꯨꯒꯁꯤꯗ꯫ ꯁꯥ ꯅꯠꯇꯅ ꯃꯤꯆꯤꯛꯂꯦ, ꯀꯩ ꯅꯠꯇꯅ ꯃꯤꯖꯥꯔꯦ, ꯃꯥꯡꯈ꯭ꯔꯦ ꯃꯤꯇꯩꯒꯤ ꯑꯊꯧꯕ, ꯃꯥꯡꯈ꯭ꯔꯦ ꯃꯤꯇꯩꯒꯤ ꯑꯊꯧꯕ꯫ ꯍꯦ ꯏꯃꯥ, ꯑꯃꯨꯛꯇꯗꯤ ꯍꯜꯂꯛꯈꯣꯕ ꯏꯃꯥ꯫ ꯑꯩ ꯃꯦꯗꯥꯝ, ꯃꯇꯥꯡꯁꯤꯗ ꯂꯣꯏꯁꯤꯟꯖꯒꯦ ꯑꯩꯒꯤ ꯁꯩꯔꯦꯡ꯫ ꯌꯥꯝ ꯅꯨꯡꯉꯥꯏꯖꯔꯦ, ꯁꯥꯔ꯫ ꯌꯥꯝ ꯐꯖꯕ ꯁꯩꯔꯦꯡ ꯑꯃꯈꯛ ꯈꯨꯗꯣꯜ ꯇꯝꯕꯤꯕ꯫ ꯏꯁꯥꯅ ꯏꯕꯤꯕ ꯁꯩꯔꯦꯡ ꯑꯣꯏꯕꯤꯔꯕ꯭ꯔꯣ? ꯃꯥꯅꯤ ꯃꯦꯗꯥꯝ, ꯑꯩ ꯏꯁꯥꯅ ꯏꯖꯕ ꯁꯩꯔꯦꯡꯅꯤ꯫ ꯉꯁꯤꯒꯤ ꯏꯔꯝꯗꯝ ꯑꯁꯤꯗ ꯊꯦꯡꯅꯔꯤꯕ, ꯎꯔꯤꯕ ꯃꯌꯥꯝ ꯑꯁꯤ ꯊꯃꯣꯏꯅꯨꯡꯗ ꯐꯥꯎꯔꯛꯄꯁꯤꯡꯗꯨ ꯏꯊꯣꯛꯄꯤꯗꯨꯅ ꯗꯥꯏꯃꯟ ꯔꯦꯗꯤꯑꯣꯒꯤ ꯂꯥꯏꯚ ꯇꯦꯂꯦꯟ ꯍꯟꯇ ꯁꯔꯨꯛ ꯌꯥꯕꯤꯔꯛꯄ ꯌꯥꯝ ꯅꯨꯡꯉꯥꯏꯖꯩ, ꯊꯥꯒꯠꯆꯔꯤ꯫ ꯃꯇꯨꯡ ꯇꯥꯔꯛꯄꯁꯤꯡꯗ ꯑꯗꯨꯃꯛ ꯁꯔꯨꯛ ꯌꯥꯕꯤꯌꯨ꯫ ꯉꯁꯤꯒꯤ ꯑꯣꯏꯅꯗꯤ ꯑꯅꯤꯕꯨꯁꯨ ꯏꯀꯣꯛ ꯅꯣꯟꯅ ꯏꯀꯥꯏ ꯈꯨꯝꯅꯕ ꯎꯠꯆꯕꯒ ꯂꯣꯏꯅꯅ ꯃꯦꯗꯥꯝ ꯑꯅꯤꯕꯨꯁꯨ ꯊꯥꯒꯠꯆꯔꯤ꯫ ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯅꯤꯔꯃꯂꯥ, ꯑꯩꯈꯣꯏꯒꯤ ꯂꯥꯏꯚ ꯇꯦꯂꯦꯟ ꯍꯥꯏꯁꯦ ꯃꯌꯥꯝꯗ ꯂꯩꯔꯤꯕꯁꯤꯡꯗꯣ ꯎꯠꯊꯣꯛꯄꯤꯗꯨꯅ ꯃꯌꯥꯝ ꯄꯨꯟꯅ ꯇꯥꯃꯤꯟꯅꯅꯕꯒꯤ ꯈꯨꯗꯣꯡꯆꯥꯕ ꯑꯃꯈꯛ ꯂꯧꯃꯤꯟꯅꯕꯅꯤ꯫ ꯑꯗꯣ ꯃꯌꯥꯝꯅꯁꯨ ꯑꯩꯈꯣꯏꯒꯤ ꯁꯩꯔꯦꯡ ꯅꯠꯇ꯭ꯔꯒꯁꯨ ꯃꯔꯛꯇ ꯑꯗꯨꯝ ꯁꯩꯔꯦꯡ ꯌꯥꯎꯕ ꯌꯥꯏ꯫ ꯑꯗꯨꯃꯛ ꯁꯩꯔꯦꯡꯁꯨ, ꯑꯗꯨꯒ ꯃꯤꯃꯤꯀ꯭ꯔꯤ, ꯗꯥꯏꯂꯣꯒ, ꯃꯣꯅꯣꯂꯣꯒ ꯑꯗꯨꯃꯛ ꯌꯥꯅꯗꯨꯅ ꯊꯧꯔꯝ ꯑꯁꯤ ꯑꯗꯨꯝ ꯄꯥꯡꯊꯣꯛꯇꯨꯅ ꯂꯥꯛꯄꯅꯤ꯫ ꯑꯗꯨꯕꯨ ꯂꯥꯁꯇꯗꯤ ꯗꯥꯏꯃꯟ ꯔꯦꯗꯤꯑꯣꯒꯤ ꯂꯥꯏꯚ ꯇꯦꯂꯦꯟꯁꯦ ꯑꯩꯈꯣꯏꯒꯤ ꯑꯦꯡꯀꯔꯁꯤꯡꯒꯤ ꯑꯣꯏꯕꯔꯣꯝꯗ ꯊꯣꯛꯂꯛꯄꯗꯧꯅ ꯇꯧꯔꯛꯀꯗꯕꯒꯤ ꯐꯤꯕꯝ ꯑꯃ ꯂꯩꯔꯦ꯫ ꯑꯗꯨꯒ ꯃꯌꯥꯝꯅꯁꯨ ꯅꯨꯡꯁꯤꯕꯤꯗꯨꯅ ꯗꯥꯏꯂꯣꯒ, ꯏꯁꯥꯒꯤ ꯍꯩꯖꯕ ꯑꯄꯥꯝ ꯑꯄꯥꯝꯕ ꯇꯦꯂꯦꯟ ꯍꯟꯁꯤꯒꯤ ꯍꯦꯟꯅ ꯃꯒꯨꯟꯁꯦ ꯂꯩꯅꯅꯕ ꯑꯩꯈꯣꯏ ꯈꯤꯇꯪ ꯃꯒꯨꯟ ꯍꯥꯞꯄꯤꯅꯕ ꯗꯥꯏꯃꯟ ꯔꯦꯗꯤꯑꯣꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯃꯊꯪꯒꯤ ꯀꯣꯂꯔ ꯂꯧꯈꯠꯄꯤꯌꯨ꯫ ꯍꯜꯂꯣ꯫ ꯍꯜꯂꯣ꯫ ꯃꯤꯡ, ꯂꯩꯐꯝ ꯍꯥꯏꯕꯤꯌꯨ꯫ Good afternoon, madam. Good afternoon. ꯂꯥꯡꯃꯩꯗꯣꯡꯗꯒꯤ ꯏꯕꯣꯝꯆꯥ ꯃꯤꯇꯩ꯫ ꯇꯔꯥꯝꯅ ꯑꯣꯛꯆꯔꯤ꯫ ꯏꯁꯥꯒꯤ ꯍꯩꯖꯕ ꯃꯌꯥꯝꯗ ꯀꯔꯤ ꯈꯨꯗꯣꯜ ꯇꯝꯕꯤꯒꯗꯧꯔꯤ ꯇꯦꯂꯦꯟ ꯍꯟꯁꯤꯗ? ꯑꯩ ꯏꯁꯥꯃꯛꯅ ꯏꯖꯕ ꯁꯩꯔꯦꯡ ꯑꯃꯈꯛ ꯄꯥꯊꯣꯛꯆꯔꯛꯀꯦ꯫ ꯍꯣꯏ, ꯇꯥꯃꯤꯟꯅꯁꯦ꯫ ꯑꯗꯨꯗꯤ ꯍꯧꯕꯤꯔꯣ꯫ ꯑꯩꯒꯤ ꯁꯩꯔꯦꯡ, ꯉꯥꯏꯖꯔꯝꯒꯦ ꯑꯩꯈꯣꯏ꯫ ꯉꯥꯏꯖꯔꯝꯒꯦ ꯑꯩꯈꯣꯏ, ꯉꯥꯏꯖꯔꯝꯒꯦ ꯑꯩꯈꯣꯏ, ꯏꯔꯩꯕꯥꯛꯀꯤꯗꯃꯛ ꯊꯋꯥꯏꯅ ꯅꯇꯨꯡ ꯏꯜꯂꯝꯕ ꯊꯧꯅꯥ ꯐꯕꯁꯤꯡ, ꯉꯁꯤꯗꯤ ꯃꯥꯡꯊꯔꯛꯂꯦ ꯏꯔꯩꯕꯥꯛꯁꯦ, ꯑꯃꯨꯛꯇꯗꯤ ꯍꯜꯂꯛꯈꯣꯅꯦ꯫ ꯉꯥꯏꯖꯔꯝꯒꯦ ꯑꯩꯈꯣꯏ, ꯉꯥꯏꯖꯔꯝꯒꯦ ꯑꯩꯈꯣꯏ꯫ ꯏꯔꯩꯕꯥꯛ ꯅꯤꯡꯕ ꯅꯈꯣꯏꯒꯤꯗꯃꯛ ꯂꯩꯀꯥꯏ ꯂꯩꯀꯥꯏ ꯈꯨꯗꯤꯡꯗ ꯂꯐꯨ ꯆꯨ ꯌꯨꯡꯗꯨꯅ ꯏꯁꯤꯡ ꯊꯟꯅ ꯌꯥꯎꯔꯕ ꯁꯅꯥꯕꯨꯟ ꯂꯩ ꯄꯔꯦꯡ ꯁꯤꯗꯨꯅ ꯅꯈꯣꯏꯕꯨ ꯃꯪꯒꯣꯜ ꯄꯤꯖꯅꯕ ꯉꯥꯏꯖꯔꯝꯒꯦ ꯑꯩꯈꯣꯏ, ꯉꯥꯏꯖꯔꯝꯒꯦ ꯑꯩꯈꯣꯏ꯫ ꯃꯤꯅꯥꯏ ꯑꯣꯏꯕꯒꯤ ꯃꯍꯨꯠꯇ ꯅꯣꯡꯃꯇ ꯑꯣꯏꯔꯕꯁꯨ ꯃꯅꯤꯡ ꯇꯝꯅ ꯍꯤꯡꯅꯤꯡꯂꯝꯕ ꯊꯧꯅꯥ ꯐꯔꯕ ꯏꯆꯤꯜ ꯏꯅꯥꯎꯁꯤꯡ, ꯂꯥꯛꯂꯣ, ꯊꯣꯔꯛꯂꯣ, ꯃꯇꯝ ꯌꯧꯔꯦ, ꯉꯥꯏꯖꯔꯝꯒꯦ ꯑꯩꯈꯣꯏ, ꯉꯥꯏꯖꯔꯝꯒꯦ ꯑꯩꯈꯣꯏ꯫ ꯂꯝꯗꯝꯁꯤꯗ ꯄꯣꯛꯄꯅꯤ ꯕꯤꯔ ꯇꯤꯀꯦꯟꯗ꯭ꯔꯖꯤꯠ, ꯄꯥꯎꯅꯥ ꯕ꯭ꯔꯖꯕꯥꯁꯤ, ꯊꯪꯒꯥꯜ ꯖꯦꯅꯔꯦꯜ꯫ ꯂꯩꯍꯧꯗ꯭ꯔꯕ ꯅꯈꯣꯏꯒꯤ ꯏ ꯂꯩꯍꯧꯔꯕꯗꯤ ꯂꯝꯗꯝꯁꯤꯗ ꯊꯣꯔꯛꯂꯣꯅꯦ꯫ ꯉꯥꯏꯖꯔꯝꯒꯦ ꯑꯩꯈꯣꯏ, ꯉꯥꯏꯖꯔꯝꯒꯦ ꯑꯩꯈꯣꯏ꯫ ꯃꯇꯥꯡ ꯑꯁꯤꯗ ꯂꯣꯏꯁꯤꯟꯖꯔꯒꯦ, ꯃꯦꯗꯥꯝ꯫ ꯊꯥꯒꯠꯆꯔꯤ꯫ ꯌꯥꯝ ꯐꯖꯕ ꯁꯩꯔꯦꯡ ꯑꯃ ꯈꯨꯗꯣꯜꯕꯤꯕ꯫ ꯏꯁꯥꯅ ꯏꯕꯤꯕ ꯁꯩꯔꯦꯡ ꯑꯣꯏꯕꯤꯔꯦꯀꯣ? ꯑꯧ, ꯏꯁꯥꯅ ꯏꯖꯕꯅꯤ꯫ ꯂꯣꯛꯗꯥꯎꯟ ꯃꯅꯨꯡꯁꯤꯗ ꯏꯁꯥꯒꯤ ꯑꯆꯤꯟꯕ ꯊꯕꯛ ꯊꯣꯏꯗꯣꯛꯄ ꯍꯧꯖꯤꯛ ꯍꯧꯖꯤꯛꯁꯤꯕꯨ ꯀꯔꯤ ꯍꯣꯠꯅꯕꯤꯔꯤꯒꯦ? ꯑꯩ ꯉꯥꯒꯤ ꯐꯥꯔꯝ ꯑꯣꯏꯅ ꯇꯧꯔꯒ ꯂꯦꯟꯖꯔꯦ꯫ ꯌꯥꯝꯅ ꯊꯕꯛ ꯆꯤꯟꯕ ꯍꯥꯏꯕ ꯇꯥꯔꯦꯀꯣ꯫ ꯃꯔꯛꯁꯤꯗ ꯗꯥꯏꯃꯟ ꯔꯦꯗꯤꯑꯣꯒꯤ ꯊꯧꯔꯝꯁꯤꯡ ꯇꯥꯕꯤꯔꯒ ꯇꯦꯂꯦꯟ ꯍꯟꯁꯤꯗ ꯁꯔꯨꯛ ꯌꯥꯕꯤꯅꯤꯡꯕꯒꯤꯗꯃꯛ ꯏꯁꯥꯒꯤ ꯑꯆꯤꯟꯕ ꯃꯇꯝ ꯀꯥꯏꯊꯣꯛꯄꯤꯗꯅ ꯌꯥꯝꯅ ꯐꯖꯕ ꯁꯩꯔꯦꯡ ꯑꯃꯈꯛ ꯏꯕꯤꯗꯨꯅ ꯈꯨꯗꯣꯜꯕꯤꯕ ꯍꯥꯏꯅꯤꯡꯉꯥꯏ ꯂꯩꯇꯅ ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯒꯦ꯫ ꯊꯧꯔꯝ ꯑꯁꯤꯗ ꯁꯤꯖꯤꯟꯅꯖꯔꯤꯕ ꯃꯣꯕꯥꯏꯜ ꯅꯝꯕꯔ ꯑꯃꯨꯛꯇꯪ ꯅꯤꯡꯁꯤꯡꯖꯒꯦ, 8119071110꯫ ꯍꯜꯂꯣ, ꯃꯤꯡ ꯂꯩꯐꯝ ꯍꯥꯏꯕꯤꯌꯨ꯫ Hello, madam. Good afternoon. Good afternoon. ꯇꯔꯥꯝꯅ ꯑꯣꯛꯆꯔꯤ꯫ ꯏꯁꯥꯒꯤ ꯃꯤꯡ ꯂꯩꯐꯝ ꯍꯥꯏꯕꯤꯌꯨ꯫ ꯑꯩ ꯌꯥꯏꯔꯤꯄꯣꯛ ꯕꯤꯁ꯭ꯋꯥꯅꯍꯥꯗꯒꯤ ꯈꯣꯟꯗꯣꯟ ꯁꯝꯂꯥꯜ ꯇꯣꯅꯤ, ꯃꯦꯗꯥꯝ꯫ ꯏꯁꯥꯒꯤ ꯍꯩꯖꯕ ꯀꯔꯤ ꯎꯠꯊꯣꯛꯄꯤꯒꯗꯧꯔꯤ? ꯑꯩ ꯁꯩꯔꯦꯡ ꯑꯝꯇ ꯇꯦꯟꯇꯪꯅ ꯊꯤꯖꯒꯦ꯫ ꯍꯧꯕꯤꯔꯣ, ꯃꯌꯥꯝ ꯄꯨꯟꯅ ꯇꯥꯃꯤꯟꯅꯁꯤ꯫ ꯑꯩꯒꯤ ꯁꯩꯔꯦꯡꯒꯤ ꯃꯃꯤꯡ ꯋꯥꯕꯗ ꯄꯟꯗꯣꯟ ꯂꯣꯝꯅꯈꯤ꯫ ꯃꯔꯩꯕꯥꯛꯇ ꯆꯪꯁꯤꯜꯂꯛꯂꯦ, ꯃꯁꯤꯅ ꯀꯔꯤ ꯂꯝꯗꯝꯅꯣ? ꯃꯁꯤꯅ ꯀꯔꯤ ꯈꯨꯡꯒꯪꯅꯣ? ꯈꯪꯕ ꯅꯠꯇꯦ ꯑꯅꯤꯗꯨꯗꯤ꯫ ꯍꯥꯡꯈ꯭ꯔꯕ ꯂꯝꯍꯥꯡ ꯑꯃꯗ ꯅꯝꯕꯣ ꯈꯥꯎꯗꯨ ꯑꯃꯃꯝ ꯄꯣ꯫ ꯌꯥꯝꯕꯨꯡ ꯅꯅꯥꯎ ꯌꯥꯝꯅ ꯋꯥꯔꯦ ꯑꯩꯗꯤ ꯋꯥꯡꯂꯩ ꯄꯨꯡꯒꯣꯏ ꯎꯈꯣꯡꯁꯤꯗ꯫ ꯄꯣꯊꯥꯈꯤꯁꯤꯕ ꯉꯥꯏꯍꯥꯛꯇ, ꯁꯤꯒꯗꯧꯔꯦ ꯑꯩ ꯋꯥꯕꯅ꯫ ꯅꯝꯕꯣꯗꯨꯒ ꯂꯣꯏꯅꯗꯨꯅ ꯃꯥꯂꯦꯝꯊꯛꯇ ꯍꯤꯞꯊꯈ꯭ꯔꯦ꯫ ꯆꯦꯟꯁꯤꯟꯗꯨꯅ ꯃꯌꯥꯝꯕꯅ ꯃꯅꯥꯎ ꯏꯔꯦꯟ ꯄꯣꯊꯥꯍꯜꯂꯤ꯫ ꯑꯁꯨꯝ ꯇꯧꯅ ꯂꯥꯛꯄꯅ ꯋꯥꯕꯗ ꯕꯟꯗꯣꯟ ꯇꯧꯅꯈꯤ꯫ ꯃꯦꯗꯥꯝ, ꯑꯩꯒꯤ ꯁꯩꯔꯦꯡ ꯃꯇꯥꯡ ꯑꯁꯤꯗ ꯂꯣꯏꯁꯤꯟꯖꯔꯒꯦ꯫ ꯊꯥꯒꯠꯆꯔꯤ꯫ ꯁꯩꯔꯦꯡ ꯐꯖꯕ ꯑꯃ ꯂꯥꯟꯊꯣꯛꯄꯤꯔꯝꯕ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯅꯤꯔꯃꯂꯥ, ꯑꯩꯈꯣꯏꯒꯤ ꯁꯩꯔꯦꯡꯁꯤ ꯉꯥꯛꯇ ꯃꯊꯪ ꯃꯊꯪ ꯑꯣꯏꯅ ꯍꯧꯖꯤꯛ ꯐꯥꯎꯒꯤꯁꯤꯗ ꯇꯥꯃꯤꯟꯅꯔꯤꯀꯣ꯫ ꯍꯣꯏ꯫ ꯑꯗꯣ ꯃꯈꯥ ꯇꯥꯔꯛꯄ ꯀꯣꯂꯔꯁꯤꯅꯗꯤ ꯑꯃꯨꯛ ꯀꯔꯝꯕ ꯃꯌꯥꯝꯒꯤ ꯅꯨꯡꯉꯥꯏꯅꯅꯕ ꯀꯔꯝꯕ ꯇꯦꯂꯦꯟ ꯎꯠꯄꯤꯔꯛꯄꯒꯦ ꯍꯥꯏꯕꯗꯣ ꯑꯃꯨꯛ ꯌꯦꯡꯃꯤꯟꯅꯁꯦ꯫ ꯑꯗꯨꯗꯤ ꯀꯣꯜꯁꯦ ꯑꯃꯨꯛꯇꯪ ꯂꯧꯈꯠꯆꯒꯦ꯫ ꯍꯜꯂꯣ꯫ Hello, hello. ꯃꯤꯡ ꯂꯩꯐꯝ ꯍꯥꯏꯕꯤꯌꯨ꯫ ꯃꯦꯗꯥꯝ, ꯑꯩ ꯃꯣꯏꯔꯥꯡ ꯀꯝꯄꯨ ꯁꯕꯖꯦꯛ ꯃꯌꯥꯏ ꯂꯩꯀꯥꯏꯗꯒꯤꯅꯦ, ꯃꯦꯗꯥꯝ꯫ ꯃꯤꯡ ꯍꯥꯏꯕꯤꯌꯨ꯫ ꯈꯥꯏꯗꯦꯝ ꯏꯕꯣꯇꯣꯝꯕ ꯁꯤꯡ꯫ ꯇꯔꯥꯝꯅ ꯑꯣꯛꯆꯔꯤ꯫ ꯏꯁꯥꯒꯤ ꯍꯩꯖꯕ ꯃꯌꯥꯝꯗ ꯀꯔꯤ ꯈꯨꯗꯣꯜ ꯇꯝꯕꯤꯒꯗꯧꯔꯤ? ꯃꯦꯗꯥꯝ, ꯉꯁꯤꯁꯦ ꯑꯩꯈꯣꯏꯒꯤ ꯆꯌꯣꯜꯁꯤꯗ ꯁꯥꯏꯟꯁ ꯃꯦꯒꯥꯖꯤꯟ ꯍꯥꯏꯗꯅ ꯉꯥꯏꯍꯥꯛꯇꯪ ꯃꯌꯥꯝ ꯈꯤꯇꯪ ꯄꯣꯊꯥꯕ ꯌꯥꯅꯕ ꯑꯩ ꯃꯇꯦꯛ ꯈꯖꯤꯛꯇꯪ ꯅꯥꯟꯊꯣꯛꯆꯔꯛꯀꯦ꯫ ꯁꯣꯏ ꯉꯥꯝ ꯌꯥꯎꯔꯁꯨ ꯉꯥꯛꯄꯤꯒꯅꯤ, ꯃꯦꯗꯥꯝ꯫ ꯍꯣꯏ꯫ ꯇꯣꯉꯥꯟꯕ ꯃꯍꯥꯎ ꯑꯃ ꯐꯪꯒꯗꯧꯔꯤꯕꯅꯤ ꯑꯗꯨꯒꯤꯁꯨ꯫ ꯑꯗꯨꯗꯤ ꯃꯌꯥꯝ ꯄꯨꯟꯅ ꯇꯥꯃꯤꯟꯅꯕꯒꯤ ꯈꯨꯗꯣꯡꯆꯥꯕ ꯂꯧꯃꯤꯟꯅꯁꯦ꯫ ꯍꯧꯕꯤꯔꯣ꯫ ꯊꯥꯒꯠꯆꯔꯤ ꯃꯦꯗꯥꯝ, ꯍꯧꯖꯔꯒꯦ꯫ ꯍꯧꯕꯤꯔꯣ꯫ ꯂꯥꯟꯊꯣꯛꯆꯔꯤ ꯆꯌꯣꯜꯁꯤꯗ ꯁꯥꯏꯟꯁ ꯃꯦꯒꯥꯖꯤꯟ꯫ ꯉꯁꯤꯒꯤ ꯊꯧꯔꯝ ꯑꯁꯤ ꯄꯨꯊꯣꯛꯄ ꯏꯟꯐꯣꯇꯦꯛ ꯁꯥꯔꯚꯤꯁ ꯑꯣꯔꯒꯅꯥꯏꯖꯦꯁꯟ, ꯗꯥꯏꯃꯟ ꯔꯦꯗꯤꯑꯣ ꯈꯣꯡꯖꯣꯝ꯫ ꯂꯥꯟꯊꯣꯛꯆꯔꯤ ꯉꯁꯤꯒꯤ ꯊꯧꯔꯝꯗ ꯍꯋꯥꯏ ꯊ꯭ꯔꯥꯛ ꯚꯔꯁꯦꯁ ꯆꯔꯦꯡ, University of Radiotherapy, Government of Indiaꯒꯤ vice chancellor ꯑꯣꯏꯔꯤꯕ ꯄ꯭ꯔꯣꯐꯦꯁꯔ ꯃꯍꯃꯗ ꯔꯤꯌꯥꯖꯨꯗꯤꯟ ꯁꯔꯃꯅ ꯃꯤꯑꯣꯏꯕꯒꯤ ꯊꯋꯥꯏꯒ ꯍꯋꯥꯏꯒ ꯂꯩꯅꯔꯤꯕ ꯊꯥꯗꯣꯛꯅꯕ ꯌꯥꯗ꯭ꯔꯕ ꯃꯔꯤ ꯀꯌꯥ ꯂꯩ ꯍꯥꯏꯅ ꯐꯣꯡꯗꯣꯛꯈ꯭ꯔꯦ꯫ ꯍꯋꯥꯏ ꯊꯋꯥꯏ, ꯍꯣꯒ ꯊꯣꯒ ꯑꯣꯟꯊꯣꯛ ꯑꯣꯟꯁꯤꯟ ꯇꯧꯔꯕꯁꯨ ꯍꯋꯥꯏ ꯊꯋꯥꯏ ꯑꯗꯨꯃꯛ ꯇꯥꯏ꯫ ꯍꯤꯟꯗꯤꯗꯁꯨ ꯗꯤꯜ ꯑꯧꯔ ꯗꯥꯜ ꯍꯥꯏꯔꯤꯕꯅꯤ꯫ ꯃꯦꯟꯗꯦꯁ ꯂꯣꯅ ꯑꯁꯨꯝꯅ ꯍꯥꯏ, ꯍꯋꯥꯏ ꯊꯔꯥꯛꯀꯤ ꯖꯤꯟ ꯑꯁꯤ ꯑꯣꯟꯊꯣꯛꯅ ꯁꯥꯡꯈ꯭ꯔꯦ꯫ ꯁꯪꯂꯤꯉꯩꯗ ꯃꯪꯒꯜ, ꯍꯋꯥꯏ ꯊꯔꯥꯛ, ꯀꯪꯂꯒꯅ ꯃꯪꯒꯜ, ꯑꯗꯨꯒ ꯇꯛꯈꯥꯏꯔꯒꯅ ꯀꯪꯇꯛ, ꯀꯪꯇꯛꯇꯒꯤ ꯀꯨꯞꯅ ꯇꯛꯈꯥꯏꯔꯒꯅ ꯕꯦꯁꯣꯟ, ꯕꯦꯁꯣꯟꯗꯒꯤ ꯕꯣꯔꯥ, ꯕꯣꯔꯤ, ꯚꯨꯖꯤꯌꯥ, ꯄꯀꯣꯔꯥ, ꯕꯨꯅꯤꯌꯥ꯫ ꯃꯈꯣꯏꯒꯤ ꯖꯤꯟꯁꯤ ꯑꯣꯟꯊꯣꯛꯅ ꯁꯥꯡꯈ꯭ꯔꯦ꯫ ꯃꯤꯑꯣꯏꯕꯒꯤ ꯍꯥꯏꯔꯤꯕ ꯊꯥꯗꯣꯛꯅꯕ ꯍꯋꯥꯏ ꯊꯣꯡꯕ ꯑꯁꯤ ꯎꯕ ꯌꯥꯗꯕ ꯃꯤ ꯀꯣꯛꯊꯣꯡ ꯑꯃꯁꯨ ꯂꯩ꯫ ꯃꯈꯣꯏꯁꯤꯡ ꯑꯗꯨꯗꯤ ꯖꯦꯜꯗ ꯅꯠꯇ꯭ꯔꯒ ꯂꯣꯀꯞꯇ ꯂꯩꯔꯨꯕ ꯃꯤꯑꯣꯏꯁꯤꯡꯅ ꯑꯌꯥꯝꯕꯅꯤ꯫ ꯖꯦꯜꯒꯤ ꯍꯋꯥꯏ ꯍꯥꯏꯅꯔꯤꯕꯅꯤ꯫ ꯃꯄꯪ ꯊꯤꯕꯗ ꯈꯨꯗꯩ ꯄꯨꯊꯣꯔꯛꯎ, ꯏꯔꯨꯞꯄꯒ ꯃꯄꯪ ꯊꯤꯒꯦ ꯍꯥꯏꯅꯔꯤꯕꯅꯤ꯫ ꯆꯩꯅꯥꯒꯤ ꯑꯣꯛꯁꯐꯣꯔꯗ ꯌꯨꯅꯤꯚꯔꯁꯤꯇꯤꯒꯤ ꯄ꯭ꯔꯣꯐꯦꯁꯔ ꯂꯤ ꯄꯦꯡ ꯆꯦꯡ ꯍꯋꯥꯏꯅ ꯑꯁꯨꯝꯅ ꯐꯣꯡꯗꯣꯛꯈꯤ, "ꯍꯋꯥꯏꯁꯤꯡꯒꯤ ꯃꯔꯛꯇ ꯁꯒꯣꯜ ꯍꯋꯥꯏ ꯁꯤꯡꯊꯕ ꯌꯥꯏ꯫ ꯁꯒꯣꯜ ꯍꯋꯥꯏ ꯎꯇꯤ, ꯁꯒꯣꯜ ꯍꯋꯥꯏꯒ ꯄꯥꯟꯒ, ꯁꯒꯣꯜ ꯍꯋꯥꯏꯒ ꯈꯨꯅꯨꯒ ꯊꯣꯡꯕ ꯆꯥꯔꯕꯗꯤ ꯄꯥꯡꯒꯜ ꯌꯥꯝꯅ ꯀꯜꯂꯤ꯫ ꯍꯪꯅꯩ, ꯁꯒꯣꯜ ꯍꯋꯥꯏ ꯆꯥꯕ ꯃꯤꯗ ꯍꯣꯔꯁ ꯄꯥꯋꯔ ꯀꯌꯥꯅꯣ ꯍꯥꯏꯅ?" ꯂꯤ ꯄꯦꯡ ꯆꯦꯡ ꯍꯋꯥꯏꯅ ꯃꯈꯥ ꯇꯥꯅ ꯑꯁꯨꯝꯅ ꯐꯣꯡꯗꯣꯛꯈꯤ, ꯂꯩꯕꯥꯛ ꯑꯁꯤꯒꯤ, ꯍꯥꯏꯗꯤ ꯆꯩꯅꯥ ꯂꯩꯕꯥꯛꯀꯤ ꯃꯤꯑꯣꯏꯁꯤꯡ ꯑꯁꯤ ꯏꯔꯣꯏꯕ ꯌꯥꯝꯅ ꯍꯩꯔꯤꯕꯁꯤ ꯁꯔꯦꯡ ꯃꯀꯣꯏ ꯆꯥꯕꯅꯅꯤ ꯍꯥꯏꯅ ꯃꯍꯥꯛꯅ ꯇ꯭ꯋꯤꯇꯔꯗ ꯊꯥꯗꯣꯔꯛꯄ ꯋꯥꯔꯣꯜ ꯑꯃꯗ ꯑꯁꯨꯝꯅ ꯄꯟꯈꯤ꯫ ꯑꯗꯨꯕꯨ ꯃꯅꯤꯄꯨꯔꯗꯗꯤ ꯁꯔꯦꯡ ꯃꯀꯣꯏ ꯆꯥꯕꯒꯤ ꯃꯍꯨꯠꯇ ꯃꯁꯥ ꯑꯣꯏꯅ ꯆꯥꯏ꯫ ꯑꯗꯨꯒ ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ ꯑꯦꯝ ꯁꯤꯂꯨꯋꯥꯡꯅ ꯑꯁꯨꯝꯅ ꯐꯣꯡꯗꯣꯛꯈꯤ, "ꯁꯔꯦꯡꯒ ꯍꯋꯥꯏ ꯊ꯭ꯔꯥꯛꯀ ꯊꯣꯡꯂꯕꯗꯤ ꯑꯦꯟꯁꯥꯡ ꯌꯥꯎꯗ꯭ꯔꯕꯁꯨ ꯌꯥꯏ꯫ ꯃꯉꯥꯅꯤ ꯆꯥꯛꯀꯧꯕꯗ ꯁꯔꯦꯡ ꯑꯔꯤꯕꯒ ꯍꯋꯥꯏ ꯊ꯭ꯔꯥꯛ ꯑꯔꯤꯕꯒ ꯊꯣꯡꯂꯕꯗꯤ ꯆꯥꯛꯇꯨ ꯆꯝꯄ꯭ꯔꯥꯃꯨꯛꯇ ꯍꯥꯏꯕꯒꯤ ꯃꯍꯨꯠꯇ ꯊꯩꯕꯣꯡꯃꯨꯛꯇ ꯍꯥꯏꯕꯁꯨ ꯌꯥꯎꯏ꯫ ꯂꯝꯕꯣꯏ ꯃꯆꯨꯒꯤ ꯐꯤꯖꯦꯠꯇꯨ ꯄꯥꯝꯗ꯭ꯔꯕꯁꯨ ꯍꯋꯥꯏ ꯊꯔꯥꯛꯀ ꯁꯔꯦꯡꯒ ꯊꯣꯡꯕꯒꯤ ꯂꯝꯕꯣꯏ ꯃꯆꯨꯗꯨꯗꯤ 100ꯗ 100% ꯄꯥꯝꯅꯩ꯫ ꯎꯁꯣꯞ ꯆꯥꯛꯆꯥ ꯍꯩꯖꯥꯟꯅꯕꯗ ꯁꯔꯦꯡꯒ ꯍꯋꯥꯏ ꯊ꯭ꯔꯥꯛꯀ ꯊꯣꯡꯕ ꯌꯥꯎꯔꯕꯗꯤ ꯆꯥꯛꯇꯨ ꯈꯧꯅꯥꯎ ꯎꯀꯥꯏ ꯇꯛꯈꯥꯏꯕꯒꯨꯝꯕꯅꯤ꯫ ꯅꯨꯄꯤ ꯈꯔꯗꯤ ꯁꯔꯦꯡꯒ ꯍꯋꯥꯏ ꯊ꯭ꯔꯥꯛꯀ ꯊꯣꯡꯕ ꯆꯥꯔꯕꯗꯤ ꯄꯣꯏꯅꯨꯗ ꯑꯔꯨꯝ ꯍꯧꯖꯒꯦ, ꯆꯤꯡꯁꯤꯡꯗ ꯑꯔꯨꯝ ꯍꯧꯖꯒꯦ ꯍꯥꯏꯕꯁꯨ ꯌꯥꯎꯔꯤꯕꯅꯤ꯫ ꯁꯔꯦꯡ ꯊꯣꯡꯕ ꯅꯨꯃꯤꯠꯇ ꯀꯅꯥꯁꯨ ꯍꯪꯒꯔ ꯁ꯭ꯇ꯭ꯔꯥꯏꯛ ꯇꯧꯅꯗꯦ꯫ ꯋꯥꯔꯜ ꯐꯨꯗ ꯑꯦꯗꯜꯇ꯭ꯔꯦꯁꯟ ꯑꯦꯛ ꯀ꯭ꯂꯣꯖ 4ꯗ ꯑꯁꯨꯝꯅ ꯄꯜꯂꯤ, ꯁꯔꯦꯡ ꯇꯣꯏꯅ ꯆꯥꯕꯅ ꯃꯥꯡꯖꯕꯁꯤ ꯍꯛꯆꯥꯡ ꯅꯠꯇꯦ, ꯄꯩꯁꯥꯅꯤ꯫ BPL card ꯄꯥꯏꯔꯕꯁꯨ ꯁꯔꯦꯡ ꯆꯥꯕ ꯌꯥꯏ, ꯑꯗꯨꯕꯨ ꯉꯥꯔꯦꯟꯗꯤ ꯆꯥꯕꯤꯒꯅꯨ, ꯃꯍꯥꯎ ꯀꯥꯎꯕ ꯉꯝꯖꯔꯣꯏ꯫ ꯃꯁꯤꯅꯤ ꯉꯁꯤ ꯅꯣꯡꯃꯒꯤ ꯆꯌꯣꯜꯁꯤꯗ ꯁꯥꯏꯟꯁ ꯃꯦꯒꯥꯖꯤꯟ, ꯁꯥꯏꯟꯁ ꯃꯦꯒꯥꯖꯤꯟ꯫ ꯂꯣꯏꯁꯤꯟꯖꯔꯦ, ꯃꯦꯗꯥꯝ꯫ ꯌꯥꯝꯅ ꯐꯖꯈ꯭ꯔꯦ꯫ ꯃꯌꯥꯝꯕꯨꯁꯨ ꯉꯥꯏꯍꯥꯛꯇꯪ ꯑꯋꯥ ꯄꯣꯊꯥꯕ, ꯅꯣꯛꯍꯟꯕ ꯉꯝꯕ ꯁꯥꯔꯒꯤ ꯒꯨꯟꯁꯦ ꯌꯥꯝꯅ ꯋꯥꯡꯉꯤ ꯍꯥꯏꯖꯕ ꯇꯥꯔꯦ꯫ ꯗꯥꯏꯂꯣꯛ ꯑꯗꯨꯒ ꯁꯩꯔꯦꯡ, ꯃꯤꯃꯤꯀ꯭ꯔꯤ, ꯃꯣꯅꯣꯂꯣꯒ꯫ ꯍꯣꯏ, ꯁꯥꯔ꯫ ꯃꯦꯗꯥꯝ꯫ ꯃꯌꯥꯝꯁꯤꯗꯒꯤ ꯇꯣꯞ ꯇꯣꯞꯄ ꯏꯁꯥꯒꯤ ꯑꯣꯏꯕ ꯇꯦꯂꯦꯟ ꯑꯃꯃꯨꯛ ꯉꯁꯤꯒꯤ ꯂꯥꯏꯚ ꯇꯦꯂꯦꯟ ꯍꯟꯇ ꯈꯨꯗꯣꯜꯕꯤꯗꯨꯅ ꯃꯌꯥꯝꯕꯨ ꯉꯥꯏꯍꯥꯛ ꯊꯧꯔꯝ ꯑꯁꯤꯗ ꯆꯤꯡꯁꯤꯟꯕꯤꯔꯝꯕ ꯁꯥꯔꯕꯨ ꯍꯥꯏꯅꯤꯡꯉꯥꯏ ꯂꯩꯇꯅ ꯊꯥꯒꯠꯆꯔꯤ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯏꯕꯦꯇꯣꯝꯕꯤ, ꯉꯁꯤꯒꯤ ꯂꯥꯏꯚ ꯇꯦꯂꯦꯟ ꯍꯟ ꯑꯁꯤ ꯍꯧꯔꯛꯄꯗꯒꯤ ꯁꯩꯔꯦꯡ ꯁꯩꯔꯦꯡꯗ ꯀꯔꯤꯅꯣ ꯇꯧꯔꯤꯕꯁꯤꯕꯨ? ꯁꯩꯔꯦꯡ ꯅꯥꯀꯣꯡꯁꯤꯗ ꯁꯩꯔꯦꯡꯗ ꯇꯥꯗꯅ ꯂꯩꯔꯦꯅꯦ꯫ ꯍꯣꯏꯅꯦꯍꯦ ꯏꯆꯦ ꯄꯤꯁꯥ, ꯑꯩꯁꯨ ꯉꯁꯥꯏꯗꯒꯤ ꯈꯜꯂꯝꯃꯤꯕꯅꯤ, ꯀꯔꯥꯏꯗꯅꯣ ꯀꯕꯤ ꯁꯝꯃꯦꯂꯟ ꯇꯧꯔꯤꯕ꯭ꯔꯥ ꯀꯔꯤꯅꯣ ꯍꯥꯏꯗꯅ꯫ ꯑꯗꯨꯒꯗꯤ ꯗꯥꯏꯃꯟ ꯔꯦꯗꯤꯑꯣꯒꯤ ꯂꯥꯏꯚ ꯇꯦꯂꯦꯟ ꯑꯣꯏꯔꯝꯃꯦꯅꯦ ꯇꯧꯔꯤꯁꯤꯗꯤ꯫ ꯏꯕꯦꯇꯣꯝꯕꯤ, ꯉꯁꯤꯒꯤ ꯍꯧꯖꯤꯛꯀꯤ ꯇꯧꯈꯤꯕꯗꯣ ꯑꯗꯨꯃꯗꯤ ꯅꯨꯡꯉꯥꯏꯍꯩ꯫ ꯅꯨꯡꯉꯥꯏ, ꯅꯨꯡꯉꯥꯏ꯫ ꯖꯥꯠ ꯖꯥꯠꯅꯤꯀꯣ ꯃꯥꯒꯤ ꯗꯥꯏꯃꯟ ꯔꯦꯗꯤꯑꯣꯁꯤꯅ ꯇꯧꯔꯤꯕꯁꯦ꯫ ꯑꯩꯈꯣꯏꯗꯤ ꯑꯍꯜ ꯑꯣꯏꯁꯤꯜꯂꯛꯑꯕꯅꯤꯅ ꯃꯁꯤ ꯇꯥꯔꯦꯔꯒ ꯃꯇꯝ ꯂꯦꯜꯂꯤꯕꯅꯤꯗꯣ꯫ ꯍꯣꯏꯅꯦ, ꯍꯣꯏꯅꯦ꯫ ꯑꯗꯨ ꯑꯩꯁꯨꯅꯦ, ꯀꯨꯏꯔꯕꯅꯤ ꯗꯥꯏꯃꯟ ꯔꯦꯗꯤꯑꯣꯒ ꯇꯥꯈꯠꯂꯛꯏꯕꯁꯤ꯫ ꯀꯣꯔꯣꯅꯥ ꯂꯥꯛꯄꯗꯒꯤ ꯁꯦꯠꯀꯁꯤ ꯈꯥꯡꯕ ꯉꯝꯗ꯭ꯔ ꯄꯣꯠꯅꯤꯗ꯫ ꯁꯤꯗꯧꯕꯒꯥꯗꯣ ꯇꯟꯗ꯭ꯔꯣ? ꯇꯜꯂꯤ꯫ ꯃꯊꯪꯒꯤ ꯀꯣꯂꯔ ꯑꯃ ꯍꯣꯜ ꯇꯧꯗꯨꯅ ꯂꯩꯔꯦ꯫ ꯂꯧꯈꯠꯆꯒꯦ꯫ ꯍꯜꯂꯣ, ꯃꯤꯡ ꯂꯩꯐꯝ ꯍꯥꯏꯕꯤꯌꯨ꯫ ꯍꯜꯂꯣ꯫ ꯃꯤꯡ ꯂꯩꯐꯝ ꯍꯥꯏꯕꯤꯌꯨ꯫ ꯐꯣꯟ ꯇꯧꯖꯔꯛꯏꯕ ꯑꯩꯁꯤ ꯋꯥꯡꯖꯤꯡ ꯍꯩꯇꯨꯞꯄꯣꯛꯄꯤꯗꯒꯤ ꯑꯕꯦꯝ꯫ ꯇꯔꯥꯝꯅ ꯑꯣꯛꯆꯔꯤ꯫ ꯏꯁꯥꯒꯤ ꯍꯩꯖꯕ ꯀꯔꯤ ꯎꯠꯊꯣꯛꯄꯤꯒꯗꯧꯔꯤ? ꯃꯦꯗꯥꯝ, ꯉꯁꯤꯁꯦ ꯑꯩꯁꯦ ꯐꯣꯟꯁꯦ ꯐꯤ ꯁꯥꯔꯝꯕꯗꯒꯤ ꯇꯧꯖꯔꯛꯄꯅꯦꯕ, ꯉꯁꯤꯅ ꯑꯍꯥꯟꯕ ꯐꯪꯕꯅꯦ꯫ ꯄꯥꯈꯠꯄꯅꯁꯨ ꯂꯣꯏꯔꯦ꯫ ꯍꯣꯏ, ꯄꯥꯈꯠꯄꯤꯔꯨꯅꯨ꯫ ꯃꯌꯥꯝꯒ ꯅꯨꯡꯇꯤꯒꯤ ꯋꯥꯔꯤ ꯁꯥꯟꯅꯕꯤꯕꯗꯣ ꯑꯗꯨꯃꯥꯏꯅ ꯁꯥꯟꯅꯕꯅꯤ ꯍꯥꯏꯅ ꯈꯟꯕꯤꯌꯨ꯫ ꯏꯁꯥꯒꯤ ꯍꯩꯖꯕ ꯀꯔꯤ ꯎꯠꯊꯣꯛꯄꯤꯒꯗꯧꯔꯤ? ꯃꯦꯗꯥꯝ, ꯑꯩꯁꯦ ꯀꯩꯅꯣ, ꯀꯝꯂꯥꯒꯤ ꯗꯥꯏꯂꯣꯛ ꯃꯇꯦꯛ ꯑꯃꯇ ꯇꯧꯖꯔꯛꯀꯦ, ꯅꯇꯦꯐꯝ ꯅꯇꯦꯔꯣ ꯐꯤꯂꯝꯒꯤ꯫ ꯃꯦꯗꯥꯝ, ꯍꯧꯖꯔꯛꯑꯒꯦ꯫ ꯍꯧꯕꯤꯔꯣ꯫ ꯍꯧꯕꯤꯔꯣ꯫ ꯑꯣ ꯏꯃꯥ, ꯅꯄꯤꯗ ꯄꯤꯔꯦ, ꯄꯤꯔꯦ, ꯅꯄꯤꯗ ꯄꯤꯔꯦ꯫ ꯑꯣ ꯏꯃꯥ, ꯑꯩꯕꯨ ꯂꯧꯁꯤꯟꯕꯤꯌꯣ, ꯑꯩꯕꯨ ꯂꯧꯁꯤꯟꯕꯤꯌꯣ, ꯅꯄꯤꯗ ꯄꯤꯔꯦ, ꯏꯃꯥ, ꯏꯃꯥ꯫ ꯌꯥꯔꯦ ꯑꯗꯨꯗꯤ ꯃꯦꯗꯥꯝ, ꯂꯦꯞꯆꯔꯒꯦ꯫ ꯌꯥꯝꯅ ꯃꯥꯅ ꯇꯧꯕꯤꯔꯛꯈ꯭ꯔꯦ꯫ ꯅꯇꯦꯐꯝꯗ ꯇꯦꯔꯣ, ꯅꯍꯟꯐꯝꯗ ꯍꯜꯂꯣ ꯍꯥꯏꯔꯤꯕ ꯐꯤꯂꯝ ꯑꯁꯤꯗꯒꯤ ꯀꯃꯂꯥꯅ ꯂꯩ ꯇꯠꯄ ꯁꯥꯔꯒ, "ꯏꯃꯥ ꯑꯩꯕꯨ ꯂꯧꯁꯤꯟꯕꯤꯔꯣꯅ" ꯇꯧꯕ ꯃꯇꯥꯡꯗꯨꯅꯦ꯫ ꯌꯥꯝꯅ ꯐꯖꯩ꯫ ꯈꯖꯤꯛꯇꯪ ꯁꯥꯡꯅ ꯇꯧꯕꯤꯔꯝꯃꯒꯗꯤ ꯍꯦꯟꯅꯁꯨ ꯃꯌꯥꯝꯁꯦ ꯉꯥꯏꯍꯥꯛ ꯅꯣꯛꯇꯅ ꯄꯨꯛꯂꯤ ꯄꯥꯏꯗꯅ ꯈꯥꯡꯖꯒꯗꯕꯅꯤ꯫ ꯌꯥꯝ ꯅꯨꯡꯉꯥꯏꯖꯩ, ꯊꯥꯒꯠꯆꯔꯤ꯫ ꯊꯧꯔꯝꯁꯤꯗ ꯃꯇꯦꯛ ꯑꯃꯇꯪ ꯑꯣꯏꯔꯒꯁꯨ ꯃꯌꯥꯝꯒꯤ ꯊꯃꯣꯏꯕꯨ ꯄꯦꯜꯍꯟꯕꯤꯔꯝꯕ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯉꯁꯤꯒꯤ ꯂꯥꯏꯚ ꯇꯦꯂꯦꯟ ꯍꯟ ꯊꯧꯔꯝ ꯑꯁꯤꯗ ꯁꯤꯖꯤꯟꯅꯖꯔꯤꯕ ꯑꯩꯈꯣꯏꯒꯤ ꯃꯣꯕꯥꯏꯜ ꯅꯝꯕꯔ 8119071110꯫ ꯃꯃꯥꯡꯗ ꯌꯥꯝꯅ ꯇꯣꯏꯅ ꯀꯣꯜ ꯐꯪꯕꯤꯈꯤꯗ꯭ꯔꯤꯕ ꯀꯣꯂꯔꯁꯤꯡꯅ ꯊꯧꯔꯝ ꯑꯁꯤꯗ ꯁꯔꯨꯛ ꯌꯥꯕꯤꯌꯨ ꯍꯥꯏꯖꯔꯤ꯫ ꯍꯜꯂꯣ꯫ ꯍꯜꯂꯣ꯫ ꯏꯁꯥꯒꯤ ꯃꯤꯡ ꯂꯩꯐꯝ ꯍꯥꯏꯕꯤꯌꯨ꯫ ꯑꯩ ꯇꯔꯥꯡꯄꯥꯠꯇꯒꯤ ꯄꯥꯕꯨꯡ ꯈꯅ꯫ ꯇꯔꯥꯝꯅ ꯑꯣꯛꯆꯔꯤ꯫ ꯊꯧꯔꯝꯁꯤꯗ ꯏꯁꯥꯒꯤ ꯍꯩꯖꯕ ꯃꯌꯥꯝꯗ ꯀꯔꯤ ꯈꯨꯗꯣꯜ ꯇꯝꯕꯤꯒꯗꯧꯔꯤ? ꯀꯩꯅꯣ, ꯐꯥꯒꯤ ꯃꯇꯦꯛ ꯑꯝꯇ ꯁꯨꯝ ꯇꯧꯖꯒꯦ ꯇꯧꯕ꯫ ꯍꯧꯕꯤꯔꯣ꯫ ꯑꯩ ꯍꯧꯖꯔꯒꯦ꯫ ꯅꯨꯄꯤ ꯃꯆꯥ ꯑꯃꯒꯤ ꯋꯥꯔꯤꯅꯤ꯫ ꯃꯍꯥꯛꯁꯤ ꯏꯊꯣꯏ ꯊꯣꯏꯕ ꯃꯤꯅ, "ꯅꯪꯁꯤ ꯊꯣꯏꯃꯜꯂꯤꯗ ꯏꯕꯦꯝꯃ, ꯃꯤꯀꯧ ꯃꯤꯔꯦꯝ ꯈꯔ ꯐꯖꯧꯀꯣ" ꯍꯥꯏꯗꯅ ꯁꯨꯝ ꯃꯃꯥ ꯃꯄꯥ ꯑꯃꯗꯤ ꯂꯩꯀꯥꯏꯒꯤ ꯃꯤꯑꯣꯏꯁꯤꯡ ꯁꯨꯝ ꯍꯥꯏꯕ꯫ ꯁꯨꯝ ꯊꯣꯏꯅ ꯅꯣꯡꯃ ꯃꯇꯝ ꯁꯨꯝ ꯍꯧꯈꯤꯗꯅ ꯃꯥꯁꯤ ꯂꯨꯍꯣꯡ ꯈꯣꯡꯗꯣꯡꯕꯒꯤ ꯃꯇꯝ ꯌꯧꯔꯛꯑꯦ꯫ ꯍꯥꯏꯅ ꯁꯤꯡꯅꯗꯅ ꯂꯨꯍꯣꯡ ꯈꯣꯡꯗꯣꯡꯕꯒꯤ ꯅꯨꯃꯤꯠꯇꯨ ꯅꯛꯁꯤꯜꯂꯛꯇꯅ ꯅꯨꯃꯤꯠꯇꯨ ꯑꯣꯏꯁꯤꯜꯂꯛꯑꯦ꯫ ꯃꯤ ꯌꯥꯝ ꯇꯤꯟꯕ ꯍꯧꯔꯛꯑꯦ꯫ ꯃꯇꯝꯗꯨꯗ ꯃꯤꯉꯣꯟꯗ ꯃꯥꯅ ꯊꯣꯏꯖꯠ ꯋꯥꯡꯖꯜꯂꯝꯕ ꯃꯌꯥꯝꯗꯣ, "ꯅꯪ ꯉꯁꯤꯗꯤꯅꯦ ꯌꯨꯝꯕꯥꯟꯕ ꯈꯨꯟ ꯑꯍꯥꯟꯕ ꯊꯥꯡꯖꯟꯕ ꯂꯝꯕꯤ ꯑꯃ ꯑꯣꯏꯔꯗꯧꯔꯕꯅꯤꯗꯣ, ꯑꯗꯨꯅꯅꯦ ꯅꯍꯥꯛ ꯃꯤꯀꯧ ꯃꯤꯔꯦꯝ ꯐꯖꯧ, ꯅꯁꯨꯡ ꯅꯃꯥꯟꯅꯕꯤ ꯂꯥꯛꯏꯕ, ꯅꯍꯥꯛꯀꯤ ꯅꯊꯛ ꯊꯣꯡꯕ ꯃꯥꯃ ꯇꯥꯗ ꯈꯨꯔꯥ ꯂꯥꯛꯏꯁꯤꯡꯁꯦ ꯃꯤꯀꯧ ꯃꯤꯔꯦꯝ ꯐꯖꯧꯀꯣ ꯏꯕꯦꯝꯃ" ꯀꯥꯏꯅ ꯁꯨꯝ ꯇꯥꯛꯄꯤ ꯇꯝꯕꯤꯕꯖꯥꯠꯅꯤ꯫ ꯃꯗꯩꯗꯤ ꯄꯣꯠꯂꯣꯏ ꯁꯦꯠꯂꯦ꯫ ꯑꯁꯣꯝꯒꯤ ꯕꯦꯟ ꯄꯥꯔꯇꯤ ꯃꯈꯣꯟ ꯇꯥꯁꯜꯂꯛꯑꯦ, ꯅꯨꯄꯥ ꯃꯌꯨꯝꯒꯤ ꯖꯪ ꯖꯪ ꯊꯤꯟꯖꯜꯂꯛꯑꯦ꯫ ꯃꯗꯒꯤꯗꯤ ꯄꯣꯠꯂꯣꯏ ꯁꯦꯠꯇꯅ ꯂꯨꯍꯣꯡꯕꯒꯤ ꯐꯤꯖꯣꯜ ꯁꯦꯠꯇꯨꯅ ꯃꯥꯟꯗꯣꯞ ꯃꯌꯥꯏꯗ ꯊꯣꯛꯂꯛꯑꯦ꯫ ꯃꯥ ꯀꯧꯕ ꯍꯧꯏ, ꯍꯥꯟꯅ ꯍꯥꯟꯅꯗꯒꯤꯁꯨ ꯀꯧꯏ, "ꯇꯥꯗ ꯂꯥꯛꯄꯤꯔꯤꯕ꯭ꯔꯥ? ꯑꯦ, ꯃꯥꯃ ꯂꯨꯍꯣꯡꯕ ꯂꯥꯛꯄꯤꯔꯤ" ꯀꯥꯏ ꯄꯪꯀꯧꯗ ꯀꯧꯏ꯫ "ꯑꯦ, ꯏꯇꯩ, ꯏꯇꯩꯁꯨ ꯂꯨꯍꯣꯡꯕ ꯂꯥꯛꯄꯤꯔꯤ" ꯍꯥꯏ꯫ ꯑꯗꯒꯤꯗꯤ ꯀꯨꯖꯕ ꯌꯥꯕꯒꯤ ꯃꯃꯥꯅ ꯗꯣꯔꯤ ꯄꯨꯟꯕꯒꯤ ꯃꯇꯥꯡꯗꯣ ꯍꯦꯛ ꯌꯧꯔꯛꯏ꯫ ꯃꯗꯨꯗꯒꯤꯗꯤ ꯃꯍꯥꯛꯁꯤ ꯐꯝꯃꯦ꯫ ꯕꯣꯔ ꯊꯣꯛꯂꯛꯇꯅ ꯍꯥꯟꯅ ꯐꯝꯃꯕꯅꯤ꯫ ꯃꯗꯨꯗꯒꯤꯗꯤ ꯃꯃꯥꯅ ꯗꯣꯔꯤ ꯍꯦꯛ ꯄꯨꯟꯕꯗꯨꯗ ꯃꯃꯥꯒꯤ ꯃꯤꯠꯇꯒꯤ ꯄꯤ ꯇꯥꯈꯤꯕꯁꯤ ꯃꯥ ꯎꯍꯧꯏ꯫ ꯃꯗꯨꯗꯒꯤꯗꯤ ꯃꯥꯁꯤ ꯃꯄꯨꯛꯅꯤꯡ ꯍꯦꯛ ꯊꯨꯛ ꯂꯥꯎꯗꯅ ꯀꯞꯅꯤꯡꯕ ꯑꯃ ꯋꯥꯈꯜ ꯇꯧꯗꯅ, ꯑꯣ ꯈꯣꯡꯕꯗꯤ ꯄꯨꯛꯅꯤꯡꯗꯗꯤ ꯀꯞꯅꯤꯡꯕ, ꯀꯞꯀꯦ ꯍꯦꯛ ꯇꯧꯕ ꯃꯇꯝꯁꯤꯗ ꯌꯥꯗ꯭ꯔꯦ꯫ ꯃꯔꯝꯗꯤ ꯂꯥꯎꯅ ꯀꯞꯄ ꯌꯥꯗ꯭ꯔꯦ, ꯁꯨ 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 ꯇꯧꯗꯅ ꯁꯨꯝ ꯂꯩꯕꯒꯤ ꯐꯤꯕꯝ ꯇꯧꯋꯦ꯫ ꯑꯗꯒꯤ ꯊꯪꯅꯔꯤꯕ, ꯌꯦꯡꯉꯤꯕ ꯚꯥꯕꯣꯛꯁꯤꯡꯗꯨꯅ, "ꯏꯕꯦꯝꯃ, ꯀꯩꯅꯥ ꯈꯔ ꯈꯔ ꯁꯦꯟꯅꯕꯤꯌꯨ, ꯈꯔ ꯈꯔ ꯃꯃꯥꯏ ꯃꯃꯤꯠ ꯈꯔ ꯌꯦꯡꯕꯤꯌꯨꯅ" ꯍꯥꯏꯕ ꯌꯥꯎꯏ꯫ ꯇꯥꯟꯖꯥꯁꯤꯗ ꯀꯝꯗꯧꯔꯤ? ꯁꯣꯝꯗ ꯕꯣꯔꯗꯨꯗꯤ ꯃꯃꯥꯏ ꯃꯃꯤꯠꯁꯤꯡ ꯉꯥꯡꯁꯪ ꯉꯥꯡꯁꯤꯜꯂꯛꯑꯦ꯫ ꯉꯥꯡꯁꯪ ꯉꯥꯡꯁꯤꯜꯂꯛꯇꯅ ꯇꯧꯕꯗꯒꯤꯗꯤ, "ꯀꯔꯤꯅꯣꯅꯦ, ꯀꯔꯤꯅꯣꯅꯦ"ꯅ ꯃꯌꯥꯝꯗꯣ ꯍꯥꯏꯅꯤ, "ꯕꯣꯔꯁꯤꯕꯨ ꯀꯔꯤꯅꯣ ꯇꯧꯔꯤꯁꯤꯕꯣ"ꯅ ꯍꯨꯃꯥꯡ ꯖꯣꯔ ꯇꯥꯁꯜꯂꯛꯑꯦ꯫ ꯑꯗꯨꯗꯒꯤꯗꯤ ꯃꯍꯥꯛꯀꯤ ꯕꯣꯔ ꯁꯦꯟꯅꯔꯤꯕ ꯅꯨꯄꯥꯗꯨꯅ, "ꯑꯦ, ꯂꯣꯟ ꯍꯥꯏꯒꯦꯗꯅ, ꯕꯣꯔ, ꯅꯪꯕꯨ ꯉꯁꯤ ꯀꯔꯤ ꯇꯧꯔꯒꯦ?" ꯍꯥꯏꯅ ꯂꯣꯟ ꯍꯪꯉꯤ꯫ "ꯏꯁ, ꯃꯥꯃ," ꯂꯣꯟ ꯍꯥꯏꯖꯔꯤꯅꯤꯀꯣ ꯃꯥꯁꯦ, "ꯃꯥꯃ, ꯑꯩ ꯈꯣꯡ ꯌꯥꯝ ꯍꯥꯝꯅꯤꯡꯉꯦ"꯫ ꯈꯣꯡ ꯌꯥꯝ ꯍꯥꯝꯅꯤꯡꯉꯦ ꯍꯥꯏꯕꯗꯤ ꯑꯩ ꯀꯩꯅꯥꯗꯨꯅ ꯂꯣꯟꯅ ꯇꯥꯔꯕꯖꯥꯠꯅꯤ꯫ ꯑꯗꯨꯗꯒꯤꯗꯤ ꯀꯞꯅꯤꯡꯕꯒꯤ ꯑꯩꯈꯣꯏꯒꯤ ꯄꯤ ꯆꯥꯕ ꯅꯥꯇꯣꯟ ꯃꯍꯤ ꯃꯔꯥꯡ ꯈꯔ ꯂꯩ ꯇꯥꯟꯖꯥꯗꯨꯗ ꯍꯦꯛ ꯀꯞꯄꯛꯄ ꯃꯅꯥꯇꯣꯟꯁꯤ ꯕꯣꯜ ꯍꯥꯏꯅ ꯀꯥꯝꯊꯣꯔꯛꯄꯖꯥꯠꯅꯤ꯫ ꯃꯅꯥꯇꯣꯟꯒꯤ ꯕꯣꯜꯁꯤ ꯅꯥꯀꯟ ꯅꯥꯝꯃꯗ ꯎꯕꯅꯤ, ꯁꯣꯝ ꯃꯃꯥꯏ ꯑꯣꯟꯁꯤꯜꯂꯤꯕ ꯚꯥꯕꯣꯛ ꯃꯌꯥꯝꯗꯨꯅ꯫ ꯑꯗꯨ ꯑꯁꯣꯝꯗꯗꯤ ꯀꯩꯅꯥ ꯁꯦꯟꯅꯔꯤꯕꯗꯨꯗꯤ ꯏꯁꯩ ꯁꯛꯇꯅ ꯈꯣꯠꯇꯅ ꯂꯩꯔꯤꯅꯤ꯫ ꯁꯣꯝꯗ ꯕꯣꯜꯁꯤ ꯀꯥꯝꯊꯣꯔꯛꯄꯗꯨꯗꯤ ꯃꯌꯥꯝꯁꯨ ꯋꯥ, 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 ꯋꯥ ꯑꯗꯨꯝ ꯅꯣꯛꯅꯔꯛꯄꯅꯤ꯫ ꯅꯣꯛꯅꯔꯛꯄꯗꯨꯗꯩꯗꯤ, "ꯑꯁ, ꯀꯩꯅꯣ ꯇꯧꯔꯤꯁꯤꯕꯣ?" ꯀꯩꯅꯥ ꯁꯦꯟꯅꯔꯤꯁꯦ ꯍꯥꯏꯐꯦꯠ ꯂꯩꯔꯦ ꯌꯦꯡꯊꯣꯔꯛꯄꯗꯗꯤ, ꯀꯩꯅꯥꯗꯨꯒꯤ ꯃꯅꯥꯇꯣꯟꯗ ꯕꯣꯜ ꯑꯅꯤ ꯀꯥꯝꯊꯣꯛꯇꯅ ꯂꯩꯔꯝꯃꯦ꯫ ꯆꯥꯎꯔ ꯕꯣꯜ ꯑꯅꯤ꯫ ꯑꯗꯨꯃꯥꯏꯅ ꯇꯧꯗꯅ ꯃꯌꯥꯝꯗꯨ ꯋꯥ ꯋꯥ ꯅꯣꯛꯇꯅ ꯍꯥꯏꯔꯤꯕ ꯁꯚꯥ ꯂꯨꯍꯣꯡꯕꯒꯤ ꯀꯨꯝꯍꯩ ꯑꯗꯨꯃꯛ ꯀꯨꯝꯍꯩ ꯑꯃ ꯑꯣꯏꯗꯅ ꯉꯁꯤꯐꯥꯎꯗ ꯋꯥꯔꯤꯅꯔꯤ꯫ ꯑꯩꯅ ꯂꯤꯖꯔꯤꯕ ꯋꯥꯔꯤꯁꯦ ꯀꯅꯥꯒꯨꯝꯕꯒꯤ ꯑꯇꯝꯅꯅ ꯑꯃ ꯑꯃꯗ ꯄꯥꯟ ꯄꯥꯟ ꯇꯧꯖꯕ ꯅꯠꯇꯦ, ꯉꯥꯏꯍꯥꯛꯇꯪ ꯅꯨꯡꯉꯥꯏꯃꯤꯟꯅꯁꯦꯅ ꯇꯧꯖꯕꯅꯤ꯫ ꯑꯩꯍꯥꯛꯀꯤ ꯊꯥꯒꯠꯆꯔꯤ, ꯌꯥꯝ ꯅꯨꯡꯉꯥꯏꯖꯔꯦ꯫ ꯉꯁꯤꯒꯤ ꯊꯧꯔꯝꯗ ꯁꯔꯨꯛ ꯌꯥꯕꯤꯔꯛꯇꯨꯅ ꯌꯥꯝꯅ ꯅꯨꯡꯉꯥꯏꯕ ꯋꯥꯔꯤ ꯑꯃꯈꯛ ꯈꯨꯗꯣꯜ ꯇꯝꯕꯤꯔꯝꯕ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ꯫ ꯃꯦꯗꯥꯝ, ꯑꯩ ꯈꯥꯉꯕꯣꯛ ꯃꯣꯏꯔꯥꯡ ꯄꯂꯤ ꯂꯩꯀꯥꯏꯗꯒꯤ ꯁꯥꯏꯈꯣꯝ ꯒꯧꯔꯀꯤꯁꯣꯔꯅꯤ, ꯃꯦꯗꯥꯝ꯫ ꯇꯔꯥꯝꯅ ꯑꯣꯛꯆꯔꯤ, ꯁꯥꯔ꯫ ꯏꯁꯥꯒꯤ ꯍꯩꯖꯕ ꯀꯔꯤ ꯎꯠꯊꯣꯛꯄꯤꯒꯗꯧꯔꯤ? ꯃꯦꯗꯥꯝ, ꯑꯩꯁꯦ ꯊꯣꯏꯗꯣꯛꯄ ꯍꯩꯖꯕ ꯅꯠꯇꯦ꯫ ꯕꯣꯅꯤꯒꯤ ꯈꯣꯟꯖꯦꯜ, ꯀꯩꯔꯥꯎ ꯔꯥꯖꯦꯟꯒꯤ ꯈꯣꯟꯖꯦꯜ ꯑꯃ ꯑꯃ ꯃꯣꯏ ꯍꯅꯨꯕꯤ ꯄꯤꯁꯛ ꯇꯧꯔ ꯋꯥꯔꯤ ꯁꯥꯟꯅꯕ ꯁꯨꯝ ꯏꯁꯥꯅ ꯁꯥꯖꯤꯜꯂꯒ ꯃꯇꯦꯛ ꯑꯃꯨꯛꯀ ꯁꯥꯖꯒꯦ ꯇꯧꯕꯅꯦ, ꯃꯦꯗꯥꯝ꯫ ꯍꯣꯏ, ꯍꯧꯕꯤꯔꯣ꯫ ꯃꯌꯥꯝ ꯄꯨꯟꯅ ꯇꯥꯃꯤꯟꯅꯁꯤ꯫ ꯑꯉꯥꯡ ꯁꯥ ꯅꯈꯣꯏ, ꯑꯩꯅ ꯍꯥꯏꯕ ꯂꯝ ꯍꯦꯜꯂꯕ꯭ꯔꯅꯦ? ꯁ꯭ꯌꯥ, ꯑꯩꯅ ꯅꯈꯣꯏꯕꯨ ꯁꯖꯤꯛ ꯐꯥꯜꯂꯨ ꯍꯥꯏꯔꯒ ꯍꯧꯖꯤꯛꯐꯥꯎ ꯁꯖꯤꯛ ꯐꯥꯟꯗꯅ ꯂꯩꯔꯝꯃꯤꯁꯤꯕꯨ ꯀꯔꯤꯒꯤꯅꯣꯅꯦ? ꯀꯣꯔꯣꯅꯥ ꯃꯇꯝ ꯑꯁꯤꯗ ꯁꯥ ꯁꯟ ꯑꯁꯤꯕꯨ ꯃꯌꯦꯡ ꯇꯥꯕ ꯇꯥꯔꯦ꯫ ꯂꯋꯥꯏꯗ ꯂꯩꯕ ꯑꯩꯈꯣꯏꯗꯤ ꯁꯥ ꯁꯟꯁꯤ ꯃꯌꯦꯡ ꯇꯥꯕ ꯇꯥꯔꯦꯅꯦ꯫ ꯁ꯭ꯌꯥ, ꯙꯞꯀ ꯇꯧꯗꯅ ꯂꯩꯔꯦꯅꯦ꯫ ꯄꯥꯕꯨꯡ, ꯑꯩꯅ ꯉꯁꯥꯏꯅ ꯁꯖꯤꯛꯇꯣ ꯐꯥꯜꯂꯨꯒꯦ ꯍꯥꯏꯕ ꯀꯥꯟꯗꯗꯤ ꯊꯥꯡꯒꯣꯜ ꯃꯌꯥ ꯊꯧꯗꯦ ꯍꯥꯏꯔꯒ, ꯄꯥꯕꯨꯡꯅ ꯊꯥꯡꯒꯣꯜ ꯃꯌꯥ ꯊꯛꯄꯤꯌꯨ ꯍꯥꯏꯔꯒ ꯌꯥꯗꯕꯗꯤ ꯀꯔꯤꯒꯤꯅꯣ? ꯑꯩꯅ ꯁꯥꯎꯅꯤꯡꯗꯅ ꯉꯁꯤ ꯃꯤꯍꯨꯟꯁꯤ ꯀꯥꯡꯂꯛꯇꯅ ꯊꯣꯛ ꯂꯥꯎꯅ ꯆꯠꯈꯤꯅꯤ꯫ ꯑꯗꯨ ꯑꯣꯏꯕ ꯇꯥꯔꯗꯤ ꯄꯥꯕꯨꯡꯁꯨ ꯑꯩꯕꯨ ꯀꯣꯏꯊꯤ ꯊꯤꯗꯅ ꯂꯩꯅꯤꯅꯦ꯫ ꯍꯥ? ꯃꯦꯗꯥꯝ, ꯂꯣꯏꯁꯤꯟꯖꯔꯒꯦ, ꯃꯦꯗꯥꯝ꯫ ꯊꯥꯒꯠꯆꯔꯤ꯫ ꯐꯖꯔꯕ ꯃꯤꯃꯤꯀ꯭ꯔꯤ ꯃꯇꯦꯛ ꯑꯃ ꯇꯧꯕꯤꯔꯝꯕ ꯍꯥꯏꯅꯤꯡꯉꯥꯏ ꯂꯩꯇꯅ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯥꯖꯔꯤ, ꯃꯤꯡ ꯂꯩꯐꯝ ꯍꯥꯏꯕꯤꯌꯨ꯫ ꯃꯦꯗꯥꯝ, ꯑꯩ ꯍꯤꯌꯥꯡꯂꯝ ꯑꯋꯥꯡ ꯂꯩꯀꯥꯏꯗꯒꯤ ꯄ꯭ꯔꯋꯤꯅꯥ꯫ ꯏꯁꯥꯒꯤ ꯍꯩꯖꯕ ꯀꯔꯤ ꯎꯠꯊꯣꯛꯄꯤꯒꯗꯧꯔꯤ? ꯃꯦꯗꯥꯝ, ꯁꯩꯔꯦꯡ ꯑꯝꯇ ꯄꯥꯊꯣꯛꯆꯔꯛꯀꯦ꯫ ꯍꯧꯕꯤꯔꯁꯤꯀꯣ꯫ ꯑꯩꯒꯤ ꯁꯩꯔꯦꯡꯒꯤ ꯃꯃꯤꯡ ꯚꯣꯠ꯫ ꯚꯣꯠ, ꯚꯣꯠ, ꯚꯣꯠ꯫ ꯚꯣꯠꯀꯤ ꯀꯨꯝꯍꯩꯅ ꯂꯥꯛꯄꯗ ꯍꯔꯥꯎꯅꯔꯤ ꯀꯅꯥ ꯑꯃꯅ꯫ ꯆꯥꯔꯅꯤ, ꯊꯛꯂꯅꯤ, ꯐꯪꯂꯅꯤ ꯈꯟꯗꯨꯅ꯫ ꯂꯝꯕꯤ ꯁꯣꯔꯣꯛ, ꯀꯩꯔꯣꯏ ꯂꯩꯀꯥꯏ, ꯃꯥꯟꯅ ꯃꯥꯟꯅꯕ ꯄꯨꯟꯗꯨꯅ ꯚꯣꯠ, ꯚꯣꯠ, ꯚꯣꯠ꯫ ꯑꯐ ꯐꯠꯇ ꯈꯟꯅꯗꯦ, ꯉꯥꯏꯍꯥꯛꯀꯤ ꯅꯨꯡꯉꯥꯏꯕꯗ ꯆꯨꯝꯃꯤ ꯂꯥꯜꯂꯤ ꯈꯟꯊꯗꯦ꯫ ꯃꯤꯇ꯭ꯔꯪꯒꯤ ꯂꯥꯡ ꯈꯔꯗ ꯑꯉꯥꯡ ꯑꯉꯥꯡꯕ ꯆꯥꯎꯅꯔꯤ, ꯑꯍꯥꯏ ꯑꯍꯥꯏꯕ ꯆꯨꯝꯅꯔꯤ꯫ ꯚꯣꯠ, ꯚꯣꯠ, ꯚꯣꯠ꯫ ꯀꯣꯔꯣꯅꯥꯒꯤ ꯂꯥꯏꯅꯥ ꯀꯤꯅꯗꯦ, ꯁꯣꯁꯤꯌꯦꯜ ꯗꯤꯁꯇꯦꯟꯁ ꯂꯩꯅꯗꯦ꯫ ꯃꯣꯃꯣꯟ ꯃꯣꯃꯣꯟ ꯃꯥꯏꯊꯣꯡꯅ, ꯃꯈꯨꯠ ꯑꯅꯤ ꯂꯣꯟꯅꯅ ꯆꯠꯂꯤ ꯌꯨꯝꯊꯣꯡ ꯈꯨꯗꯤꯡꯗ, ꯂꯥꯏꯕꯛꯇ ꯁꯤꯟꯗꯨꯔ ꯑꯉꯥꯡꯕ, ꯃꯥꯏꯊꯣꯡꯗ ꯍꯨꯃꯥꯡ ꯏꯔꯤꯛꯀ꯫ ꯚꯣꯠ, ꯚꯣꯠ, ꯚꯣꯠ꯫ ꯑꯋꯥꯕ ꯀꯔꯤꯁꯨ ꯈꯟꯊꯗꯦ꯫ ꯇꯧꯔꯤ ꯃꯤꯇꯤꯡ ꯀꯌꯥ ꯀꯌꯥ, ꯑꯣꯏꯗꯕꯅ ꯑꯑꯣꯏꯕ ꯁꯥꯗꯨꯅ, ꯉꯥꯡꯂꯤ ꯈꯅꯥꯎ ꯀꯪꯕ ꯃꯈꯩ, ꯇꯥꯔꯤ ꯇꯥꯅꯤꯡꯕ ꯀꯅꯥꯅ ꯈꯨꯕꯥꯛ ꯀꯟꯅ ꯀꯟꯅ ꯈꯨꯗꯨꯅ, ꯇꯥꯅꯤꯡꯗꯕ ꯀꯅꯥ ꯑꯃꯅ ꯃꯆꯤꯟ ꯄꯩ ꯄꯩꯗꯨꯅ ꯁꯨꯛꯇꯣꯛꯅꯔꯤ꯫ ꯚꯣꯠ, ꯚꯣꯠ, ꯚꯣꯠ꯫ ꯃꯤꯆꯪ ꯁꯪꯒꯅ ꯅꯥꯏꯗꯕ, ꯌꯨꯝꯂꯣꯟ ꯀꯩꯔꯣꯟꯅꯕ ꯆꯪꯅꯗꯦ, ꯃꯆꯤꯟ ꯃꯅꯥꯎ ꯀꯧꯅꯗꯦ, ꯆꯤꯟꯒ ꯆꯤꯟꯒ ꯂꯥꯎꯅꯔꯤ, ꯊꯥꯡꯒ ꯊꯥꯡꯒ ꯌꯥꯟꯅꯔꯤ, ꯑꯐ ꯐꯠꯇ ꯄꯨꯊꯣꯛꯅꯗꯨꯅ ꯆꯤꯟꯒꯤ ꯂꯥꯟꯐꯝ ꯂꯥꯟꯊꯦꯡꯅꯔꯤ꯫ ꯚꯣꯠ, ꯚꯣꯠ, ꯚꯣꯠ꯫ ꯂꯣꯟꯅ ꯂꯣꯟꯅ ꯂꯥꯏ ꯈꯨꯔꯨꯝꯅꯔꯤ, ꯑꯃꯝ ꯑꯊꯦꯡ ꯉꯥꯏꯗꯨꯅ, ꯂꯥꯂꯣꯡ ꯀꯌꯥ ꯁꯤꯟꯅꯔꯤ, ꯃꯤꯔꯛ ꯅꯥꯔꯛ ꯌꯦꯡꯗꯨꯅ, ꯉꯥꯏꯅꯔꯤ ꯀꯌꯥ ꯑꯃꯅ, ꯑꯍꯤꯡ ꯇꯨꯝꯗꯕ ꯃꯈꯩ ꯃꯈꯣꯏꯒꯤ ꯂꯝꯕꯤ ꯌꯦꯡꯗꯨꯅ꯫ ꯚꯣꯠ, ꯚꯣꯠ, ꯚꯣꯠ꯫ ꯌꯥꯔꯦ, ꯇꯣꯛꯂꯁꯤ, ꯄꯨꯝꯅꯃꯛ ꯂꯦꯞꯂꯁꯤ꯫ ꯚꯣꯠꯀꯤ ꯀꯨꯝꯍꯩ ꯂꯦꯞꯄꯤꯔꯣ꯫ ꯑꯔꯦꯝꯕꯗ ꯃꯇꯝ ꯃꯥꯡꯍꯟꯕꯤꯔꯅꯨ꯫ ꯃꯇꯝꯒꯤ ꯃꯃꯜ ꯈꯪꯂꯁꯤ꯫ ꯑꯔꯦꯝꯕꯗ ꯆꯥꯗꯤꯡ ꯇꯧꯕꯤꯅꯨ꯫ ꯑꯔꯦꯝꯕ ꯆꯥꯕꯁꯨ ꯇꯣꯛꯂꯁꯤ꯫ ꯏꯁꯥꯒꯤ ꯏꯔꯜ ꯏꯁꯥꯅ ꯃꯥꯡꯍꯜꯂꯒꯨꯝꯁꯤ꯫ ꯇꯨꯡꯒꯤ ꯁꯃꯥꯖꯀꯤ ꯈꯟꯕꯤꯌꯨ꯫ ꯑꯁꯦꯡꯕ ꯃꯄꯤ ꯃꯄꯥ ꯊꯣꯛꯄꯤꯔꯛꯎ꯫ ꯑꯁꯦꯡꯕ ꯃꯆꯥ ꯃꯁꯨ ꯑꯣꯏꯕꯤꯌꯨ꯫ ꯂꯦꯝꯅ ꯐꯪꯕ ꯏꯔꯜꯗꯤ ꯂꯦꯝꯅ ꯆꯠꯂꯤ ꯀꯥꯎꯕꯤꯅꯨ꯫ ꯁꯤꯕ ꯅꯥꯏꯕ ꯇꯥꯏꯕꯪ ꯃꯄꯣꯛꯇ ꯁꯃꯥꯖꯀꯤꯗꯃꯛ, ꯃꯤꯌꯥꯝꯒꯤꯗꯃꯛ ꯑꯐꯕ ꯈꯔꯗꯁꯨ ꯇꯧꯔꯝꯗꯨꯅ ꯃꯤꯡꯆꯠ ꯎꯔꯣꯡ ꯈꯤꯟꯕꯤꯔꯝꯃꯨ꯫ ꯉꯁꯤꯗꯤ ꯑꯩꯈꯣꯏꯒꯤꯗ ꯂꯥꯟꯗꯥꯔꯛꯂꯤꯕ ꯃꯥꯏꯀꯩ ꯀꯌꯥꯗꯒꯤ ꯗ꯭ꯔꯒꯅ ꯃꯦꯗꯥꯝ, ꯃꯇꯥꯡꯁꯤꯗ ꯑꯩ ꯁꯩꯔꯦꯡ ꯂꯣꯏꯁꯤꯟꯖꯔꯦ꯫ ꯌꯥꯝ ꯅꯨꯡꯉꯥꯏꯀꯣ ꯁꯩꯔꯦꯡꯁꯦ ꯇꯥꯕꯗ꯫ ꯃꯃꯥꯡꯗꯁꯨ ꯁꯩꯔꯦꯡ ꯐꯖꯕ ꯑꯗꯨꯃꯛ ꯊꯤꯈꯤꯕ ꯊꯦꯡꯅꯖꯈ꯭ꯔꯦ꯫ ꯌꯥꯝ ꯅꯨꯡꯉꯥꯏꯖꯩ, ꯌꯥꯝꯅ ꯐꯖꯕ ꯁꯩꯔꯦꯡ ꯑꯃꯈꯛ ꯉꯁꯤ ꯗꯥꯏꯃꯟ ꯔꯦꯗꯤꯑꯣꯒꯤ ꯂꯥꯏꯚ ꯇꯦꯂꯦꯟ ꯍꯟꯠꯇ ꯁꯔꯨꯛ ꯌꯥꯕꯤꯔꯛꯇꯨꯅ ꯃꯌꯥꯝꯗ ꯇꯥꯍꯟꯕꯤꯔꯝꯕ ꯍꯥꯏꯅꯤꯡꯉꯥꯏ ꯂꯩꯇꯅ ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯀꯔꯤꯅꯣ ꯇꯧꯔꯤꯁꯤꯕꯣ? ꯀꯣꯔꯣꯅꯥꯅꯦꯅ ꯇꯧꯔꯤꯁꯤꯅꯅꯦ ꯁꯨꯡꯐꯠ ꯍꯦꯛ ꯐꯠꯇꯦ꯫ ꯀꯔꯤꯅꯣ ꯇꯧꯔꯤꯁꯤꯕꯣ? ꯊꯕꯛ ꯑꯃꯇ ꯆꯠꯊꯣꯛꯀꯦ ꯇꯧꯕꯁꯦ ꯁꯨꯡꯌꯥ ꯍꯦꯛ ꯌꯥꯗꯕ꯫ ꯃꯥꯏ ꯐꯦꯁ ꯃꯥꯛꯁꯀꯥꯗꯨ ꯎꯞꯇꯅ ꯆꯠꯂꯣꯅ ꯍꯥꯏꯔꯤ ꯄꯣꯠꯅꯤ꯫ ꯃꯁꯤꯗꯩꯗ ꯑꯩꯗꯤ ꯍꯩꯅꯗ꯭ꯔꯗꯅ ꯐꯦꯁ ꯃꯥꯛꯁꯀꯥꯗꯣ ꯎꯞꯇ꯭ꯔꯤꯕꯅꯤ꯫ ꯍꯩꯃꯥ, ꯂꯂꯤꯇꯥ! ꯇꯥꯗꯥ! ꯀꯔꯤ ꯃꯨꯔꯨꯝ ꯃꯨꯔꯨꯝ ꯅꯆꯤꯟꯗ ꯁꯣꯜꯂꯗꯅ ꯀꯔꯥꯏ ꯆꯠꯂꯨꯔꯤꯕꯅꯣꯅꯦ ꯅꯪꯕꯣ? ꯇꯥꯗꯥ, ꯁꯣꯔꯥꯠ ꯑꯝꯇ ꯆꯠꯀꯦ ꯇꯧꯕꯅꯤ꯫ ꯁꯦ, ꯐꯦꯁ ꯃꯥꯛꯁ ꯑꯁꯦ ꯎꯞꯇ꯭ꯔꯗꯤ ꯆꯠꯄ ꯌꯥꯔꯣꯏꯌꯦ꯫ ꯀꯔꯤꯅꯣ ꯇꯧꯗꯣꯔꯤꯕꯁꯤꯕꯣ? ꯅꯪꯗꯤ ꯅꯁꯛ ꯅꯇꯧꯒ ꯌꯥꯝꯅ ꯆꯪꯈꯣꯜꯂꯝꯃꯦꯗꯅ꯫ ꯀꯩꯅꯣ ꯇꯥꯗꯥ, ꯍꯥꯏꯕꯤꯔꯤꯕ ꯋꯥꯗꯤ ꯏꯀꯥꯏꯖꯈ꯭ꯔꯦꯗꯀꯣ꯫ ꯅꯣꯏ ꯇꯉꯥꯡꯗꯨꯕꯨ ꯀꯝꯗꯧꯔꯤꯒꯦ? ꯇꯥꯗꯥ, ꯑꯩꯈꯣꯏ ꯇꯉꯥꯡꯗꯣ ꯇꯟ ꯑꯃꯇ ꯄꯨꯔꯛꯑꯁꯨ ꯃꯆꯦꯠ ꯃꯆꯦꯠ ꯁꯦꯠꯇꯅ ꯆꯥꯃꯤꯟꯅꯔꯤ ꯄꯣꯠꯅꯤꯗ, ꯑꯣꯟꯊꯣꯛꯅ ꯅꯨꯡꯁꯤꯅꯈ꯭ꯔꯦ꯫ ꯂꯂꯤꯇꯥ, ꯅꯪꯒꯤ ꯋꯥꯉꯥꯡꯁꯤ ꯇꯥꯕꯗ ꯃꯇꯝ ꯑꯃꯒꯤ ꯅꯣꯏ ꯇꯉꯥꯡꯒ ꯅꯣꯏꯅꯤꯒꯤ ꯃꯑꯣꯡꯗꯣ ꯑꯩꯒꯤ ꯃꯤꯠꯁꯤꯗ ꯁꯪ ꯁꯪ ꯍꯦꯛ ꯎꯔꯛꯏꯗ꯫ ꯀꯣꯂꯔ ꯑꯃ ꯍꯣꯜ ꯇꯧꯗꯨꯅ ꯂꯩꯔꯦ, ꯂꯧꯈꯠꯄꯤꯌꯨ꯫ ꯍꯜꯂꯣ꯫ ꯍꯜꯂꯣ꯫ ꯔꯦꯗꯤꯑꯣ ꯁꯦꯠꯇꯒꯤ ꯈꯖꯤꯛꯇꯪ ꯂꯥꯞꯊꯣꯛꯄꯤꯔꯛꯎꯀꯣ꯫ ꯑꯍꯥꯟꯕꯗ ꯏꯁꯥꯒꯤ ꯃꯤꯡ ꯂꯩꯐꯝ ꯍꯥꯏꯕꯤꯌꯨ꯫ ꯑꯣ, ꯊꯧꯕꯥꯜꯗꯒꯤ ꯁꯨꯕꯤꯇꯥ꯫ ꯇꯔꯥꯝꯅ ꯑꯣꯛꯆꯔꯤ꯫ ꯏꯁꯥꯒꯤ ꯍꯩꯖꯕ ꯀꯔꯤ ꯈꯨꯗꯣꯜ ꯇꯝꯕꯤꯒꯗꯧꯔꯤ? ꯆꯪꯁꯤ ꯆꯪꯁꯤ ꯗꯥꯂꯣꯟꯗ ꯇꯧꯖꯒꯦ꯫ ꯌꯥꯝ ꯅꯨꯡꯉꯥꯏꯅꯤ ꯈꯜꯂꯤ꯫ ꯀꯔꯝꯕ ꯃꯇꯥꯡꯅꯣ ꯑꯗꯨꯗꯤ ꯇꯥꯃꯤꯟꯅꯔ ꯈꯪꯃꯤꯟꯅꯁꯤꯀꯣ꯫ ꯍꯧꯕꯤꯔꯛꯑꯣ꯫ ꯍꯧꯖꯔꯒꯦ꯫ ꯍꯧꯕꯤꯔꯛꯑꯣ꯫ ꯇꯥꯗꯤ ꯌꯥꯝ ꯇꯥꯗ꯭ꯔꯤꯀꯣ, ꯑꯍꯥꯟꯕꯩꯅꯦ꯫ ꯑꯣ, ꯃꯤꯃꯤ! ꯑꯣ, ꯃꯤꯃꯤ! ꯇꯥꯗꯦꯅꯦ ꯁꯦ꯫ ꯑꯣ, ꯃꯤꯃꯤ! ꯀꯩꯅꯣ? ꯑꯝꯇ ꯂꯥꯛꯑꯣ ꯅꯪꯕꯣ, ꯑꯝꯇ ꯂꯥꯛꯑꯣ꯫ ꯑꯩ ꯉꯝꯃꯣꯏ ꯂꯥꯛꯄ꯫ ꯑꯁ, ꯅꯪ ꯅꯕꯨꯛ ꯌꯥꯝ ꯐꯠꯇꯦ, ꯑꯉꯥꯡꯁꯤ ꯇꯧꯁꯜꯂꯦ, ꯑꯝꯇ ꯂꯥꯛꯑꯣ ꯅꯪꯕꯣ꯫ ꯑꯣ, ꯂꯥꯛꯑꯒꯦ, ꯆꯠꯂꯣ꯫ ꯅꯪꯗꯤ ꯑꯉꯥꯡ ꯂꯥꯏꯑꯣꯡꯕ ꯌꯥꯝ ꯍꯩꯖꯥꯠꯅꯤꯅ꯫ ꯑꯉꯥꯡ ꯀꯌꯥ ꯅꯥꯆꯣꯜꯂꯦ ꯅꯪꯗꯤ, ꯃꯤꯃꯤ? ꯑꯣ, ꯅꯣꯏ ꯅꯄꯥꯗꯨꯁꯨ ꯑꯩꯅ ꯅꯥꯆꯣꯜꯂꯛꯑꯦ, ꯅꯣꯏ ꯅꯄꯥꯗꯨꯁꯨ ꯑꯩꯅ ꯅꯥꯆꯣꯜꯂꯛꯑꯦ꯫ ꯂꯣꯏꯖꯔꯦ, ꯃꯦꯗꯥꯝ꯫ ꯌꯥꯝ ꯅꯨꯡꯉꯥꯏꯈꯤꯕ ꯃꯇꯥꯡ ꯑꯃꯈꯛꯅꯤ꯫ ꯌꯥꯝ ꯅꯨꯡꯉꯥꯏꯖꯩ ꯉꯁꯤꯒꯤ ꯂꯥꯏꯚ ꯇꯦꯂꯦꯟ ꯍꯟꯇ ꯁꯔꯨꯛ ꯌꯥꯕꯤꯔꯛꯇꯨꯅ ꯏꯁꯥꯒꯤ ꯄꯥꯝꯖꯕ, ꯏꯁꯥꯅ ꯍꯩꯖꯕ ꯇꯦꯂꯦꯟ ꯑꯃꯈꯛ, ꯗꯥꯏꯂꯣꯛ ꯃꯇꯦꯛ ꯑꯃꯈꯛ ꯈꯨꯗꯣꯜ ꯇꯝꯕꯤꯔꯝꯕ ꯊꯥꯒꯠꯆꯔꯤ꯫ ꯗꯥꯏꯂꯣꯛ ꯇꯧꯕꯤꯔꯝꯕꯁꯦ ꯁꯪ ꯁꯤꯁꯪ ꯍꯥꯏꯔꯤꯕ ꯐꯤꯂꯝꯁꯤꯗꯒꯤ ꯑꯣꯂꯦꯟꯒ ꯃꯟꯗꯥꯒ ꯁꯤꯃꯥꯒ ꯗꯥꯏꯂꯣꯛ ꯇꯧꯃꯤꯟꯅꯈꯤꯕꯒꯤ ꯃꯇꯦꯛ ꯑꯃꯅꯤ ꯇꯧꯕꯤꯔꯝꯂꯤꯕꯁꯦ꯫ ꯍꯣꯏ꯫ ꯌꯥꯝꯅ ꯐꯖꯈꯤꯕ, ꯌꯥꯝꯅꯁꯨ ꯅꯣꯛꯅꯤꯡꯕ ꯃꯇꯥꯡ ꯑꯃꯅꯤ꯫ ꯊꯥꯒꯠꯆꯔꯤ꯫ ꯉꯁꯤꯒꯤ ꯊꯧꯔꯝ ꯑꯁꯤꯒꯤ ꯑꯩꯈꯣꯏꯒꯤ ꯇꯪꯈꯥꯏꯁꯨ ꯆꯟꯁꯤꯟꯈ꯭ꯔꯦ ꯍꯥꯏꯖꯔꯤꯕꯀꯣ꯫ ꯑꯩꯈꯣꯏꯒꯤ ꯅꯤꯔꯃꯂꯥꯅ ꯖꯥꯠ ꯖꯥꯠ ꯃꯌꯥꯝ ꯇꯧꯔꯛꯄꯗꯒꯤ ꯑꯩꯁꯨ ꯃꯇꯨꯡ ꯏꯟꯅꯅꯕ ꯍꯣꯠꯅꯕꯗ ꯉꯁꯤꯗꯤ ꯌꯥꯝ ꯋꯥꯔꯦ ꯍꯥꯏꯖ ꯇꯥꯔꯦ꯫ ꯍꯣꯏ꯫ ꯑꯗꯨꯒ ꯂꯣꯏꯁꯤꯜꯂꯛꯄꯗꯁꯨ ꯅꯤꯔꯃꯂꯥ ꯑꯃꯗꯤ ꯑꯩꯒꯤ ꯁꯥꯏꯠꯇꯒꯤ ꯗꯥꯏꯂꯣꯛ ꯑꯃꯁꯨ ꯃꯌꯥꯝꯗ ꯈꯨꯗꯣꯜ ꯇꯝꯖꯅꯅꯕ ꯁꯦꯝ ꯁꯥꯗꯨꯅ ꯂꯩꯖꯔꯤ꯫ ꯑꯗꯨꯒ ꯃꯔꯛꯁꯤꯗꯁꯨ ꯀꯣꯂꯔꯁꯤꯡꯅ ꯏꯁꯥꯒꯤ ꯍꯩꯖꯕ ꯇꯦꯂꯦꯟꯁꯤꯡ ꯑꯗꯨꯃꯛ ꯃꯌꯥꯝꯗ ꯇꯥꯍꯟꯕꯤꯌꯨ ꯍꯥꯏꯖꯕ ꯋꯥꯐꯝ ꯑꯁꯤꯁꯨ ꯅꯣꯜꯂꯨꯛꯆꯔꯤ꯫ ꯉꯁꯤꯒꯤ ꯊꯝꯖꯔꯤꯕ ꯃꯣꯕꯥꯏꯜ ꯅꯝꯕꯔ 8119071110꯫ ꯀꯣꯂꯔ ꯂꯧꯈꯠꯄꯤꯌꯨ꯫ ꯍꯜꯂꯣ꯫ ꯍꯜꯂꯣ, ꯒꯨꯗ ꯑꯥꯐꯇꯔꯅꯨꯟ ꯃꯦꯝ ꯃꯅꯤ꯫ ꯑꯩ ꯐꯣꯟ ꯇꯧꯖꯔꯛꯂꯤꯕ ꯌꯦꯂꯥꯡꯈꯥꯡꯄꯣꯛꯄꯤꯗꯒꯤ ꯔꯣꯃꯥ꯫ ꯇꯔꯥꯝꯅ ꯑꯣꯛꯆꯔꯤ꯫ ꯏꯁꯥꯒꯤ ꯍꯩꯖꯕ ꯀꯔꯤ ꯎꯠꯊꯣꯛꯄꯤꯒꯗꯧꯔꯤ? ꯃꯦꯝ, ꯍꯧꯖꯤꯛꯀꯥꯟꯒꯤ ꯍꯥꯏꯗꯤ ꯅꯤꯉꯣꯜ ꯆꯥꯛꯀꯧꯕꯁꯤꯒ ꯃꯔꯤ ꯂꯩꯅꯅ ꯑꯩꯈꯣꯏꯒꯤ ꯃꯆꯥ ꯅꯤꯄꯥꯗꯤ ꯃꯌꯥꯝ ꯄꯣꯛꯑꯒ ꯃꯃꯥꯅ ꯑꯍꯟꯗꯤ ꯑꯣꯏꯁꯜꯂꯛ, ꯑꯩꯈꯣꯏ ꯃꯆꯥ ꯅꯤꯉꯣꯜꯗꯤ ꯆꯥꯛꯀꯧꯗꯤ ꯆꯥꯛꯀꯧꯅꯤꯡꯉꯛꯄ, ꯑꯩꯈꯣꯏ ꯄꯤꯕꯥꯅꯁꯤꯡꯗꯤ ꯀꯧꯅꯤꯡꯗꯕ, ꯁꯤꯒꯤ ꯃꯇꯥꯡꯁꯤꯗ ꯑꯩꯅ ꯗꯥꯏꯂꯣꯛ ꯑꯃ ꯇꯧꯖꯔꯛꯀꯦ꯫ ꯍꯣꯏ꯫ ꯑꯩꯈꯣꯏꯒꯤ ꯃꯆꯥ ꯅꯤꯄꯥꯁꯤꯒ ꯃꯃꯥꯒ ꯋꯥꯔꯤ ꯁꯥꯟꯅꯕ ꯑꯗꯨ ꯑꯩꯈꯣꯏꯒꯤ ꯆꯥꯛꯀꯧꯕ ꯍꯥꯏꯕ ꯂꯥꯛꯄꯒꯤ ꯁꯤꯗꯩꯗ ꯑꯩꯈꯣꯏ ꯃꯦꯝ ꯑꯅꯤꯗꯒꯤ ꯑꯃꯅ ꯃꯇꯦꯡ ꯈꯤꯇꯪ ꯄꯥꯡꯕꯤꯔꯛꯑꯣ꯫ ꯍꯣꯏ, ꯄꯥꯡꯖꯒꯦ꯫ ꯕꯣꯆꯧꯕ, ꯕꯣꯆꯧꯕ꯫ ꯀꯩꯗꯧꯔꯒꯦ ꯏꯃꯥ? ꯅꯆꯟꯅꯨꯄꯤꯗꯨꯕꯨ ꯆꯥꯛ ꯀꯧꯁꯦ ꯍꯥꯏꯕꯗꯨꯕꯨ ꯅꯪꯕꯨ ꯀꯔꯤ ꯈꯜꯂꯤꯒꯦ? ꯑꯣ, ꯀꯔꯤꯅꯣ, ꯀꯔꯤꯅꯣ? ꯑꯩꯒꯤ ꯆꯠꯅꯤꯡꯉꯥꯏꯐꯧ, ꯄꯣꯠ ꯆꯩ ꯂꯩꯅꯤꯡꯉꯥꯏꯐꯧ ꯂꯩꯇꯦ꯫ ꯀꯗꯥꯏꯗꯒꯤ ꯅꯤꯉꯣꯜ ꯆꯥꯛꯀꯧꯕꯅꯣ? ꯕꯣꯆꯧꯕ, ꯅꯪꯉꯣꯟꯗꯅꯦ ꯑꯩꯅ ꯍꯥꯏꯔꯤꯁꯦ꯫ ꯏꯃꯥ, ꯅꯃꯧ ꯅꯨꯄꯤꯅ ꯍꯥꯏꯔꯤꯁꯦ ꯆꯞ ꯃꯥꯟꯅꯩ, ꯀꯩꯗꯧꯔꯒꯦ ꯑꯩ ꯍꯥꯏꯗꯁꯨ? ꯃꯥꯒꯤꯐꯥꯎ ꯀꯔꯤꯝ ꯂꯩꯅꯤꯡꯉꯥꯏ ꯂꯩꯇꯗꯅ ꯉꯔꯥꯡꯗꯒꯤ ꯀꯞꯄꯣ ꯂꯥꯎꯕꯣ ꯇꯧꯗꯅ ꯇꯧꯔꯤ꯫ ꯏꯃꯥꯅ ꯊꯣꯛꯄ ꯑꯗꯨꯝ ꯇꯧꯈ꯭ꯔꯣ ꯀꯩꯅꯣ꯫ ꯌꯥꯔꯣꯏ, ꯌꯥꯔꯣꯏ꯫ ꯏꯃꯥ, ꯅꯪ ꯑꯗꯨꯝ ꯀꯧꯈꯣ꯫ ꯑꯩꯈꯣꯏꯗꯤꯅꯦ, ꯍꯟꯗꯛꯀꯤꯗꯤꯅꯦ, ꯄꯩꯁꯥ ꯂꯩꯇꯦ ꯍꯥꯏꯁꯤꯅꯤ꯫ ꯀꯣꯔꯣꯅꯥ ꯃꯇꯥꯡꯁꯤꯗ ꯊꯕꯛ ꯁꯨꯐꯝ ꯅꯣꯝꯐꯝꯒ ꯂꯩꯇꯕꯒ ꯏꯃꯥꯅ ꯊꯣꯛꯄ ꯑꯗꯨꯝ ꯇꯧꯈ꯭ꯔꯣ꯫ ꯏꯕꯦꯝꯃ, ꯅꯪꯗꯤꯅꯦ, ꯅꯤꯉꯣꯜꯅꯤ ꯀꯣ꯫ ꯑꯗꯨꯒꯅꯦ, ꯑꯩ ꯌꯨꯝꯁꯤꯗ ꯂꯥꯛꯑꯒꯅꯦ, ꯌꯨꯝ ꯄꯥꯜꯂꯛꯄ ꯀꯣ꯫ ꯅꯪꯗꯤ ꯉꯁꯤ ꯃꯧ ꯑꯣꯏꯁꯦ, ꯃꯇꯝ ꯑꯃꯗ ꯅꯪꯗꯤ ꯅꯤꯉꯣꯜꯅꯤ꯫ ꯐꯔꯦ, ꯐꯔꯦ, ꯅꯣꯏꯅ ꯀꯧꯅꯤꯡꯗ꯭ꯔꯕꯅꯤꯅꯅꯦ, ꯑꯩꯅ ꯀꯧꯕ ꯇꯥꯔꯦ꯫ ꯑꯩ ꯆꯥꯛꯀꯧꯕ ꯄꯥꯎ ꯍꯥꯏꯔꯨꯅꯤ꯫ ꯏꯃꯥꯁꯨꯅꯦ, ꯅꯣꯏ ꯌꯥꯎꯗ꯭ꯔꯁꯨ ꯀꯧꯅꯤ꯫ ꯏꯃꯥꯁꯨ ꯈꯤꯇꯪ ꯒ꯭ꯌꯥꯟ ꯇꯥꯐꯝꯗꯤ ꯊꯣꯛꯄꯅꯤ꯫ ꯍꯟꯗꯛꯀꯤ ꯃꯇꯥꯡꯁꯦ ꯃꯤ ꯄꯨꯝꯅꯃꯛ ꯋꯥꯅꯔꯕ ꯃꯇꯝꯁꯤꯗ ꯆꯥꯛ ꯀꯧꯕꯗꯨꯕꯨ ꯀꯧꯗ꯭ꯔꯁꯨ ꯌꯥꯔꯕꯗꯨꯕꯨ꯫ ꯐꯔꯦ, ꯐꯔꯦ, ꯑꯩ ꯅꯣꯏꯗ ꯍꯥꯏꯔꯔꯣꯏ꯫ ꯑꯩ ꯆꯠꯂꯦ, ꯆꯠꯂꯦ꯫ ꯏꯕꯦꯝꯃꯧ, ꯄꯨꯁꯄꯥ, ꯏꯃꯥ ꯂꯥꯛꯏꯅꯦ, ꯅꯪꯕꯨ ꯊꯣꯛꯂꯛꯎꯅꯦ꯫ ꯏꯃꯥ, ꯀꯔꯣꯝꯗꯒꯤꯅꯣ, ꯀꯔꯤꯗ ꯂꯥꯛꯏꯅꯣ? ꯒꯥꯔꯤ ꯑꯃ, ꯑꯣꯇꯣ ꯑꯃ ꯂꯥꯛꯑꯦꯕꯀꯣ, ꯑꯗ ꯇꯣꯡꯉꯒꯅꯦ, ꯏꯆꯥ ꯆꯥꯛꯀꯧꯗꯕ ꯌꯥꯗꯦ, ꯑꯗꯨꯅ ꯆꯥꯛ ꯆꯥꯈꯣꯝ ꯑꯝꯇꯪ ꯆꯥꯃꯤꯟꯅꯁꯦꯅ ꯏꯃꯥꯅ ꯍꯥꯏꯕ ꯂꯥꯛꯄꯅꯦ꯫ ꯑꯩꯈꯣꯏ ꯇꯥꯃꯣꯆꯧ ꯂꯩꯗꯨꯕꯨ, ꯇꯥꯃꯣꯆꯧ ꯉꯥꯏꯍꯥꯛ ꯊꯥꯔꯛꯑꯁꯨ, ꯇꯥꯃꯣꯆꯧꯅ ꯏꯃꯥꯕꯨ ꯉꯥꯏꯍꯥꯛ ꯊꯤꯜꯍꯜꯂꯛꯑꯕꯁꯨ ꯌꯥꯕꯗꯨꯕꯨ, ꯑꯁꯨꯛ ꯌꯥꯝꯅ ꯃꯇꯝ ꯐꯠꯇ꯭ꯔꯀꯥꯟꯁꯤꯗ꯫ ꯍꯣꯏ, ꯁꯤ ꯌꯥꯔꯦ, ꯁꯤ ꯇꯣꯛꯑꯁꯦ꯫ ꯍꯥꯏꯅꯕ ꯂꯩꯗꯥꯏ, ꯏꯕꯨꯡ ꯀꯩꯔꯣꯏ, ꯏꯅꯝꯃ ꯂꯩꯀꯥꯏꯅ꯫ ꯉꯁꯤꯗꯤꯅꯦ, ꯏꯃꯥꯁꯦ ꯄꯨꯛꯅꯤꯡ ꯌꯥꯝꯅ ꯅꯨꯡꯁꯤ꯫ ꯑꯗꯣ ꯅꯪꯅꯦ, ꯆꯥꯛꯀꯧꯕꯗꯣ ꯉꯟꯇꯥ ꯂꯥꯛꯑꯣ꯫ ꯏꯃꯥ꯫ ꯏꯃꯥꯅꯅꯦ, ꯐꯅꯦꯛ ꯑꯝꯇ ꯑꯣꯏꯁꯨ ꯏꯆꯥꯒꯤ ꯇꯝꯒꯦꯀꯣ꯫ ꯍꯟꯗꯛꯇꯤ ꯀꯧꯔꯔꯣꯏꯁꯤꯗ꯫ ꯏꯃꯥꯅ ꯁꯣꯟꯖꯜꯂꯛꯄꯁꯤꯗ ꯂꯥꯛꯄꯨꯗꯤ ꯂꯥꯛꯅꯤꯡꯉꯤ꯫ ꯑꯗꯣ ꯏꯅꯝꯃꯍꯣꯏꯒꯤ ꯃꯑꯣꯡ ꯃꯇꯧꯗꯨꯗ ꯑꯩ ꯌꯨꯝꯗꯒ ꯑꯝꯇ ꯂꯥꯛꯅꯤꯡꯗꯦ꯫ ꯌꯥꯔꯦꯁꯦ, ꯌꯥꯔꯦꯁꯦ꯫ ꯀꯩꯅꯣ, ꯏꯃꯥꯅ ꯂꯩꯈꯤꯗꯕ ꯊꯣꯛꯑꯗꯤꯅꯦ, ꯅꯪꯁꯨ ꯅꯤꯡꯉꯝꯍꯧꯔꯣꯏ꯫ ꯍꯥꯎꯕ ꯍꯥꯎꯇꯕ ꯆꯥꯛ ꯆꯔꯥ ꯑꯃ ꯆꯥꯃꯤꯟꯅꯁꯤ ꯀꯣ꯫ ꯂꯥꯛꯑꯣ, ꯂꯥꯛꯑꯣ꯫ ꯑꯗꯨꯕꯨꯗꯤ ꯂꯥꯛꯄ ꯌꯥꯕ꯭ꯔꯥ ꯌꯦꯡꯒꯦ꯫ ꯑꯗꯣ ꯑꯩꯒꯤꯗꯃꯛ ꯑꯑꯣꯟ ꯑꯍꯣꯡ ꯇꯝꯗꯅ ꯌꯥꯝꯅꯗꯤ ꯇꯧꯒꯅꯨꯀꯣ, ꯏꯃꯥ꯫ ꯆꯥꯛ ꯆꯔꯥ ꯑꯃ ꯍꯔꯥꯎ ꯍꯔꯥꯎ ꯆꯥꯃꯤꯟꯅꯁꯤ꯫ ꯐꯔꯦ, ꯐꯔꯦ, ꯏꯃꯥ ꯆꯠꯂꯦꯀꯣ꯫ ꯑꯅꯥ ꯑꯌꯦꯛ ꯌꯥꯎꯅꯨ꯫ ꯆꯠꯂꯦ, ꯆꯠꯂꯦ, ꯆꯠꯂꯦ꯫ ꯃꯁꯤꯒꯤ ꯍꯅꯨꯕꯤꯁꯦ ꯅꯨꯡꯁꯥ ꯁꯥꯒꯠꯂꯀꯥꯟꯁꯤꯗ ꯀꯗꯥꯏꯗ ꯆꯠꯈ꯭ꯔꯕꯅꯣ ꯈꯪꯗꯦ꯫ ꯉꯥꯏꯍꯥꯛꯇꯤ ꯌꯨꯝꯗ ꯂꯩꯔꯣꯏꯗꯕꯅꯤ꯫ ꯃꯁꯤ ꯍꯅꯨꯕꯤꯁꯤꯗ ꯁꯤꯈ꯭ꯔꯒ ꯐꯗꯧꯅꯤ꯫ Thank you, madam. ꯊꯥꯒꯠꯆꯔꯤ꯫ ꯑꯩꯗꯤ ꯉꯁꯥꯏ ꯈꯜꯂꯕꯅꯦ, ꯑꯩꯈꯣꯏꯒꯤ ꯗꯥꯏꯃꯟ ꯔꯦꯗꯤꯑꯣꯒꯤ ꯌꯥꯝꯅ ꯑꯗꯨꯃꯛ ꯆꯥꯡ ꯅꯥꯏꯅ ꯇꯥꯕꯤꯔꯕ, ꯊꯧꯔꯝ ꯈꯨꯗꯤꯡꯃꯛꯇ ꯁꯔꯨꯛ ꯌꯥꯕꯤꯔꯤꯕ ꯑꯩꯈꯣꯏꯒꯤ ꯆꯦ ꯔꯣꯃꯥꯁꯦ ꯀꯣꯜꯁꯤ ꯇꯧꯔꯛꯄꯁꯤꯗ ꯑꯩꯗꯤ ꯄꯥꯈꯠꯄ ꯐꯥꯎꯈ꯭ꯔꯕꯅꯦ꯫ ꯑꯄꯨꯟꯕꯒꯤ ꯗꯥꯏꯂꯣꯒ ꯑꯃ ꯇꯧꯁꯤ ꯍꯥꯏꯔꯛꯀꯗ꯭ꯔꯅ꯫ ꯑꯗꯨꯃꯛ ꯑꯩꯅ ꯈꯟꯈꯤꯕ ꯑꯗꯨꯃꯛ ꯍꯥꯏꯕꯤꯔꯛꯑꯦ꯫ ꯌꯥꯝ ꯅꯨꯡꯉꯥꯏꯖꯩ ꯉꯁꯤꯒꯤ ꯀꯣꯜ ꯐꯪꯕꯒꯤ ꯈꯨꯗꯣꯡꯆꯥꯕ ꯂꯧꯔꯒ ꯉꯁꯤꯁꯦ ꯗꯥꯏꯂꯣꯒ ꯑꯃꯁꯨ ꯑꯦꯡꯀꯔ ꯑꯅꯤꯒꯤ ꯁꯥꯏꯠꯇꯒ ꯂꯣꯏꯅꯅ ꯆꯦ ꯔꯣꯃꯥꯒ ꯄꯨꯟꯅ ꯇꯧꯃꯤꯟꯅꯕ ꯐꯪꯖꯈꯤꯕ ꯅꯨꯡꯉꯥꯏꯖꯩ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯇꯥꯖꯔꯤ, ꯃꯤꯡ ꯂꯩꯐꯝ ꯍꯥꯏꯕꯤꯌꯨ꯫ ꯑꯣ, ꯑꯩ ꯏꯁꯥꯃꯛ ꯃꯌꯥꯡꯂꯝꯕꯝ ꯂꯛꯁꯃꯤ, ꯀꯛꯆꯤꯡꯗꯒꯤ꯫ ꯀꯛꯆꯤꯡꯗꯒꯤ꯫ ꯆꯍꯤ ꯀꯌꯥ ꯁꯨꯕꯤꯔꯒꯦ? 11 ꯁꯨꯔꯦ꯫ 11꯫ 11꯫ ꯉꯁꯤ ꯁꯟꯗꯦ ꯅꯨꯃꯤꯠꯅꯤꯀꯣ꯫ ꯆꯍꯤ, ꯑꯉꯥꯡꯒꯤ ꯊꯧꯔꯝꯗ ꯁꯔꯨꯛ ꯌꯥꯁꯤꯀꯣ꯫ ꯍꯣꯔꯦꯟ, ꯍꯧꯖꯤꯛ ꯂꯣꯏꯔꯒ, ꯊꯧꯔꯝ ꯂꯣꯏꯔꯒ ꯑꯩꯈꯣꯏ ꯄꯨꯡ 2ꯗꯒꯤ ꯑꯉꯥꯡꯒꯤ ꯊꯧꯔꯝ ꯍꯧꯔꯒꯅꯤ, ꯑꯗꯩꯗ ꯁꯔꯨꯛ ꯌꯥꯁꯤꯀꯣ꯫ ꯔꯣꯁꯅꯤ, ꯍꯧꯖꯤꯛ ꯇꯧꯔꯛꯏꯕ ꯐꯣꯟ ꯅꯝꯕꯔ ꯑꯁꯤꯗ ꯑꯗꯨꯃꯛ ꯀꯣꯜ ꯇꯧꯔꯒ ꯁꯔꯨꯛ ꯌꯥꯕ ꯌꯥꯒꯅꯤ꯫ ꯄꯨꯡꯐꯝꯁꯤꯗꯗꯤ ꯑꯉꯥꯡꯗ ꯈꯨꯗꯣꯡꯆꯥꯕ ꯄꯤꯖꯗꯕꯅ ꯃꯔꯝ ꯑꯣꯏꯔꯒ ꯀꯣꯜꯁꯦ ꯑꯩꯈꯣꯏꯅ ꯀꯛꯊꯠꯆꯔꯦ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯍꯜꯂꯣ, ꯇꯥꯖꯔꯤ, ꯃꯤꯡ ꯂꯩꯐꯝ ꯍꯥꯏꯕꯤꯌꯨ꯫ Good afternoon, madam. Good afternoon. Phone ꯇꯧꯖꯔꯛꯏꯕ ꯑꯩ ꯇꯦꯔꯥ ꯈꯣꯡꯁꯥꯡꯕꯤꯗꯒꯤ ꯑꯉꯝꯕ ꯚꯩꯒꯅꯤ, ꯃꯦꯗꯥꯝ꯫ ꯏꯁꯥꯒꯤ ꯍꯩꯖꯕ꯫ ꯉꯁꯤ ꯑꯩꯅ ꯂꯥꯟꯊꯣꯛꯆꯒꯗꯧꯔꯤꯕ ꯇꯦꯂꯦꯟꯁꯤ ꯑꯩꯈꯣꯏꯒꯤ ꯃꯆꯥꯁꯤꯡꯁꯤꯅ ꯃꯄꯥ ꯂꯩꯈꯤꯗ꯭ꯔꯕ ꯃꯇꯨꯡꯁꯤꯗ ꯉꯁꯥꯏꯒꯤ ꯌꯥꯝ ꯊꯃꯣꯏ ꯁꯣꯛꯅ ꯀꯞꯄ, ꯑꯗꯨꯒ ꯚꯥꯕꯣꯛ ꯃꯌꯥꯝꯗꯨꯁꯨ ꯌꯥꯝꯅ ꯊꯃꯣꯏ ꯁꯣꯛꯅ ꯃꯄꯥ ꯂꯩꯈꯤꯗꯕꯒꯤ ꯃꯆꯥꯁꯤꯡꯅ ꯇꯦꯡꯊꯥꯖꯕꯗꯨꯗ ꯃꯣꯏꯁꯨ ꯃꯊ꯭ꯋꯥꯏꯗ ꯅꯨꯡꯉꯥꯏꯇꯗꯅ ꯀꯞꯆꯔꯝꯕꯗꯨꯗ ꯉꯁꯥꯏꯒꯤ ꯃꯆꯥ ꯑꯃꯈꯛꯅ ꯌꯥꯝ ꯔꯥꯁꯤ ꯌꯥꯎꯗꯅ, ꯌꯥꯝꯅ ꯇꯀꯪꯅꯅ ꯀꯞꯄꯛꯄꯗꯒꯤ ꯃꯌꯥꯝꯁꯦ ꯍꯦꯛꯇ ꯉꯁꯥꯏꯒꯤ ꯊꯃꯣꯏ ꯁꯣꯛꯑꯝꯕ ꯃꯌꯥꯝꯗꯨ ꯄꯨꯛꯏ ꯇꯤꯡꯒꯨꯝ ꯈꯩ ꯅꯣꯛꯈꯤꯕꯒꯤ ꯋꯥꯔꯤꯅꯤ꯫ ꯍꯧꯖꯔꯒꯦ, ꯃꯦꯗꯥꯝ꯫ ꯍꯧꯕꯤꯔꯣ꯫ ꯄꯥꯕ, ꯄꯥꯕ, ꯅꯆꯥꯁꯤꯡꯕꯨ ꯀꯅꯥꯅ ꯁꯦꯟꯅꯕꯤꯔꯝꯕꯒꯦ, ꯄꯥꯕ? ꯅꯆꯥ ꯑꯩꯈꯣꯏꯕꯨ ꯊꯥꯗꯣꯛꯄꯤꯔꯝꯗꯨꯅ ꯆꯠꯂꯕ꯭ꯔꯅꯦ, ꯄꯥꯕ? ꯃꯌꯥꯝꯁꯤ ꯑꯇꯥꯕ ꯚꯥꯕꯣꯛꯁꯤꯡꯁꯤ ꯊꯨꯛ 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 ꯂꯥꯎꯔꯗꯅ ꯃꯌꯥꯝꯁꯤ ꯅꯨꯡꯗꯤ ꯅꯨꯡꯁꯤꯅ ꯂꯩ꯫ ꯉꯁꯥꯏꯒꯤ ꯃꯆꯥꯅꯨꯄꯥ ꯆꯠꯂꯒ ꯀꯃꯥꯏꯅ ꯀꯞꯀꯦ ꯍꯥꯏꯕꯗ, "ꯑꯣ ꯕꯥꯕꯥ! ꯑꯣ ꯕꯥꯕꯥ! ꯅꯆꯥ ꯑꯩꯈꯣꯏꯁꯦ ꯀꯅꯥꯗ ꯁꯤꯟꯅꯔꯝꯕꯅꯣ ꯕꯥꯕꯥ? ꯑꯣ ꯕꯥꯕꯥ! ꯑꯣ ꯕꯥꯕꯥ! ꯑꯣ ꯕꯥꯕꯥ! ꯅꯆꯥ ꯑꯩꯈꯣꯏ ꯀꯅꯥꯗ ꯁꯤꯟꯅꯔꯝꯕꯅꯣ?" ꯃꯇꯥꯡ ꯑꯁꯤꯗ ꯂꯣꯏꯁꯤꯟꯖꯔꯦ, ꯃꯦꯗꯥꯝ꯫ ꯌꯥꯝꯅ ꯅꯣꯛꯅꯤꯡꯕ ꯑꯃꯗꯤ ꯁꯤꯕꯗ ꯀꯞꯈꯤꯕꯒꯤ ꯃꯑꯣꯡ ꯃꯇꯧ ꯇꯝꯕꯤꯔꯝꯕ ꯍꯥꯏꯅꯤꯡꯉꯥꯏ ꯂꯩꯇꯅ ꯊꯥꯒꯠꯆꯔꯤ꯫ ꯄꯨꯁꯄꯥ, ꯑꯩꯈꯣꯏꯕꯨ ꯁꯛ ꯊꯣꯛꯍꯟꯕꯤꯔꯗꯤ ꯌꯥꯝꯅ ꯅꯨꯡꯉꯥꯏꯖꯒꯅꯤꯅ ꯍꯥꯏꯕꯤꯔꯛꯏ꯫ ꯑꯗꯣ ꯁꯛ ꯊꯣꯛꯄꯁꯦ ꯊꯣꯛꯍꯜꯂꯝꯃꯤ, ꯍꯧꯖꯤꯛꯇꯤ ꯊꯣꯛꯍꯟꯈꯤꯗ꯭ꯔꯦ ꯍꯥꯏꯕꯗꯤ꯫ ꯍꯣꯏ, ꯅꯤꯔꯃꯂꯥ, ꯁꯛ ꯊꯣꯛꯍꯟꯕ ꯍꯥꯏꯔꯒ ꯔꯦꯗꯤꯑꯣꯗ ꯇꯥꯕꯤꯔꯤꯕ ꯃꯌꯥꯝꯅꯗꯤ ꯄꯨꯡꯉꯛ ꯉꯛꯑꯝꯃꯅꯤ ꯍꯥꯏꯖꯔꯤꯕꯀꯣ꯫ ꯍꯣꯏ꯫ ꯑꯩꯈꯣꯏꯒꯤ ꯌꯨꯇ꯭ꯌꯨꯕꯇ ꯂꯥꯏꯚ ꯑꯣꯏꯅ ꯁꯟꯗꯣꯛꯆꯔꯤꯕ ꯂꯥꯏꯚ ꯁ꯭ꯇ꯭ꯔꯤꯃꯔꯁꯤꯡꯒꯤ ꯃꯔꯛꯇꯒꯤ ꯅꯨꯡꯁꯤꯖꯔꯕ ꯃꯔꯨꯞ ꯑꯃꯈꯛꯅ ꯁꯛ ꯎꯍꯟꯕꯤꯔꯒꯗꯤ ꯅꯨꯡꯉꯥꯏꯅꯤꯅ ꯍꯥꯏꯕꯤꯔꯛꯄꯅꯤ꯫ ꯑꯗꯣ ꯃꯇꯥꯡ ꯆꯥꯕꯗ ꯑꯗꯨꯃꯛ ꯊꯣꯛꯄ ꯌꯥꯕ꯭ꯔꯥ ꯍꯥꯏꯗꯨ ꯌꯦꯡꯖꯒꯦ꯫ ꯍꯣꯏ, ꯃꯇꯥꯡ ꯆꯥꯕꯗ ꯌꯦꯡꯖꯔꯛꯀꯦ ꯍꯥꯏꯕꯁꯤ ꯊꯝꯖꯒꯦ꯫ ꯑꯗꯨꯒ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ꯫ ꯇꯥꯖꯔꯤ, ꯃꯤꯡ ꯂꯩꯐꯝ ꯍꯥꯏꯕꯤꯌꯨ꯫ ꯁꯝꯕ꯭ꯔꯥꯝꯗꯒꯤ ꯅꯤꯉꯣꯝꯕꯝ ꯃꯪꯂꯦꯝ꯫ ꯇꯔꯥꯝꯅ ꯑꯣꯛꯆꯔꯤ꯫ ꯏꯁꯥꯒꯤ ꯍꯩꯖꯕ ꯀꯔꯤ ꯎꯠꯊꯣꯛꯄꯤꯒꯗꯧꯔꯤ? ꯃꯦꯗꯥꯝ, ꯑꯩ ꯃꯣꯅꯣꯂꯣꯒ ꯑꯃꯈꯛꯇꯪ ꯇꯧꯖꯒꯦ꯫ ꯍꯧꯕꯤꯔꯁꯤ꯫ ꯑꯩꯅ ꯀ꯭ꯂꯥꯁ 7ꯃꯨꯛ ꯇꯝꯕ ꯀꯥꯟꯗ ꯇꯧꯈꯤꯕ ꯃꯣꯅꯣꯂꯣꯒ ꯑꯃꯈꯛ ꯅꯤꯡꯁꯤꯡꯖꯔ ꯇꯧꯔꯛꯀꯦ ꯇꯧꯔꯛꯄꯅꯤ꯫ ꯍꯧꯖꯔꯒꯦꯀꯣ, ꯃꯦꯗꯥꯝ꯫ ꯑꯩꯒꯤ ꯃꯣꯅꯣꯂꯣꯒꯀꯤ ꯃꯃꯤꯡꯁꯦ ꯈꯝꯕ ꯁꯥꯃꯨ ꯈꯣꯡꯌꯦꯠꯄ꯫ ꯍꯥꯏ, ꯍꯥꯏ, ꯊꯣꯏꯕꯤ ꯍꯥꯏꯕꯤ ꯑꯄꯪꯕꯤ, ꯅꯪꯗꯤ ꯅꯤꯡꯉꯥꯏꯗꯅ ꯇꯨꯝꯂꯤ꯫ ꯅꯁꯥꯕꯤꯅ ꯊꯥꯡꯂꯦꯟ ꯈꯝꯕꯗꯤ ꯃꯣꯏꯔꯥꯡ ꯈꯣꯏꯔꯤ ꯀꯩꯊꯦꯜꯗ ꯅꯄꯥꯕꯨꯡꯒ ꯑꯉꯣꯝ ꯅꯣꯡꯕꯥꯟꯒ ꯁꯔꯧ ꯁꯤꯟꯅꯗꯨꯅ ꯁꯥꯃꯨ ꯈꯣꯡꯗ ꯌꯦꯠ, ꯂꯥꯡꯒꯣꯏ ꯈꯣꯡꯗ ꯄꯨꯟ, ꯎꯞꯅ ꯇꯥꯔꯦ ꯎꯞꯅ ꯆꯤꯡ, ꯂꯣꯡꯅ ꯇꯥꯔꯦ ꯂꯣꯡꯅ ꯆꯤꯡ, ꯌꯥꯏꯕꯤ ꯊꯥꯕꯅ ꯍꯥꯟꯈꯤꯗꯧꯔꯦ ꯍꯦ꯫ ꯏꯁ, ꯑꯩꯒꯤ ꯈꯣꯝꯂꯦꯟ ꯇꯨꯡꯈꯨꯟ ꯇꯥꯜꯂꯨꯔꯦꯗꯅ, ꯑꯩꯒꯤ ꯃꯪꯂꯥꯜ ꯑꯁꯤꯕꯨ ꯑꯆꯥꯟꯕꯤ, ꯄꯟꯊꯧ ꯁꯩꯖꯥꯗ ꯆꯦ ꯄꯤꯕ꯭ꯔꯥ ꯑꯃꯨꯛꯇꯕꯨ ꯌꯦꯡꯉꯨꯁꯣ ꯍꯦ꯫ ꯁꯅꯥ ꯏꯕꯦꯝꯃ, ꯄꯟꯊꯧ ꯁꯩꯖꯥꯗ ꯆꯦ ꯄꯤꯌꯦ꯫ ꯁꯣꯏꯔꯔꯣꯏ, ꯁꯣꯏꯔꯔꯣꯏ꯫ ꯏꯕꯣꯗꯧ ꯊꯥꯡꯖꯤꯡ ꯀꯣꯔꯦꯛ ꯂꯥꯏ, ꯏꯁꯥꯕꯤꯒꯤ ꯊꯋꯥꯏ ꯀꯟꯕ ꯉꯝꯕ ꯀꯨꯕꯤꯌꯨꯀꯣ ꯏꯕꯨꯙꯧ꯫ ꯍꯥꯏ, ꯏꯕꯥꯏꯔꯦꯟꯁꯥ, ꯅꯪꯒꯤ ꯅꯊ꯭ꯋꯥꯏ ꯍꯤꯡꯅꯅꯕ ꯆꯦꯟꯖꯈ꯭ꯔꯣ ꯍꯣꯏ꯫ ꯑꯩꯅ ꯑꯩꯒꯤ ꯇꯥꯂꯣꯏ ꯂꯥꯛꯂꯒ ꯑꯩꯅ ꯀꯔꯤꯒꯤ ꯆꯦꯟꯖꯔꯨꯅꯤ? ꯑꯩꯒꯤ ꯈꯣꯡꯆꯦꯠ ꯊꯥꯡꯖ ꯊꯥꯡ, ꯄꯥꯝꯗꯕ ꯅꯣꯡꯕꯥꯟꯒꯤ ꯃꯊ꯭ꯋꯥꯏ ꯂꯧꯔꯨꯔꯣꯍꯦ꯫ ꯌꯥ, ꯑꯩꯒꯤ ꯀꯨꯟꯖꯥ ꯀꯛꯈ꯭ꯔꯕ? ꯏꯃꯥ ꯏꯁꯥ, ꯅꯪꯒꯤ ꯅꯊ꯭ꯋꯥꯏ ꯍꯤꯡꯅꯅꯕ ꯆꯦꯟꯖꯈ꯭ꯔꯣ ꯍꯣꯏ꯫ ꯊꯣꯡꯂꯦꯟ ꯃꯥꯟꯖ ꯄꯥꯝꯃꯨꯕ ꯁꯥꯕꯤ ꯏꯕꯨꯡꯉꯣ ꯅꯨꯡꯁꯤꯕ, ꯋꯥꯡꯂꯦꯟ ꯃꯤꯀꯨꯞ ꯑꯃꯇꯪ ꯆꯣꯟꯊꯔꯝꯂꯕꯗꯤ ꯏꯁꯥꯕꯤꯒꯤ ꯌꯥꯏꯕꯤ ꯃꯥꯡꯂꯝꯒꯅꯤꯗꯀꯣ ꯏꯁꯥꯕꯤ꯫ ꯏꯆꯦꯝꯒꯤ ꯂꯝꯖꯥ, ꯏꯆꯦꯝꯒꯤ ꯂꯝꯖꯥ, ꯆꯥꯕ ꯃꯆꯦꯠ ꯈꯛ ꯁꯨꯕꯅ ꯃꯄꯨꯡ ꯑꯣꯏ, ꯑꯋꯥꯕꯅ ꯅꯁꯔꯨꯛ, ꯅꯨꯡꯉꯥꯏꯕ ꯁꯔꯨꯛ ꯐꯪꯗꯅ, ꯈꯝꯅꯨꯡ ꯁꯋꯥ ꯇꯥꯜꯂꯒꯦꯔꯥ, ꯑꯃꯪ ꯌꯥꯏꯊꯣꯡ ꯀꯨꯝꯃꯒꯦꯔꯥꯅꯦ, ꯏꯗꯨ ꯅꯤꯡꯊꯧ꯫ ꯃꯦꯗꯥꯝ, ꯂꯣꯏꯁꯤꯟꯖꯔꯒꯦ꯫ ꯀ꯭ꯂꯥꯁ 7 ꯇꯝꯕꯗ ꯇꯧꯈꯤꯕ ꯃꯣꯅꯣꯂꯣꯒꯅꯦ, ꯑꯀꯥꯎꯕꯅ ꯑꯩ ꯑꯗꯨꯝ ꯍꯦꯟꯖꯜꯂꯛꯑꯦ꯫ ꯌꯥꯝꯅ ꯃꯥꯟꯈ꯭ꯔꯦ ꯍꯥꯏꯕ ꯇꯥꯔꯦꯀꯣ, ꯄꯨꯁꯄꯥ꯫ ꯍꯣꯏ, ꯌꯥꯝ ꯃꯥꯜꯂꯦ꯫ ꯊꯥꯒꯠꯆꯔꯤ, ꯁꯥꯔ ꯃꯪꯂꯦꯝ, ꯉꯁꯤꯒꯤ ꯊꯧꯔꯝꯗ ꯁꯔꯨꯛ ꯌꯥꯕꯤꯔꯛꯇꯨꯅ ꯗꯥꯏꯂꯣꯛ ꯃꯇꯦꯛ ꯑꯃꯈꯛ ꯃꯌꯥꯝꯗ ꯇꯥꯍꯟꯕꯤꯔꯝꯕ ꯊꯥꯒꯠꯆꯔꯤ ꯍꯥꯏꯅꯤꯡꯉꯥꯏ ꯂꯩꯇꯅ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ꯫ ꯍꯜꯂꯣ, ꯃꯦꯗꯥꯝ꯫ ꯇꯥꯖꯔꯤ꯫ ꯃꯤꯡ, ꯂꯩꯐꯝ ꯍꯥꯏꯕꯤꯌꯨ꯫ ꯑꯩ ꯈꯥꯡꯉꯕꯣꯛꯇꯒꯤ ꯃꯣꯏꯔꯥꯡꯊꯦꯝ ꯁ꯭ꯌꯥꯝ꯫ ꯇꯔꯥꯝꯅ ꯑꯣꯛꯆꯔꯤ꯫ ꯏꯁꯥꯒꯤ ꯍꯩꯖꯕ ꯀꯔꯤ ꯎꯠꯊꯣꯛꯄꯤꯒꯗꯧꯔꯤ? ꯃꯦꯗꯥꯝ, ꯁꯨꯝ ꯋꯥꯔꯤ ꯑꯣꯏ ꯃꯣꯅꯣꯂꯣꯒ ꯑꯃ ꯁꯨꯝ ꯑꯋꯥ ꯄꯣꯊꯥꯕꯒꯤ ꯑꯣꯏꯅ ꯇꯧꯖꯒꯦ ꯇꯧꯕꯅꯤ꯫ ꯍꯧꯕꯤꯔꯣ꯫ ꯑꯍꯥꯟꯕꯗ ꯏꯃꯨꯡ ꯑꯃꯗ ꯑꯩꯈꯣꯏꯒꯤ ꯃꯆꯥ ꯃꯃꯥ ꯑꯗꯨꯒꯤ ꯃꯣꯅꯣꯂꯣꯒꯅꯤ꯫ ꯍꯧꯖꯔꯒꯦ꯫ ꯍꯥꯏ, ꯅꯣꯡꯖꯥꯏ꯫ ꯅꯣꯡꯖꯥꯏ, ꯅꯪꯕꯨ ꯇꯥꯔꯤꯕ꯭ꯔꯅꯦꯍꯦ? ꯍꯥꯏ, ꯅꯣꯡꯖꯥꯏ, ꯅꯣꯡꯖꯥꯏ, ꯅꯣꯡꯖꯥꯏ꯫ ꯑꯦ, ꯅꯣꯡꯖꯥꯏ ꯇꯥꯗ꯭ꯔꯦꯅꯦ꯫ ꯃꯃꯥ, ꯃꯃꯥ, ꯅꯪꯕꯨ ꯀꯥꯏ ꯂꯩꯒꯦ? ꯅꯣꯡꯖꯥꯏ ꯇꯥꯗ꯭ꯔꯦꯅꯦꯍꯦ꯫ ꯅꯣꯡꯖꯥꯏ ꯃꯃꯥꯅ ꯇꯥꯔꯗꯨꯗ ꯆꯦꯟꯁꯤꯜꯂꯛꯑꯦ꯫ ꯑꯗꯨꯒ, "ꯏꯕꯨꯡꯉꯣ, ꯅꯣꯡꯖꯥꯏ" ꯍꯥꯏꯅ ꯀꯧꯕꯗ ꯃꯆꯥꯅꯨꯄꯥꯅ, "ꯀꯔꯤ ꯍꯥꯏꯒꯦ ꯏꯃꯥ?" "ꯀꯩꯁꯨ ꯇꯧꯗꯦꯗꯅ ꯏꯕꯨꯡꯉꯣ, ꯅꯣꯡꯖꯥꯏꯁꯤꯗꯤ" ꯍꯥꯏꯅ꯫ "ꯏꯕꯨꯡꯉꯣ, ꯅꯪꯅ ꯅꯄꯥꯅ ꯍꯧꯗꯣꯛꯄꯗ ꯈꯨꯝꯗ꯭ꯔꯤꯗꯤ ꯀꯔꯤꯒꯤꯅꯣ?" "ꯏꯃꯥ, ꯀꯧꯕꯗꯤ ꯀꯧꯕ, ꯈꯨꯝꯕꯩ ꯃꯇꯝ ꯄꯤꯗꯕꯗꯨꯗꯅꯤ꯫" ꯍꯜꯂꯣ꯫ ꯑꯩꯈꯣꯏꯒꯤ ꯂꯥꯏꯟꯁꯦ ꯇꯠꯈ꯭ꯔꯦ ꯃꯁꯥ ꯃꯊꯟꯇ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯏꯁꯥꯒꯤ ꯃꯤꯡ, ꯂꯩꯐꯝ ꯍꯥꯏꯕꯤꯌꯨ꯫ ꯊꯧꯕꯥꯜ ꯈꯦꯇ꯭ꯔꯤ ꯂꯩꯀꯥꯏꯗꯒꯤ ꯅꯤꯉꯣꯝꯕꯝ ꯁꯨꯃꯤꯇꯥꯅꯤ꯫ ꯇꯔꯥꯝꯅ ꯑꯣꯛꯆꯔꯤ꯫ ꯏꯁꯥꯒꯤ ꯍꯩꯖꯕ ꯀꯔꯤ ꯎꯠꯄꯤꯒꯗꯧꯔꯤ? ꯑꯩ ꯗꯥꯏꯂꯣꯛ ꯃꯇꯦꯛ ꯑꯃꯇꯪ ꯇꯧꯖꯔꯛꯀꯦ꯫ ꯍꯣꯏ, ꯑꯗꯨꯗꯤ ꯍꯧꯕꯤꯔꯁꯤꯀꯣ꯫ ꯑꯁ, ꯍꯥꯏ ꯁꯨꯖꯗꯦꯕ ꯏꯄꯥ ꯏꯕꯨꯡꯉꯣ, ꯉꯁꯤ ꯇꯣꯜꯂꯕ ꯅꯅꯥꯏ ꯀꯔꯅꯅ ꯑꯩꯕꯨ ꯄꯣꯛꯄ ꯑꯩꯒꯤ ꯏꯄꯥꯒꯤ ꯃꯁꯛ ꯇꯥꯛꯄꯤꯌꯨ ꯍꯥꯏꯅ ꯏꯄꯥꯒꯤ ꯃꯐꯝꯗ ꯅꯤꯖꯕꯗ ꯏꯄꯥ ꯄꯣꯛꯄꯗꯤ ꯃꯁꯛ ꯈꯪꯖꯔꯦ꯫ ꯉꯁꯤ ꯐꯥꯎꯕꯗ ꯅꯅꯥꯏ ꯇꯣꯜꯂꯕꯅ ꯅꯅꯥꯏꯕꯨ ꯄꯣꯛꯄ ꯏꯃꯥꯗꯤ ꯀꯅꯥꯅꯣ ꯍꯥꯏꯕ ꯈꯪꯖꯗ꯭ꯔꯤ꯫ ꯏꯄꯥ ꯏꯕꯨꯡꯉꯣ, ꯁꯨꯖꯗꯦꯕ ꯏꯄꯥ ꯏꯕꯨꯡꯉꯣ, ꯅꯅꯥꯏꯕꯨ ꯄꯣꯛꯄ ꯏꯃꯥ ꯃꯁꯛ ꯇꯥꯛꯄꯤꯌꯨ ꯏꯄꯥ ꯏꯕꯨꯡꯉꯣ꯫ ꯏꯃꯥꯒꯤ ꯀꯔꯅ, ꯂꯥꯎ, ꯉꯁꯤ ꯅꯃꯥ ꯑꯩ ꯂꯥꯛꯂꯦ꯫ ꯅꯪꯅ ꯅꯨꯃꯤꯠ ꯈꯨꯗꯤꯡꯒꯤ ꯁꯨꯖꯗꯦꯕꯗ ꯅꯤꯔꯤꯕ ꯅꯍꯥꯛ ꯅꯃꯥ ꯄꯤꯌꯨ ꯍꯥꯏꯅ ꯅꯤꯔꯤꯕꯗꯣ ꯉꯁꯤꯗꯤ ꯏꯃꯥꯅ ꯂꯥꯛꯂꯦ꯫ ꯅꯪꯒꯤ ꯅꯃꯥꯡꯗ ꯂꯦꯞꯂꯔꯦ, ꯂꯥꯎ, ꯀꯥꯈꯠꯂꯛꯂꯣ꯫ ꯂꯥꯎ ꯃꯉꯥ ꯄꯣꯛꯄꯤ ꯏꯃꯥ, ꯀꯨꯟꯇꯤ ꯏꯃꯥ, ꯃꯆꯥ ꯃꯉꯥ ꯄꯣꯛꯄ ꯑꯀꯟꯕꯤ ꯃꯃꯥ, ꯄꯣꯛꯄꯤ ꯃꯃꯥꯅꯤ꯫ ꯉꯁꯤ ꯏꯃꯥꯅ ꯅꯆꯥ ꯑꯩꯒꯤ ꯏꯃꯥꯡꯗ ꯂꯦꯞꯄꯤꯕꯁꯤ ꯏꯃꯥꯒꯤ ꯀꯔꯝꯕ ꯑꯄꯥꯝꯕ ꯂꯩꯕꯒꯦ? ꯂꯥꯎ, ꯏꯃꯥꯒꯤ ꯀꯔꯅ, ꯏꯃꯥꯒꯤ ꯃꯥꯡꯗ ꯂꯦꯞꯄꯔꯥꯎ꯫ ꯏꯃꯥ ꯃꯉꯥ ꯄꯣꯛꯄꯤ ꯏꯃꯥ, ꯍꯥꯏꯕꯤꯌꯨ, ꯅꯆꯥꯗ ꯀꯔꯤ ꯇꯥꯛꯄꯤꯒꯗꯕ? ꯏꯃꯥꯒꯤ ꯀꯔꯅ, ꯄꯣꯛꯄꯗꯒꯤ ꯅꯃꯥ ꯃꯁꯛ ꯈꯪꯈꯤꯗ꯭ꯔꯕ ꯀꯔꯅ, ꯅꯍꯥꯛꯀꯤꯃꯛꯇ ꯏꯃꯥꯅ ꯉꯁꯤ ꯐꯥꯎꯕꯗ ꯃꯤꯠꯇꯒꯤ ꯄꯤ ꯇꯥꯔꯤ, ꯋꯥꯔꯤ ꯅꯪꯒꯤꯃꯛꯇ꯫ ꯑꯗꯨꯕꯨ ꯁꯃꯥꯖꯒꯤ ꯃꯃꯥꯡꯗꯗꯤ ꯏꯃꯥꯅ ꯉꯁꯤ ꯐꯥꯎꯕ ꯅꯍꯥꯛꯄꯨ ꯑꯩꯒꯤ ꯏꯆꯥꯅꯤ ꯐꯣꯡꯗꯣꯛꯄ ꯉꯝꯗꯦ꯫ ꯁꯃꯥꯖꯒꯤ ꯃꯤꯅꯣꯛ ꯃꯩꯁꯥ ꯀꯤꯕꯅ ꯏꯃꯥꯒꯤ ꯀꯔꯅ, ꯅꯍꯥꯛ ꯏꯃꯥꯕꯨ ꯋꯥꯔꯧꯒꯅꯨꯀꯣ꯫ ꯃꯉꯥ ꯄꯣꯛꯄꯤ ꯏꯃꯥ, ꯍꯥꯏꯕꯤꯌꯨ, ꯏꯃꯥꯅ ꯉꯁꯤ ꯂꯥꯛꯏꯕꯁꯦ ꯏꯃꯥꯒꯤ ꯑꯄꯥꯝꯕ ꯑꯃꯒꯤ ꯃꯇꯨꯡ ꯏꯟꯅ ꯂꯥꯛꯄ ꯑꯣꯏꯔꯝꯒꯅꯤ꯫ ꯅꯆꯥꯗꯨꯒꯤ ꯑꯄꯥꯝꯕ ꯍꯥꯏꯕꯤꯌꯨ ꯏꯃꯥ꯫ ꯏꯃꯥꯒꯤ ꯀꯔꯅ, ꯉꯁꯤ ꯅꯍꯥꯛꯅ ꯅꯃꯥꯒꯤ ꯃꯁꯛ ꯈꯪꯉꯛꯄ ꯅꯨꯃꯤꯠꯁꯤꯗ ꯏꯃꯥꯅ ꯅꯉꯣꯟꯗ ꯀꯔꯤ ꯍꯥꯏꯅ ꯍꯥꯏꯒꯅꯤ? ꯅꯍꯥꯛꯀꯤ ꯊꯃꯣꯏꯗꯤ ꯀꯥꯏꯒꯅꯤ꯫ ꯑꯗꯨꯕꯨ ꯏꯃꯥꯅ ꯅꯉꯣꯟꯗ ꯅꯤꯗꯕ ꯌꯥꯗꯕ ꯕꯣꯔ ꯑꯃꯇꯪ ꯅꯤꯖꯒꯦ ꯍꯥꯏꯅ ꯂꯥꯛꯄꯅꯤ꯫ ꯍꯥꯏꯕꯤꯌꯨ ꯃꯉꯥ ꯄꯣꯛꯄꯤ ꯏꯃꯥ, ꯍꯥꯏꯕꯤꯌꯨ꯫ ꯏꯃꯥ, ꯍꯥꯏꯕꯤꯌꯨꯅꯦ, ꯅꯆꯥꯗ ꯍꯥꯏꯕꯤꯌꯨꯅꯦ꯫ ꯀꯔꯅ, ꯅꯈꯣꯏꯅ ꯂꯥꯟ ꯇꯧꯅꯕ ꯃꯇꯝꯗ ꯅꯆꯤꯟ ꯅꯅꯥꯎ ꯃꯉꯥꯁꯤ ꯖꯣꯏ ꯄꯔꯥꯖꯣꯏ ꯇꯧꯅꯕ ꯃꯇꯝꯗ ꯅꯅꯥꯎ ꯑꯥꯔꯖꯨꯟꯒꯤ ꯇꯦꯟꯗꯣ ꯑꯗꯨ ꯑꯝꯇꯗꯤ ꯄꯤꯌꯨꯅꯦ ꯀꯔꯅ꯫ ꯀꯔꯅ, ꯏꯃꯥ, ꯄꯤꯖꯒꯦ꯫ ꯏꯃꯥꯒꯤ ꯃꯐꯝꯗ ꯉꯁꯤ ꯅꯆꯥꯅ ꯁꯤꯟꯅꯖꯒꯦ꯫ ꯃꯁꯤꯅ ꯏꯃꯥꯒꯤ ꯑꯄꯦꯟꯕ ꯑꯣꯏꯕꯤꯌꯨꯀꯣ꯫ ꯏꯃꯥꯒꯤ ꯀꯔꯅ, ꯑꯥꯔꯖꯨꯟꯒꯤ ꯅꯆꯤꯟ ꯅꯅꯥꯎ ꯃꯉꯥꯒꯤ ꯃꯅꯨꯡꯗ ꯑꯇꯩ ꯃꯔꯤꯁꯤꯃꯗꯤ ꯄꯨꯔꯒꯦ꯫ ꯑꯥꯔꯖꯨꯟꯒꯤ ꯇꯦꯟꯁꯤꯃꯗꯤ ꯍꯜꯂꯝꯃꯒꯦ ꯏꯃꯥꯅ꯫ ꯃꯇꯥꯡꯁꯤꯗ ꯂꯣꯏꯁꯤꯟꯖꯔꯒꯦ꯫ ꯃꯦꯗꯥꯝ꯫ ꯌꯥꯝ ꯅꯨꯡꯁꯤꯕ, ꯀꯔꯅꯒ ꯀꯨꯟꯇꯤꯒ ꯃꯃꯥ ꯃꯆꯥ ꯁꯛ ꯈꯪꯅꯈꯤꯕ ꯑꯩꯈꯣꯏꯒꯤ ꯃꯍꯥꯚꯥꯔꯠ ꯗ꯭ꯔꯃꯥ ꯑꯁꯤꯗꯒꯤ ꯗꯥꯏꯂꯣꯛ ꯃꯇꯦꯛ ꯑꯃ ꯃꯌꯥꯝꯗ ꯇꯥꯍꯟꯕꯤꯔꯝꯕ ꯊꯥꯒꯠꯆꯔꯤ, ꯍꯥꯏꯅꯤꯡꯉꯥꯏ ꯂꯩꯇꯅ꯫ ꯊꯥꯒꯠꯆꯔꯤ꯫ ꯅꯤꯔꯃꯂꯥ, ꯑꯗꯨꯗꯤ ꯃꯇꯝ ꯑꯁꯤꯁꯨ ꯂꯩꯁꯤꯜꯂꯛꯇ꯭ꯔꯕꯅꯤꯅ ꯑꯩꯈꯣꯏꯒꯤ ꯉꯁꯤꯒꯤ ꯂꯥꯏꯚ ꯇꯦꯂꯦꯟ ꯍꯟ ꯊꯧꯔꯝ ꯑꯁꯤꯒꯤ ꯑꯔꯣꯏꯕ ꯀꯣꯂꯔ ꯑꯃꯇꯪ ꯂꯧꯈꯠꯂꯕ ꯃꯇꯨꯡꯗ ꯑꯩꯈꯣꯏꯅꯗꯒꯤ ꯗꯥꯏꯂꯣꯛ ꯃꯇꯦꯛ ꯑꯃꯃꯨꯛ ꯇꯥꯃꯤꯟꯅꯔꯒ ꯊꯧꯔꯝ ꯑꯁꯤ ꯂꯣꯏꯁꯤꯟꯅꯅꯕ ꯍꯣꯠꯅꯁꯤ꯫ ꯑꯔꯣꯏꯕ ꯀꯣꯂꯔ ꯉꯁꯤꯒꯤ ꯂꯧꯈꯠꯄꯤꯌꯨ꯫ ꯍꯜꯂꯣ꯫ ꯍꯜꯂꯣ꯫ ꯇꯥꯖꯔꯤ, ꯃꯤꯡ ꯂꯩꯐꯝ ꯍꯥꯏꯕꯤꯌꯨ꯫ ꯑꯩ ꯂꯥꯏꯚ ꯇꯦꯂꯦꯟꯅꯤꯅ ꯑꯍꯥꯟꯕ ꯑꯩꯒꯤ ꯂꯩꯐꯝ ꯇꯥꯛꯄꯗꯒꯤ ꯍꯧꯅ ꯑꯩ ꯍꯧꯖꯔꯒꯦ꯫ ꯍꯥꯏꯕꯤꯌꯨ꯫ ꯑꯩ ꯇꯦꯟꯊꯥꯗꯒꯤꯅꯤ, ꯇꯦꯟꯊꯥ ꯈꯣꯡꯕꯥꯡꯒꯤꯅ ꯑꯋꯥꯡ, ꯍꯩꯒꯨꯡ ꯄꯥꯠꯀꯤ, ꯍꯩꯒꯨꯡꯒꯤꯅ ꯃꯅꯤꯡ, ꯏꯀꯣꯞ ꯄꯥꯠꯀꯤꯅ ꯄꯥꯛꯅꯧ꯫ ꯑꯩꯒꯤ ꯉꯁꯤꯒꯤ ꯇꯦꯂꯦꯟ ꯑꯁꯤ ꯑꯩꯒꯤ ꯏꯃꯥꯟꯅꯕ ꯃꯊꯔꯀꯥꯏꯗꯒꯤ, ꯑꯩꯒꯤ ꯏꯃꯥꯟꯅꯕ ꯕꯤꯌꯥꯅ ꯇꯧꯗꯕ ꯌꯥꯗꯦ ꯍꯥꯏꯕꯗꯒꯤ ꯑꯩ ꯊꯕꯛ ꯌꯥꯝꯅ ꯆꯤꯟꯕꯗꯒꯤ ꯑꯩ ꯉꯁꯤ ꯂꯥꯏꯕꯛ ꯐꯗꯅ ꯃꯦꯗꯥꯝ ꯃꯅꯤꯒꯤ ꯃꯥꯏꯀꯩꯗꯒꯤ ꯑꯩ ꯄꯦꯅꯥ ꯃꯆꯦꯠ ꯑꯃꯇꯪ ꯈꯣꯡꯖꯒꯦ꯫ ꯂꯥꯏꯔꯕ ꯂꯝꯗꯥ ꯃꯍꯥꯕꯤ ꯅꯥꯏꯗ ꯂꯩꯉꯩ ꯄꯥꯜꯂꯅ ꯃꯗꯨꯔ ꯃꯁꯦꯜꯅ ꯈꯝꯕ ꯃꯥꯕꯨ ꯀꯧꯗꯅ ꯂꯥꯡꯈꯤ꯫ ꯏꯗꯣ ꯅꯤꯡꯊꯧ ꯍꯥ ꯂꯥꯏꯔꯕ ꯁꯦꯜꯅ ꯅꯪꯕꯨ ꯀꯧꯔꯤꯗꯣ ꯅꯤꯡꯊꯧ ꯑꯣꯏꯗꯅ ꯊꯣꯏꯕꯤ ꯈꯝꯕꯒꯤ ꯃꯔꯤꯗ ꯃꯆꯦꯜꯅ ꯀꯧꯔꯛꯄ ꯀꯥꯟꯗ ꯈꯝꯕ ꯃꯧꯄꯥ ꯈꯝꯕꯒꯤ ꯈꯣꯟꯖꯦꯜ ꯇꯥꯔꯛꯇꯕꯗ ꯅꯣꯡꯉꯥꯜꯂꯕ ꯄꯂꯦꯝ ꯃꯃꯥꯕꯨ ꯅꯤꯡꯁꯤꯡꯂꯒ ꯃꯧꯄꯥ ꯈꯝꯕꯕꯨ ꯇꯠꯇꯅ ꯀꯧꯏꯅꯦ꯫ ꯅꯤꯡꯊꯧ, ꯏꯃꯥꯒꯤ ꯈꯣꯃꯥꯡ ꯁꯤꯡꯂꯒꯦ ꯍꯥꯏꯗꯅ ꯅꯤꯡꯊꯧ ꯈꯝꯕ ꯅꯪꯅ ꯏꯀꯣꯄꯥꯠꯀꯤ ꯄꯥꯌꯥꯏꯗ ꯆꯥꯔꯤꯕ ꯀꯥꯎ ꯃꯥꯕꯨ ꯐꯥꯒꯦ ꯈꯜꯂ ꯀꯥꯎ, ꯃꯥꯗꯤ ꯁꯦꯝꯕ꯭ꯔꯥꯡ ꯄꯥꯏꯕ ꯌꯥꯗ꯭ꯔꯕ ꯀꯥꯎꯅꯤ ꯍꯥꯏꯗꯅ ꯇꯥꯔꯨꯔꯦ ꯍꯥꯏꯔꯒ ꯀꯥꯎ ꯂꯥꯎ ꯄꯔꯝꯗꯥꯏ ꯃꯇꯝꯗ ꯏꯆꯦ ꯅꯉꯣꯟꯗ ꯃꯟꯇ꯭ꯔ ꯇꯥꯛꯀꯦ ꯂꯥꯎ꯫ ꯈꯝꯕ ꯃꯆꯦ ꯈꯥꯡꯉꯕꯣꯛ ꯆꯪꯁꯟꯒꯦ ꯍꯥꯏꯔꯒ ꯏꯆꯦ ꯁꯝꯒꯅ ꯈꯥꯡꯕ ꯉꯝꯗ꯭ꯔꯕ ꯀꯥꯎ ꯃꯥꯕꯨ ꯀꯩꯗꯧꯅ ꯐꯥꯒꯗꯒꯦ? ꯂꯥꯏꯔꯕ ꯂꯝꯖꯥ ꯅꯧꯄꯥꯗ ꯇꯥꯛꯄꯤꯌꯨ꯫ ꯈꯝꯕ ꯃꯧꯄꯥꯒꯤ ꯈꯣꯟꯖꯦꯜ ꯇꯥꯕꯗ ꯁꯨꯝ ꯄ꯭ꯔꯦꯝꯅ ꯃꯔꯤ ꯃꯔꯤ ꯁꯤꯟꯊꯔꯒ ꯏꯃꯥ, ꯆꯦꯅ ꯄꯤꯔꯤꯕ ꯊꯧꯔꯤ ꯑꯁꯦ ꯅꯪ ꯆꯦꯅ ꯄꯥꯏꯌꯣ, ꯑꯗꯨꯒ ꯀꯥꯎ ꯃꯥꯒꯤ ꯃꯥꯡꯗ ꯂꯦꯞꯄꯦ ꯍꯥꯏꯕꯤꯔꯒ ꯆꯦꯅ ꯇꯥꯛꯀꯗꯧꯔꯤꯕ ꯃꯟꯇ꯭ꯔꯁꯦ ꯅꯪ ꯃꯨꯟꯅ ꯇꯥꯎ꯫ ꯑꯣ ꯂꯝꯖꯥ꯫ ꯕꯨꯡꯉꯣ, ꯇꯦꯔꯤꯡ, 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 ꯅꯞ, ꯂꯥꯏ ꯄꯥꯡꯗꯣꯝ, ꯄꯥꯡꯗꯣꯝꯅ ꯐꯥꯅ ꯌꯥꯏꯅ ꯐꯥꯔꯕꯅꯤ, ꯄꯨꯟꯅ ꯌꯥꯏꯅ ꯄꯨꯜꯂꯕꯅꯤ, ꯀꯥꯎꯗꯤ ꯂꯝꯖꯥ ꯑꯩꯅ ꯐꯥꯔꯕꯅꯤꯗꯅ ꯃꯟꯇ꯭ꯔ ꯁꯣꯜꯂꯦꯔꯒ ꯍꯧꯔꯤ ꯃꯥꯕꯨ꯫ ꯃꯇꯥꯡ ꯑꯁꯤꯗ ꯑꯩ ꯄꯦꯅꯥ ꯂꯣꯏꯖꯔꯦ꯫ ꯊꯥꯒꯠꯆꯔꯤ꯫ ꯌꯥꯝ ꯅꯨꯡꯉꯥꯏꯖꯩ꯫ ꯉꯁꯤꯒꯤ ꯂꯥꯏꯚ ꯇꯦꯂꯦꯟ ꯍꯟ ꯊꯧꯔꯝ ꯑꯁꯤꯒꯤ ꯑꯔꯣꯏꯕ ꯀꯣꯂꯔ ꯑꯣꯏꯅ ꯌꯥꯝꯅ ꯅꯨꯡꯁꯤꯕ ꯍꯥꯏꯇꯥꯔꯦ, ꯄꯦꯅꯥ ꯁꯩꯍꯦꯛꯇ ꯏꯁꯥꯒꯤ ꯑꯣꯏꯕ ꯇꯦꯂꯦꯟ ꯈꯨꯗꯣꯜ ꯇꯝꯕꯤꯔꯝꯕ, ꯏꯁꯥꯁꯦ ꯑꯩꯈꯣꯏꯒꯤ ꯂꯝꯁꯤꯗꯒꯥꯇꯤ ꯂꯩꯕꯤꯕ꯭ꯔꯣ? ꯑꯩ ꯁꯨꯝ ꯂꯩꯖꯗꯦ, ꯁꯨꯝ ꯏꯃꯥꯟꯅꯕ ꯕꯤꯌꯥꯅ ꯑꯩꯁꯦ ꯁꯨꯝ ꯄꯤꯛꯏꯉꯩꯗꯒꯤ ꯐꯥꯒꯤ ꯖꯣꯒꯥꯏ ꯁꯨꯝ ꯇꯧꯖꯔꯛꯄ꯫ ꯁꯨꯝ ꯑꯩꯒꯤ ꯂꯩꯈꯤꯗ꯭ꯔꯕ ꯑꯣꯖꯥ ꯒꯨꯔꯨ, ꯑꯩꯒꯤ ꯏꯃꯥꯒꯤ ꯃꯈꯨꯔꯥꯅꯤ ꯏꯄꯨꯅ ꯊꯥꯒꯠꯆꯔꯤ꯫ ꯈꯔ ꯄꯤꯔꯝꯃꯦ꯫ ꯑꯗꯨꯗꯒꯤ ꯑꯩꯁꯤ ꯁꯨꯝ ꯅꯨꯡꯉꯥꯏꯅꯕ ꯍꯥꯏꯗꯅ ꯄꯪꯇꯧ ꯇꯧꯕꯅꯤ꯫ ꯑꯁꯣꯏ ꯑꯔꯥꯟ ꯄꯨꯝꯅꯃꯛ ꯇꯥꯕꯤꯔꯤꯕ ꯗꯥꯏꯃꯟꯒꯤ ꯑꯃꯗꯤ ꯗꯥꯏꯃꯟꯕꯨ ꯁꯤꯟꯐꯝ ꯑꯁꯤꯗ ꯂꯩꯕꯃꯛ ꯅꯠꯇ꯭ꯔꯒꯁꯨ ꯌꯥꯝꯅ ꯐꯖꯅ ꯈꯨꯗꯣꯜ ꯇꯝꯕꯤꯗꯅ ꯇꯥꯍꯟꯕꯤꯔꯝꯃꯤ ꯅꯤꯔꯃꯂꯥ꯫ ꯍꯣꯏ꯫ ꯑꯩꯈꯣꯏꯒꯤ ꯄꯦꯅꯥꯁꯦ꯫ ꯍꯣꯏ꯫ ꯌꯥꯝ ꯅꯨꯡꯉꯥꯏꯖꯩ, ꯊꯥꯒꯠꯆꯔꯤ꯫ ꯉꯁꯤꯒꯤꯗꯃꯛꯇꯗꯤ ꯃꯈꯥ ꯇꯥꯔꯛꯄ ꯀꯣꯂꯔ ꯂꯧꯈꯠꯆꯗ꯭ꯔꯦ꯫ ꯂꯣꯏꯁꯤꯜꯂꯛꯄꯁꯤꯗ ꯆꯠꯅꯕꯤ ꯑꯃ ꯑꯣꯏꯅ ꯊꯧꯔꯝ ꯇꯧꯖꯔꯤꯕ ꯑꯦꯡꯀꯔꯁꯤꯡꯒꯤ ꯁꯥꯏꯠꯇꯒꯤꯁꯨ ꯃꯌꯥꯝꯗ ꯗꯥꯏꯂꯣꯒ ꯂꯣꯏꯅꯅ ꯏꯁꯩ ꯇꯥꯍꯟꯗꯨꯅ ꯂꯥꯛꯆꯕꯒꯤ ꯃꯅꯨꯡ ꯆꯟꯅ ꯉꯁꯤꯁꯨ ꯊꯧꯔꯝ ꯂꯣꯏꯁꯤꯜꯂꯛꯄꯗ ꯅꯤꯔꯃꯂꯥ ꯑꯃꯗꯤ ꯑꯩꯍꯥꯛꯀꯤ ꯁꯥꯏꯠꯇꯒꯤ ꯃꯌꯥꯝꯗ ꯗꯥꯏꯂꯣꯒ ꯃꯇꯦꯛ ꯑꯃꯇꯪ ꯈꯨꯗꯣꯜ ꯇꯝꯖꯒꯦ꯫ ꯂꯧꯈꯠꯆꯔꯤꯕ ꯗꯥꯏꯂꯣꯒ ꯃꯇꯦꯛ ꯑꯁꯤ ꯃꯍꯥꯚꯥꯔꯠ ꯗ꯭ꯔꯃꯥ ꯑꯁꯤꯗꯒꯤ꯫ ꯕꯤꯔꯥꯠ ꯂꯩꯕꯥꯛꯇ ꯄꯥꯟꯗꯣꯞ ꯍꯥꯏꯔꯤꯕꯁꯤꯒꯤ ꯃꯇꯥꯡꯗꯒꯤ ꯃꯇꯦꯛ ꯑꯃꯇꯪ ꯂꯧꯈꯠꯆꯗꯨꯅ ꯉꯁꯤꯒꯤ ꯊꯧꯔꯝꯁꯤꯗ ꯃꯇꯥꯡ ꯑꯁꯤ ꯑꯩꯈꯣꯏꯒꯤ ꯁꯩꯔꯦꯟꯗ꯭ꯔꯤꯅꯤꯕꯨ ꯀꯤꯖꯣꯛꯅ ꯃꯆꯦꯗ ꯄꯤꯕꯤꯌꯨꯅ ꯍꯥꯏꯕꯒꯤ ꯃꯇꯥꯡ꯫ ꯍꯣꯏ, ꯌꯥꯝꯅ ꯂꯨꯕꯅꯤ ꯍꯥꯏꯕ ꯇꯥꯔꯦꯀꯣ꯫ ꯑꯩꯈꯣꯏꯅ ꯃꯁꯤꯗ ꯀꯔꯦꯝ ꯀꯊꯥꯏꯅꯖꯗꯅ ꯇꯧꯖꯕꯒꯤ ꯏꯇꯤꯛ ꯅꯠꯆꯗꯦ꯫ ꯃꯌꯥꯝꯒꯤ ꯉꯥꯏꯍꯥꯛꯇꯪ ꯅꯨꯡꯉꯥꯏꯅꯅꯕ ꯏꯟꯇꯔꯇꯦꯟꯃꯦꯟ ꯄ꯭ꯔꯣꯒ꯭ꯔꯥꯝ ꯑꯣꯏꯅ ꯊꯧꯔꯝꯁꯤꯗ ꯃꯌꯥꯝꯒꯤ ꯄꯨꯛꯅꯤꯡ ꯆꯤꯡꯁꯤꯟꯖꯅꯕꯒꯤꯗꯃꯛ ꯍꯩꯕ ꯍꯩꯇꯕ ꯃꯇꯦꯛ ꯈꯖꯤꯛꯇꯪ ꯈꯨꯗꯣꯜ ꯇꯝꯖꯕꯅꯤ꯫ ꯁꯣꯏꯈꯤꯕ ꯂꯥꯟꯈꯤꯕ ꯃꯌꯥꯝ ꯄꯨꯝꯅꯃꯛꯅ ꯉꯥꯛꯄꯤꯒꯅꯤ꯫ ꯗꯥꯏꯂꯣꯒ ꯃꯇꯦꯛꯁꯤꯃꯇꯪ ꯑꯁꯤꯒꯤ ꯃꯈꯥ ꯇꯥꯔꯛꯄꯗ ꯈꯨꯗꯣꯜ ꯇꯝꯖꯗꯨꯅ ꯊꯧꯔꯝ ꯑꯁꯤ ꯂꯣꯏꯁꯤꯟꯖꯅꯕ ꯍꯣꯠꯅꯖꯒꯦ꯫ ꯏꯆꯦ ꯕꯦꯕꯃꯥ ꯔꯥꯅꯤ, ꯑꯩꯒꯤ ꯂꯦꯡꯗ꯭ꯔꯕ ꯋꯥ ꯇꯥꯕꯤꯌꯨ꯫ ꯑꯄꯥꯝ ꯌꯥꯏꯅ ꯊꯨꯝꯍꯠꯈꯤꯕꯅ ꯏꯀꯥꯏ ꯏꯀꯤ ꯊꯥꯔꯒ ꯑꯃꯨꯛꯀꯁꯨ ꯍꯟꯅ ꯍꯥꯏꯖꯔꯤ꯫ ꯏꯆꯦꯃꯒꯤ ꯁꯦꯂꯦꯟꯗ꯭ꯔꯤꯅꯤ ꯅꯧꯄꯥꯗ ꯄꯤꯅꯕꯤꯗꯨꯅ ꯅꯧꯄꯥ ꯀꯤꯖꯣꯞꯀꯤ ꯊꯋꯥꯏ ꯀꯟꯕꯤꯌꯨ꯫ ꯁꯦꯂꯦꯟꯗ꯭ꯔꯤꯅꯤꯕꯨ ꯅꯧꯄꯥꯗ ꯄꯤꯅꯕꯤꯗꯨꯅ ꯀꯤꯖꯣꯞꯀꯤ ꯊꯋꯥꯏ ꯀꯟꯕꯤꯌꯨ꯫ ꯅꯠꯇ꯭ꯔꯕꯗꯤ ꯃꯍꯥꯛꯀꯤ ꯑꯄꯥꯝꯕ ꯑꯩꯅ ꯆꯥꯛꯇꯨꯅ ꯅꯧꯄꯥꯒꯤ ꯊꯋꯥꯏ ꯃꯄꯥꯟ ꯊꯣꯛꯈꯤꯕꯅ ꯍꯥꯜꯂꯒꯅꯤ꯫ ꯑꯩꯕꯨ ꯀꯟꯕꯤꯌꯨ, ꯏꯆꯦ ꯏꯕꯦꯝꯃ! ꯃꯤꯅꯥꯏ ꯅꯨꯄꯤ ꯁꯩꯔꯦꯟꯗ꯭ꯔꯤꯅꯤꯒꯤꯗꯃꯛ ꯀꯔꯤꯒꯤ ꯏꯄꯥꯒꯤ ꯊꯋꯥꯏ ꯊꯥꯒꯅꯤ? ꯉꯥꯡꯊꯣꯛꯂꯤꯕ ꯋꯥꯗꯣ ꯃꯇꯤꯛ ꯆꯥꯗꯦ ꯅꯍꯥꯛꯀꯤ꯫ ꯃꯇꯝ ꯆꯥꯔꯕ ꯀꯥꯟꯗ ꯑꯩꯅ ꯄꯤꯒꯅꯤ, ꯋꯥꯔꯨꯅꯨ꯫ ꯆꯪꯖꯔꯛꯄꯤ ꯃꯍꯥꯛꯅꯤ꯫ ꯃꯍꯥꯛꯄꯨ ꯀꯟꯒꯦ ꯋꯥꯁꯛꯈ꯭ꯔꯕꯤ ꯅꯆꯦꯝꯅꯤ꯫ ꯅꯍꯥꯛꯀꯤ ꯇꯥꯂꯣꯏ ꯑꯣꯏꯔꯨ ꯀꯔꯝꯅ ꯍꯥꯏꯒꯅꯤ ꯃꯉꯣꯟꯗ? ꯒꯟꯙꯔꯕ ꯃꯉꯥꯅ ꯉꯥꯛ ꯁꯦꯜꯂꯤꯕꯤ ꯃꯍꯥꯛꯅꯤ꯫ ꯒꯟꯙꯔꯕ ꯂꯤꯁꯤꯡꯅ ꯉꯥꯛꯁꯅꯨ꯫ ꯀꯔꯤ ꯃꯇꯤꯛ ꯂꯩꯗꯨꯅ ꯃꯈꯣꯏꯅ ꯑꯩꯒꯤ ꯃꯥꯡꯗ ꯂꯦꯞꯀꯅꯤ? ꯏꯆꯦꯝꯗꯤ ꯑꯣꯛꯇꯕꯒꯤ ꯂꯝꯆꯠ ꯈꯪꯗꯦ꯫ ꯐꯠꯇꯕꯁꯤꯡꯒꯤ ꯃꯆꯤꯟꯗꯩ ꯑꯩꯅ ꯇꯥꯈ꯭ꯔꯦ꯫ ꯃꯆꯤꯟ ꯃꯧꯄꯥ ꯐꯥꯎꯕ ꯂꯧꯗꯤꯟꯅꯕ ꯃꯈꯣꯏꯅꯤ꯫ ꯃꯆꯤꯟꯗꯅ ꯁꯇꯤ, ꯃꯕꯨꯛꯇ ꯍꯨꯕꯨ ꯄꯨꯝꯕꯅꯤ ꯁꯩꯂꯦꯟꯗ꯭ꯔꯅꯤ꯫ ꯁꯦꯅꯥꯄꯇꯤ꯫ ꯃꯥꯒꯤ ꯃꯑꯣꯡ ꯈꯪꯗꯨꯅ ꯃꯥꯒꯤ ꯋꯥꯈꯜ ꯈꯟꯕꯅꯦ ꯑꯩꯍꯥꯛꯅ꯫ ꯏꯆꯦꯝꯅ ꯅꯧꯄꯥꯕꯨ ꯅꯨꯡꯁꯤꯕꯤꯔꯕ, ꯀꯔꯤ ꯆꯤꯡꯅꯕ ꯂꯩꯇꯅ ꯃꯤꯅꯥꯏ ꯅꯨꯄꯤ ꯄꯤꯅꯧ ꯑꯩꯉꯣꯟꯗ꯫ ꯑꯩꯅ ꯍꯥꯏꯖꯔꯤꯕ ꯀꯔꯤ ꯅꯠꯇꯕ ꯋꯥꯐꯝꯁꯤ ꯐꯥꯎꯕ ꯏꯆꯦꯝꯃꯅ ꯌꯥꯕꯤꯗꯦ꯫ ꯏꯔꯩꯄꯥ, ꯏꯄꯥ ꯅꯤꯡꯊꯧ ꯁꯨꯙꯔꯃ, ꯑꯄꯣꯛꯄꯤ ꯏꯃꯥ ꯁꯨꯇꯃꯥ ꯊꯥꯗꯣꯛꯇꯨꯅ ꯅꯍꯥꯛꯇꯕꯨ ꯅꯨꯡꯁꯤꯕꯅ ꯏꯅꯥꯎ ꯃꯕꯨꯗ꯭ꯔꯥ ꯃꯥꯄꯟꯒ ꯂꯣꯏꯅꯅ ꯅꯇꯨꯡ ꯏꯜꯂꯛꯇꯨꯅ ꯃꯁꯗꯦꯁ ꯑꯁꯤꯗ ꯅꯅꯥꯛꯇ ꯂꯩꯔꯤꯕꯅꯤ꯫ ꯑꯩꯒꯤ ꯋꯥꯕꯨ ꯊꯑꯣꯏꯗ ꯁꯩꯂꯦꯟꯗ꯭ꯔꯤꯅꯤꯕꯨ ꯑꯩꯉꯣꯟꯗ ꯄꯤꯗ꯭ꯔꯕ ꯂꯩꯕꯥꯛ ꯑꯁꯦ ꯀꯥꯡꯈꯣꯡ ꯆꯥꯏꯒꯅꯤ꯫ ꯑꯩꯒꯤ ꯋꯥꯁꯦ ꯁꯣꯏꯗ꯭ꯔꯕꯅꯤ꯫ ꯁꯦꯅꯥꯄꯇꯤ, ꯑꯇꯩ ꯄꯨꯝꯅꯃꯛ ꯍꯥꯏꯔꯕꯁꯨ ꯃꯍꯥꯛꯄꯨ ꯑꯣꯛꯇꯕꯅꯤ ꯍꯥꯏꯒꯅꯨ꯫ ꯃꯍꯥꯛꯀꯤ ꯃꯕꯨꯛ ꯑꯩꯅ ꯃꯨꯟꯅ ꯈꯪꯏ꯫ ꯑꯇꯣꯞꯄ ꯅꯤꯄꯥꯗ ꯃꯤꯠꯅ ꯍꯟꯅ ꯌꯦꯡꯗꯕꯤꯅꯤ꯫ ꯑꯩꯅ ꯍꯟ ꯍꯟ ꯍꯥꯏꯕꯗ ꯅꯍꯥꯛꯅ ꯌꯥꯗ꯭ꯔꯕ ꯅꯄꯨꯟꯁꯤ ꯇꯦꯟꯕ ꯁꯣꯏꯗ꯭ꯔꯕꯅꯤ꯫ ꯅꯍꯥꯛꯀꯤ ꯄꯨꯟꯁꯤ ꯃꯥꯡꯅꯕ ꯅꯆꯦꯝꯅ ꯀꯔꯝ ꯁꯤꯟꯒꯅꯤ? ꯑꯗꯨꯒꯨꯝꯂꯕ ꯋꯥꯉꯥꯡꯅ ꯀꯤꯒꯗꯕ ꯀꯤꯖꯣꯞ ꯅꯠꯇꯦ꯫ ꯀꯔꯤ? ꯃꯁꯗꯦꯁꯇ ꯅꯠꯇꯅ ꯂꯩꯕꯥꯛꯀꯤ ꯅꯤꯡꯊꯧ ꯀꯌꯥ ꯀꯌꯥ ꯏꯈꯥꯗ ꯊꯝꯕ ꯉꯝꯕ ꯀꯤꯖꯣꯞꯅꯤ꯫ ꯃꯁꯗꯦꯁꯀꯤ ꯅꯤꯡꯊꯧ ꯈꯨꯕꯝ ꯂꯦꯡꯗꯅ ꯂꯩꯍꯟꯕ ꯄꯥꯝꯂꯕ ꯅꯧꯄꯥꯒꯤ ꯅꯥꯛꯇ ꯁꯩꯂꯦꯟꯗ꯭ꯔꯤꯅꯤ ꯊꯥꯕꯤꯔꯣ꯫ ꯑꯩ ꯆꯠꯂꯦ꯫ ꯃꯁꯗꯦꯁꯀꯤ ꯃꯍꯥꯔꯥꯅꯤ ꯏꯆꯦ ꯏꯕꯦꯝꯃ! ꯑꯩꯅ ꯍꯥꯏꯔꯤꯕꯁꯦ ꯅꯍꯥꯛꯅ ꯊꯥꯖꯗ꯭ꯔꯕꯅꯤꯅ, ꯂꯩꯄꯥꯛꯀꯤ ꯅꯤꯡꯊꯧꯒꯤ ꯌꯥꯏꯐꯅꯕ ꯁꯩꯔꯟꯗ꯭ꯔꯤꯅꯤ ꯅꯅꯥꯛꯇ ꯊꯥꯔꯛꯂꯒꯦ꯫ ꯆꯥꯅ ꯊꯛꯅꯕ ꯅꯅꯥꯛꯇ ꯄꯩꯗꯨꯅ ꯊꯝꯃꯨ꯫ ꯀꯔꯤꯒꯨꯝꯕ ꯅꯍꯥꯛꯀꯤ ꯈꯨꯗꯣꯡꯊꯤꯕ ꯊꯣꯛꯂꯕ, ꯅꯁꯦꯝ ꯑꯩꯉꯣꯟꯗ ꯇꯥꯏꯅꯕ ꯌꯥꯗꯦꯀꯣ꯫ ꯏꯆꯦ ꯏꯕꯦꯝꯃ ꯃꯍꯥꯔꯥꯅꯤ, ꯀꯔꯤꯒꯤ ꯆꯤꯡꯅꯕꯒꯦ? ꯏꯅꯥꯎ 99ꯒ ꯂꯣꯏꯅꯅ ꯃꯠꯁ ꯗꯦꯁꯇ ꯅꯧꯄꯥ ꯀꯤꯆꯣꯞ ꯂꯩꯔꯤꯉꯩ ꯀꯅꯥꯅꯕꯨ ꯀꯔꯤ ꯇꯧꯖꯔꯒꯅꯤ? ꯁꯣꯏꯗꯅ ꯁꯩꯂꯦꯟꯗ꯭ꯔꯤꯅꯤꯕꯨ ꯊꯥꯕꯤꯔꯛꯎ꯫ ꯅꯧꯄꯥꯒꯤꯗ ꯉꯁꯤꯒꯤ ꯌꯥꯏꯐꯔꯕ ꯅꯨꯃꯤꯠ ꯑꯁꯤꯅ ꯇꯥꯗ꯭ꯔꯤꯉꯩꯗ꯫ ꯂꯩꯄꯥꯛꯀꯤ ꯅꯤꯡꯊꯧꯒꯤ ꯗꯁꯥ ꯇꯥꯒꯗꯕꯒꯤ ꯀꯟꯅꯅꯕ ꯑꯩꯒꯤ ꯋꯥꯁꯛ ꯀꯥꯏꯔꯁꯅꯨ꯫ ꯀꯔꯤꯒꯨꯝꯕ ꯃꯍꯥꯛꯅ ꯌꯥꯔꯛꯇ꯭ꯔꯕꯗꯤ, ꯂꯩꯄꯥꯛꯀꯤ ꯌꯦꯡꯗꯨꯅ ꯃꯉꯣꯟꯗ ꯑꯀꯟꯕ ꯑꯌꯥꯛꯄ ꯋꯥ ꯍꯥꯏꯗꯨꯅ ꯅꯝꯗꯨꯅ ꯆꯠꯍꯟꯒꯅꯤ ꯀꯤꯖꯣꯛꯀꯤ ꯃꯅꯥꯛꯇ꯫ ꯏꯕꯦꯝꯃ ꯁꯩꯔꯟꯗ꯭ꯔꯤꯅꯤ, ꯂꯥꯎ ꯏꯅꯥꯛꯇ, ꯋꯥ ꯑꯃꯇ ꯍꯥꯏꯒꯦ꯫ ꯀꯔꯤ ꯇꯥꯛꯄꯤꯒꯗꯕ, ꯃꯍꯥꯔꯥꯅꯤ ꯏꯕꯦꯝꯃ? ꯑꯩꯍꯥꯛ ꯉꯁꯤꯗꯤ ꯑꯣꯟꯊꯣꯛꯅ ꯆꯣꯛꯊꯈ꯭ꯔꯦ꯫ ꯑꯗꯨꯅ ꯅꯍꯥꯛ ꯍꯧꯖꯤꯛꯃꯛ ꯆꯠꯇꯨꯅ ꯏꯄ꯭ꯋꯥ ꯀꯤꯖꯣꯛꯀꯤ ꯃꯅꯥꯛꯇꯒꯤ ꯆꯨꯍꯤ ꯈꯔ ꯂꯧꯔꯨ꯫ ꯁꯦ, ꯁꯅꯥꯒꯤ ꯄꯥꯇ꯭ꯔ ꯑꯁꯤ ꯄꯨꯈꯣ꯫ ꯑꯩꯍꯥꯛ ꯈꯧꯔꯥꯡꯕꯅ ꯉꯝꯗ꯭ꯔꯦ꯫ ꯌꯧꯔꯣ, ꯇꯟꯅ ꯑꯃꯨꯛ ꯍꯜꯂꯛꯑꯣ꯫ ꯃꯍꯥꯔꯥꯅꯤ ꯏꯕꯦꯝꯃ, ꯅꯅꯥꯏ ꯅꯨꯄꯤꯅ ꯍꯟꯅ ꯍꯟꯅ ꯑꯇꯣꯞꯄ ꯅꯨꯄꯥꯒꯤ ꯃꯅꯥꯛꯇ ꯊꯥꯕꯤꯒꯅꯨ ꯍꯥꯏꯖꯈꯤꯕ ꯀꯥꯎꯕꯤꯔꯕ꯭ꯔꯥ, ꯃꯍꯥꯔꯥꯅꯤ ꯏꯕꯦꯝꯃ? ꯑꯩꯒꯤ ꯆꯤꯟꯊꯛꯇ ꯅꯪꯕꯨ ꯑꯇꯣꯞꯄ ꯅꯨꯄꯥꯒꯤ ꯃꯅꯥꯛꯇ ꯆꯠꯂꯣ ꯍꯥꯏꯗꯦ, ꯏꯄ꯭ꯋꯥꯒꯤ ꯃꯌꯨꯝꯗ ꯆꯠꯂꯣ ꯍꯥꯏꯕꯅꯤ꯫ ꯃꯁꯤ ꯐꯥꯎꯕ ꯌꯥꯗ꯭ꯔꯕꯗꯤ ꯅꯪꯅ ꯂꯩꯕꯒꯤ ꯀꯔꯤ ꯀꯥꯟꯅꯩ? ꯆꯠꯄꯤꯈ꯭ꯔꯣ, ꯆꯠꯂꯨ꯫ ꯀꯔꯤ? ꯃꯍꯥꯔꯥꯅꯤ ꯏꯕꯦꯝꯃ꯫ ꯀꯔꯤꯒꯤ ꯅꯥꯄꯜ ꯇꯧꯔꯤ? ꯃꯤꯅꯥꯏ ꯅꯨꯄꯤꯗꯤ ꯄꯥꯈꯣꯟ ꯁꯤꯕ ꯃꯐꯝꯗ ꯆꯠꯀꯗꯕꯅꯤ꯫ ꯃꯁꯦ ꯅꯊꯧꯅꯤ꯫ ꯑꯩꯍꯥꯛ ꯈꯧꯔꯥꯡꯕꯅ ꯈꯥꯡꯕ ꯉꯝꯗ꯭ꯔꯦ꯫ ꯊꯤꯜꯂꯦ ꯆꯠꯂꯨ, ꯆꯨꯍꯤ ꯂꯧꯔꯨ, ꯄꯥꯇ꯭ꯔ ꯑꯁꯦ ꯅꯈꯨꯠꯇ ꯁꯤꯟꯅꯔꯕꯅꯤ꯫ ꯊꯤꯜꯂꯦ ꯆꯠꯂꯨ, ꯃꯤꯅꯥꯏ ꯅꯨꯄꯤ꯫ ꯃꯉꯥꯟ ꯄꯨꯝꯅꯃꯛꯀꯤ ꯃꯄꯨ ꯑꯣꯏꯔꯤꯕ, ꯑꯃꯝꯕ ꯃꯥꯂꯦꯝꯕꯨ ꯉꯥꯜꯍꯟꯕꯤꯕ, ꯄꯥꯞ ꯄꯨꯝꯅꯃꯛꯄꯨ ꯀꯣꯛꯄꯤꯔꯤꯕ ꯀꯁꯣꯛ ꯃꯨꯅꯤ ꯃꯄꯥꯔꯤ, ꯍꯦ ꯑꯉꯝꯕ, ꯃꯍꯥꯁꯇꯤ ꯀꯨꯟꯇꯤꯒꯤ ꯃꯆꯥ ꯅꯠꯇꯅ ꯑꯇꯩ ꯀꯅꯥ ꯈꯟꯖꯗꯕꯤ ꯑꯁꯦꯡꯕꯃꯛꯇ ꯑꯣꯏꯔꯕ꯫ ꯄꯥꯄꯤ ꯀꯤꯆꯣꯞꯀꯤ ꯃꯈꯨꯠꯇꯒꯤ ꯇꯣꯜꯂꯕꯤ ꯗ꯭ꯔꯧꯄꯗꯤꯕꯨ ꯀꯟꯕꯤꯌꯨ꯫ ꯃꯤꯠꯅ ꯎꯕ ꯐꯪꯖꯔꯤꯕ ꯍꯦ ꯁꯨꯔꯖꯗꯦꯕ, ꯑꯋꯥꯕꯗ ꯇꯥꯔꯕꯤ ꯀ꯭ꯔꯤꯁꯅꯕꯨ ꯀꯟꯕꯤꯌꯨ꯫ ꯉꯥꯏꯈꯣ ꯄꯨꯁꯄꯥ, ꯅꯪꯅ ꯉꯁꯥꯏꯗꯒꯤ ꯗꯥꯏꯂꯣꯛ ꯇꯧꯕꯗ ꯐꯖꯗꯦ ꯍꯥꯏꯗꯨꯅ ꯅꯨꯡꯉꯥꯏꯇꯕ ꯇꯧꯔꯤꯕꯗꯣ, ꯁꯣꯝꯗ ꯃꯌꯥꯝꯅ ꯅꯣꯛꯇꯅ ꯈꯨꯕꯥꯛ ꯈꯨꯗꯅ ꯇꯧꯔꯤꯕꯁꯦ ꯅꯍꯥꯛꯇ ꯑꯃꯨꯛꯇ ꯍꯟꯅ ꯌꯦꯡꯂꯛꯈꯣꯅꯦ ꯄꯨꯁꯄꯥ꯫ ꯃꯌꯥꯝꯒꯤ ꯅꯨꯡꯉꯥꯏꯅꯕ ꯉꯥꯏꯍꯥꯛ ꯏꯟꯇꯔꯇꯦꯟꯃꯦꯟ ꯇꯧꯖꯕꯅꯤ, ꯍꯩꯖꯗꯨꯅ ꯇꯧꯖꯕ ꯅꯠꯆꯗꯦ꯫ ꯑꯩꯈꯣꯏꯅ ꯗꯥꯏꯂꯣꯛ ꯑꯁꯤꯕꯨ ꯁꯤꯊꯖꯕꯁꯨ ꯅꯠꯆꯗꯦ꯫ ꯃꯌꯥꯝꯕꯨ ꯍꯥꯏꯅꯤꯡꯉꯥꯏ ꯂꯩꯇꯅ ꯊꯥꯒꯠꯆꯔꯤ꯫ ꯊꯥꯒꯠꯆꯕ ꯅꯠꯆꯗꯅ, ꯊꯥꯒꯠꯆꯕꯁꯤ ꯅꯠꯇꯅ ꯑꯇꯩ ꯀꯔꯤꯁꯨ ꯍꯥꯏꯅꯤꯡꯉꯥꯏ ꯂꯩꯖꯗꯦ ꯍꯥꯏꯖꯔꯤꯕ꯫ ꯉꯁꯤꯒꯤ ꯊꯧꯔꯝꯗ ꯁꯔꯨꯛ ꯌꯥꯕꯤꯔꯛꯈꯤꯕ ꯈꯨꯗꯤꯡꯃꯛ, ꯂꯣꯏꯅꯅ ꯊꯧꯔꯝ ꯑꯁꯤꯕꯨ ꯍꯧꯕꯗꯒꯤ ꯂꯣꯏꯕ ꯐꯥꯎꯕ ꯇꯥꯕꯤꯗꯅ ꯄꯨꯛꯅꯤꯡ ꯊꯧꯒꯠꯄꯤꯔꯤꯕ ꯃꯌꯥꯝ ꯄꯨꯝꯅꯃꯛ ꯗꯥꯏꯃꯟ ꯔꯦꯗꯤꯑꯣꯒꯤ ꯃꯥꯏꯀꯩꯗꯒꯤ ꯍꯟꯅ ꯍꯟꯅ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯃꯈꯥ ꯇꯥꯔꯛꯄ ꯊꯧꯔꯝ ꯇꯥꯃꯤꯟꯅꯁꯤ꯫ ꯅꯣꯡꯃꯥꯏꯖꯤꯡ ꯅꯨꯃꯤꯠꯇ ꯁꯟꯗꯣꯛꯆꯕ ꯂꯥꯏꯚ ꯇꯦꯂꯦꯟ ꯍꯟ ꯊꯧꯔꯝ ꯑꯁꯤꯒꯤ ꯑꯣꯏꯅꯗꯤ ꯊꯧꯔꯝ ꯇꯥꯕꯤꯔꯤꯕꯁꯤꯡꯕꯨ ꯑꯃꯨꯛꯀ ꯍꯟꯅ ꯄꯨꯁꯄꯔꯥꯅꯤ ꯂꯥꯏꯁ꯭ꯔꯝ ꯑꯃꯗꯤ ꯅꯤꯔꯃꯂꯥ ꯊꯥꯡꯖꯃꯅꯤꯅ ꯈꯨꯔꯨꯝꯖꯔꯤ꯫ ꯇꯥꯕꯤꯈ꯭ꯔꯦ ꯂꯥꯏꯚ ꯇꯦꯂꯦꯟ ꯍꯟꯀꯤ ꯊꯧꯔꯝ꯫ ꯊꯧꯔꯝ ꯅꯥꯟꯊꯣꯛꯄꯤꯈꯤꯕꯁꯤꯡ ꯅꯤꯔꯃꯂꯥ ꯊꯥꯡꯖꯝ ꯑꯃꯗꯤ ꯄꯨꯁꯄꯥꯔꯥꯅꯤ ꯂꯥꯏꯁ꯭ꯔꯝ꯫ ꯊꯧꯔꯝ ꯁꯟꯗꯣꯛꯇꯨꯅ ꯇꯥꯍꯟꯖꯔꯤꯕ ꯑꯁꯤ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣꯒꯤ ꯑꯍꯥꯟꯕ ꯊꯧꯔꯝ ꯄꯔꯦꯡꯅꯤ꯫ ꯅꯣꯡꯃꯥꯏꯖꯤꯡ ꯅꯨꯃꯤꯠ ꯈꯨꯗꯤꯡꯒꯤ ꯁꯟꯗꯣꯛꯆꯕ ꯑꯉꯥꯡꯒꯤ ꯊꯧꯔꯝ, ꯊꯧꯔꯝ ꯑꯁꯤꯒꯤꯗꯃꯛ ꯊꯧꯔꯝ ꯇꯥꯕꯤꯔꯤꯕꯁꯤꯡꯕꯨ ꯃꯣꯅꯤꯀꯥ ꯑꯔꯥꯝꯕꯝ, ꯁꯣꯅꯤꯌꯥ ꯃꯨꯇꯨꯝ ꯑꯅꯤꯅ ꯈꯨꯔꯨꯝꯖꯔꯤ꯫ ꯉꯁꯤꯒꯤ ꯁꯟꯗꯣꯛꯆꯔꯤꯕ ꯊꯧꯔꯝ, ꯑꯉꯥꯡꯒꯤ ꯊꯧꯔꯝ, ꯊꯧꯔꯝ ꯑꯁꯤꯗ ꯁꯤꯖꯤꯟꯅꯖꯔꯤꯕ ꯑꯩꯈꯣꯏꯒꯤ ꯃꯣꯕꯥꯏꯜ ꯅꯝꯕꯔ 8119071110ꯗ ꯀꯣꯜ ꯇꯧꯕꯤꯔꯛꯇꯨꯅ ꯑꯗꯣꯝ ꯑꯗꯣꯝꯒꯤ ꯏꯆꯥꯁꯤꯡꯒꯤ ꯍꯩꯖꯕ ꯇꯦꯂꯦꯟ ꯎꯠꯊꯣꯛꯄꯤꯕ ꯌꯥꯒꯅꯤ꯫ ꯅꯝꯕꯔ ꯑꯁꯤ ꯑꯃꯨꯛꯇꯪ ꯍꯟꯅ ꯅꯤꯡꯁꯤꯡꯖꯒꯦ, 8119071110ꯗ ꯀꯣꯜ ꯇꯧꯕꯤꯔꯛꯇꯨꯅ ꯑꯗꯣꯝ ꯑꯗꯣꯝꯒꯤ ꯏꯆꯥꯁꯤꯡꯗ ꯂꯩꯕꯤꯔꯤꯕ ꯇꯦꯂꯦꯟꯁꯤꯡ ꯑꯗꯨ ꯎꯠꯊꯣꯛꯄꯤꯕ ꯌꯥꯒꯅꯤ꯫ ꯑꯗꯨꯗꯤ ꯁꯣꯅꯤꯌꯥ, ꯉꯁꯤꯒꯤ ꯑꯍꯥꯟꯕ ꯐꯣꯟ ꯀꯣꯜ ꯂꯧꯈꯠꯄꯤꯌꯨ꯫ ꯂꯧꯈꯠꯆꯒꯦ꯫ ꯍꯜꯂꯣ꯫ ꯍꯜꯂꯣ꯫ ꯏꯁꯥꯒꯤ ꯃꯤꯡ ꯑꯃꯗꯤ ꯂꯩꯐꯝ ꯍꯥꯏꯕꯤꯌꯨ꯫ ꯏꯆꯦ, ꯃꯈꯥꯏꯔꯩꯇꯒꯤꯅꯦ꯫ ꯏꯁꯥꯒꯤ ꯀꯔꯝꯕ ꯍꯩꯖꯕ ꯇꯦꯂꯦꯟ ꯎꯠꯊꯣꯛꯄꯤꯒꯗꯧꯔꯤ? ꯏꯁꯩ꯫ ꯏꯁꯩ꯫ ꯍꯧꯔꯁꯤꯀꯣ ꯑꯗꯨꯗꯤ꯫ ꯏꯁꯩ ꯑꯝꯇ ꯁꯛꯆꯒꯦ꯫ ꯍꯧꯔꯁꯤ, ꯃꯌꯥꯝ ꯄꯨꯟꯅ ꯇꯥꯃꯤꯟꯅꯅꯕ꯫ ꯂꯣꯟꯅ ꯌꯦꯡꯕꯤꯕ ꯉꯥꯅꯨꯒꯨꯝꯕ ꯑꯩꯒꯤ ꯑꯋꯥꯕ ꯅꯥꯅ ꯈꯪꯕꯤꯗꯦ꯫ ꯅꯪꯒꯤ ꯊꯃꯣꯏꯗꯣ ꯄꯤꯊꯣꯛꯈꯤꯅꯨ, ꯑꯩꯒꯤ ꯂꯦꯡꯗꯅ ꯊꯝꯃꯨꯀꯣ, ꯄꯤꯒꯦ, ꯄꯤꯒꯦ꯫ ꯂꯣꯟꯅ ꯌꯦꯡꯕꯤꯕ ꯉꯥꯅ ꯎꯗꯕ ꯑꯩꯒꯤ ꯑꯋꯥꯕ ꯃꯥꯅ ꯈꯪꯕꯤꯗꯦ꯫ ꯅꯪꯒꯤ ꯊꯃꯣꯏꯗꯣ ꯄꯤꯊꯣꯛꯈꯤꯅꯨ, ꯑꯩꯒꯤ ꯑꯣꯏꯅ ꯂꯩꯇꯅ ꯊꯝꯕꯤꯔꯝꯃꯨꯀꯣ꯫ ꯃꯤꯠꯌꯦꯡꯗ ꯅꯪꯒꯤ ꯅꯨꯡꯁꯤꯕ ꯊꯃꯣꯏ ꯄꯥꯈꯪ ꯆꯠꯄ ꯑꯩꯒꯤ ꯊꯃꯣꯏꯅ ꯅꯉꯣꯟꯗ ꯄꯤꯔꯨꯔꯦ꯫ ꯈꯜꯂꯣ ꯅꯪ, ꯌꯦꯡꯂꯣ ꯅꯪ, ꯅꯪꯒꯤ ꯑꯩꯒꯤ ꯑꯣꯏꯔꯗꯤ ꯌꯥꯔꯣꯏ꯫ ꯍꯥꯏꯗ ꯍꯥꯏꯔꯕꯅꯤ, ꯍꯥꯏꯗ ꯍꯥꯏꯔꯕꯅꯤ, ꯌꯥꯅꯤꯡꯂꯕꯅꯤ꯫ ꯄꯪꯁꯤꯟꯅꯗ ꯋꯥꯁꯤꯟꯅꯗ ꯇꯨꯃꯤꯟꯅ ꯂꯩꯕꯗꯣ, ꯃꯔꯧ ꯂꯩꯕ ꯃꯤꯠꯌꯦꯡꯗꯨꯅ ꯄꯥꯈꯨꯝ ꯆꯜꯂꯅꯨ꯫ ꯅꯨꯄꯤ ꯊꯥꯡꯕ ꯄꯥꯝꯖꯕ, ꯏꯔꯣꯏ ꯑꯣꯏꯔꯣꯏ ꯃꯤꯕꯨꯅ ꯈꯪꯉꯨ꯫ ꯍꯥꯏꯗ ꯍꯥꯏꯗꯨꯅ, ꯍꯥꯏꯗ ꯄꯥꯝꯖꯕ ꯇꯥꯅꯤꯡꯂꯕꯅꯤ꯫ ꯍꯥꯏꯗ ꯍꯥꯏꯗꯅ ꯌꯥꯅꯤꯡꯂꯕꯅꯤ꯫ ꯄꯥꯝꯃꯤ ꯍꯥꯏꯗ ꯍꯥꯏꯗꯅ ꯇꯥꯅꯤꯡ꯫ Thank you. ꯏꯁꯩꯁꯨ ꯐꯖꯅ ꯁꯛꯑꯦ꯫ ꯀ꯭ꯂꯥꯁ ꯀꯌꯥ ꯀꯥꯔꯤꯒꯦ? ꯍꯦꯜꯂꯣ꯫ ꯍꯦꯜꯂꯣ꯫ ꯀ꯭ꯂꯥꯁ ꯀꯌꯥ ꯀꯥꯔꯤꯒꯦ? ꯑꯩ ꯀ꯭ꯂꯥꯁ 1꯫ ꯀꯩ ꯁ꯭ꯀꯨꯜꯗ ꯇꯝꯕ? ꯆꯥꯟꯁ ꯏꯪꯂꯤꯁ ꯁ꯭ꯀꯨꯜꯗ꯫ ꯏꯁꯩꯗꯪ ꯁꯛꯄ ꯍꯩꯕ꯭ꯔꯣ? ꯑꯇꯩꯗꯤ ꯁꯩꯔꯦꯡ ꯊꯤꯕꯒꯨꯝꯕ ꯑꯇꯩꯗꯤ ꯍꯩꯇꯕ꯭ꯔꯣ? ꯍꯩ꯫ ꯑꯗꯨꯗꯤ ꯑꯃꯒ ꯇꯧꯈꯤꯁꯤꯗꯅ꯫ ꯍꯦꯜꯂꯣ꯫ ꯊꯥꯒꯠꯆꯔꯤ꯫ ꯉꯁꯤꯒꯤ ꯑꯍꯥꯟꯕ ꯑꯉꯥꯡ ꯑꯃꯈꯛꯅ ꯌꯥꯝꯅ ꯅꯨꯡꯉꯥꯏꯔꯕ ꯇꯦꯂꯦꯟ ꯑꯃ ꯇꯧꯕꯤꯔꯝꯕ ꯊꯥꯒꯠꯄ ꯐꯣꯡꯗꯣꯛꯆꯔꯤ꯫ ꯉꯁꯤꯒꯤ ꯑꯉꯥꯡꯒꯤ ꯊꯧꯔꯝꯗ ꯁꯤꯖꯤꯟꯅꯖꯔꯤꯕ ꯑꯩꯈꯣꯏꯒꯤ ꯀꯣꯟꯇꯦꯛ ꯅꯝꯕꯔ 8119071110ꯗ ꯀꯣꯜ ꯇꯧꯕꯤꯔꯛꯇꯨꯅ ꯑꯗꯣꯝ ꯑꯗꯣꯝꯒꯤ ꯏꯆꯥꯁꯤꯡꯒꯤ ꯍꯩꯖꯕ ꯇꯦꯂꯦꯟ ꯎꯠꯊꯣꯛꯄꯤꯕ ꯌꯥꯒꯅꯤ꯫ ꯍꯦꯜꯂꯣ꯫ ꯍꯦꯜꯂꯣ꯫ ꯀꯩ ꯂꯝꯗꯒꯤꯅꯣ? ꯀꯩ ꯃꯤꯡ ꯀꯧꯒꯦ? ꯊꯧꯕꯥꯜꯗꯒꯤ꯫ ꯊꯧꯕꯥꯜꯗꯒꯤ ꯀꯩ ꯃꯤꯡ ꯀꯧꯒꯦ? ꯅꯤꯁꯤꯀꯥ꯫ ꯏꯁꯥꯒꯤ ꯍꯩꯖꯕ ꯀꯔꯝꯕ ꯇꯦꯂꯦꯟ ꯎꯠꯊꯣꯛꯀꯗꯧꯔꯤ? ꯗꯥꯟꯁ ꯊꯤꯖꯒꯦ꯫ ꯑꯗꯨꯗꯤ ꯍꯧꯔꯁꯤꯀꯣ꯫ ꯍꯧꯔꯣ, ꯍꯧꯔꯣ꯫ ꯃꯃꯥ ꯆꯥꯛ ꯆꯥꯔꯒꯦ, ꯁ꯭ꯀꯨꯜ ꯆꯠꯄ ꯊꯦꯡꯉꯅꯤ꯫ ꯕꯕꯥ ꯐꯤꯔꯣꯜ ꯁꯦꯠꯄꯤꯔꯣ, ꯀꯀꯥ ꯚꯦꯟ ꯂꯥꯛꯂꯅꯤ꯫ ꯏꯁꯦꯟꯕꯤꯗꯣ ꯅꯪꯍꯧꯗ꯭ꯔꯗꯤ ꯅꯥ ꯄꯥꯏꯕ ꯇꯥꯔꯦꯗꯣ, ꯅꯥ ꯄꯥꯏꯕ ꯇꯥꯔꯦꯗꯣ꯫ ꯂꯣꯏꯖꯔꯦ꯫ ꯀ꯭ꯂꯥꯁ ꯀꯌꯥ ꯀꯥꯔꯤꯒꯦ? KG꯫ KG꯫ ꯑꯗꯨꯗꯤ ꯌꯥꯝ ꯐꯖꯅꯁꯨ ꯁꯛꯑꯦ꯫ ꯔꯥꯏꯝꯁꯁꯦ ꯀꯅꯥꯅ ꯇꯝꯕꯤꯒꯦ? ꯑꯩ ꯏꯊꯟꯗ꯫ ꯍꯣꯏ, ꯍꯣꯏ, ꯑꯗꯨꯗꯤ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯃꯤꯟꯅꯁꯤ꯫ ꯍꯦꯜꯂꯣ꯫ ꯍꯜꯂꯣ꯫ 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 ꯀꯩ ꯃꯤꯡ ꯀꯧꯒꯦ? ꯃꯤꯡꯁꯦꯟꯉꯥꯟꯕꯤ꯫ ꯀꯩ ꯂꯝꯗꯒꯤ ꯑꯣꯏꯔꯕꯅꯣ? ꯈꯥꯉꯕꯣꯛꯇꯒꯤ꯫ ꯀꯔꯝꯕ ꯏꯁꯥꯒꯤ ꯍꯩꯖꯕ ꯉꯁꯤꯗꯤ ꯃꯌꯥꯝꯗ ꯈꯨꯗꯣꯜ ꯇꯝꯒꯦꯅ ꯈꯜꯂꯤ? ꯔꯥꯏꯝꯁ꯫ ꯑꯗꯨꯗꯤ ꯍꯧꯕ ꯌꯥꯔꯕꯣ? ꯌꯥꯔꯦ꯫ ꯍꯧꯔꯁꯤ꯫ Yes, Papa, eating sugar. No, Papa, Oppa, Roma, ha, ha, yo. Thank you. ꯊꯥꯒꯠꯆꯔꯤ꯫ ꯔꯥꯏꯝꯁ ꯃꯇꯦꯛ ꯑꯃ ꯄꯥꯊꯣꯛꯄꯤꯔꯝꯕ꯫ ꯍꯜꯂꯣ꯫ ꯍꯜꯂꯣ꯫ ꯀꯩ ꯃꯤꯡ ꯀꯧꯒꯦ? ꯀꯣꯝꯂꯥꯈꯣꯡ꯫ ꯑꯃꯨꯛꯇꯪ ꯉꯟꯅ ꯍꯥꯏꯁꯤꯀꯣ, ꯀꯣꯝꯂꯥꯈꯣꯡꯗꯒꯤ ꯀꯅꯥ ꯑꯣꯏꯔꯕꯅꯣ? ꯃꯥꯔꯁꯤꯂꯥ꯫ ꯃꯥꯔꯁꯤꯂꯥ ꯀꯣ, ꯃꯤꯡꯁꯤ ꯌꯥꯝ ꯐꯖꯩ꯫ ꯑꯗꯣ ꯉꯁꯤꯒꯤ ꯑꯉꯥꯡꯒꯤ ꯊꯧꯔꯝꯗ ꯁꯔꯨꯛ ꯌꯥꯔꯛꯄ ꯀꯔꯝꯕ ꯇꯦꯂꯦꯟ ꯎꯠꯊꯣꯛꯀꯗꯧꯔꯤ? ꯗꯥꯏꯂꯣꯛ꯫ ꯑꯗꯨꯗꯤ ꯍꯧꯔꯁꯤꯀꯣ꯫ ꯍꯧꯔꯣ, ꯍꯧꯔꯣ꯫ ꯅꯣꯕꯥꯞꯁꯥ, ꯇꯤꯟꯕꯨꯝ ꯍꯥꯎꯗꯣꯏꯅꯦ꯫ ꯌꯥ꯫ ꯅꯥꯅꯤ꯫ ꯕꯥ꯫ ꯇꯣꯡ꯫ ꯋꯥꯂꯦ꯫ ꯆꯤꯡꯗꯣꯜ ꯂꯩꯁꯤꯟ ꯃꯝꯁꯤꯟꯈ꯭ꯔꯦ꯫ ꯉꯁꯤ ꯀꯔꯤꯅꯣ? ꯍꯦ꯫ ꯊꯥꯡꯖ ꯍꯥꯏꯕ꯫ ꯑꯗꯨꯗꯤ ꯁꯦ, ꯃꯥꯄꯟꯅꯤ ꯄꯥꯟꯕ ꯅꯨꯃꯤꯠꯅꯦ꯫ ꯃꯥꯄꯟꯅꯤ ꯅꯨꯃꯤꯠꯁꯤꯗꯤ ꯃꯤꯒꯤ ꯃꯌꯨꯝꯗ ꯂꯨꯄꯥ ꯍꯥꯏꯗꯤ ꯅꯪꯕꯣ ꯅꯊꯟꯗ ꯀꯤꯔꯣꯏꯗ꯫ ꯂꯣꯏꯔꯕꯣ? ꯂꯣꯏꯔꯦ, ꯃꯦꯝ꯫ ꯌꯥꯝ ꯐꯖꯅꯁꯨ ꯊꯤꯀꯣ, ꯌꯥꯝ ꯐꯖꯅꯁꯨ ꯗꯥꯏꯂꯣꯛꯁꯨ ꯐꯖꯅ ꯇꯧꯔꯤ꯫ ꯑꯗꯣ ꯀꯅꯥꯅ ꯇꯝꯕꯤꯔꯤꯅꯣ? ꯍꯦꯜꯂꯣ꯫ ꯑꯩ ꯏꯊꯟꯗ ꯇꯧꯋꯦ꯫ ꯌꯥꯝ ꯐꯖꯅ ꯍꯩꯔꯦꯀꯣ꯫ ꯑꯗꯣ ꯀ꯭ꯂꯥꯁꯇꯤ ꯀꯌꯥ ꯀꯥꯔꯤꯒꯦ? ꯍꯣꯏ, ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯦꯜꯂꯣ꯫ ꯍꯦꯜꯂꯣ꯫ ꯏꯁꯥꯒꯤ ꯃꯤꯡ ꯑꯃꯗꯤ ꯂꯩꯐꯝ ꯍꯥꯏꯕꯤꯌꯨ꯫ ꯑꯩꯒꯤ ꯃꯤꯡꯅ ꯁꯦꯝꯕ ꯀꯧꯋꯦ꯫ ꯀꯩ ꯂꯝꯗꯒꯤꯅꯣ? ꯂꯥꯡꯃꯩꯗꯣꯡꯗꯒꯤ꯫ ꯂꯥꯡꯃꯩꯗꯣꯡꯗꯒꯤ꯫ ꯀꯔꯝꯕ ꯏꯁꯥꯒꯤ ꯍꯩꯖꯕ ꯇꯦꯂꯦꯟ ꯎꯠꯊꯣꯛꯀꯦꯅ ꯈꯜꯂꯤ? ꯏꯁꯩ ꯁꯛꯀꯦ꯫ ꯏꯁꯩ ꯁꯛꯀꯦ꯫ ꯍꯧꯔꯁꯤꯀꯣ ꯑꯗꯨꯗꯤ꯫ ꯐꯖꯕꯤ ꯂꯩꯔꯥꯡ꯫ ꯐꯖꯕꯤ ꯂꯩꯔꯥꯡ ꯅꯍꯥꯛꯁꯦ ꯑꯩꯒꯤ ꯃꯨꯛꯇ ꯑꯣꯏꯖꯒꯦ꯫ ꯊꯃꯣꯏ ꯃꯃꯜ ꯀꯌꯥꯅꯣ ꯍꯦꯟꯇꯣꯛꯅꯕꯨ ꯄꯤꯊꯣꯛꯀꯦ꯫ ꯁꯅꯥꯅꯕꯨ ꯀꯨꯞꯄꯨꯔꯥ ꯅꯪꯒꯤ ꯍꯛꯆꯥꯡ ꯄꯨꯝꯕꯗꯣ꯫ ꯅꯄꯥꯅꯕꯨ ꯌꯣꯝꯃꯨꯔꯥ ꯅꯪꯒꯤ ꯅꯤꯡꯕ ꯊꯨꯡꯅꯕ꯫ ꯋꯥꯏꯍꯦ ꯅꯪꯁꯨ ꯐꯖꯅ ꯋꯥꯏ꯫ ꯇꯥꯒꯦꯅ ꯇꯥꯕꯅꯤ ꯇꯥꯕ ꯉꯝꯗ꯭ꯔꯦ꯫ ꯁꯦꯟ ꯄꯥꯏꯕꯕꯨ ꯂꯩꯕ ꯌꯥꯕ꯭ꯔꯥ? ꯀꯣꯏꯇꯥꯟ ꯇꯥꯟꯅꯔꯒ ꯊꯃꯣꯏ ꯍꯨꯕ ꯌꯥꯕ꯭ꯔꯥ? ꯁꯅꯥꯒꯤ ꯁꯨꯔꯨꯡꯗ ꯂꯦꯡꯕꯤꯔꯨꯔꯣ, ꯑꯄꯥꯝꯕ ꯅꯨꯄꯤ ꯑꯃ ꯁꯥꯕꯤꯔꯨꯔꯣ, ꯅꯅꯥꯛꯇ ꯂꯦꯡꯗꯅ ꯊꯝꯕꯤꯔꯨꯔꯣ, ꯄꯨꯟꯁꯤ ꯆꯨꯞꯄ ꯅꯪꯒꯤ ꯑꯣꯏꯖꯔꯨꯔꯣ꯫ ꯂꯥ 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 ꯂꯥ, ꯂꯥ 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 ꯂꯥ꯫ Thank you all. ꯊꯥꯒꯠꯆꯔꯤ, ꯌꯥꯝꯅ ꯐꯖꯔꯕ ꯏꯁꯩ ꯑꯃ ꯈꯨꯗꯣꯜ ꯇꯝꯕꯤꯔꯝꯕ꯫ ꯑꯇꯣꯞꯄ ꯀꯣꯂꯔ ꯑꯃꯗ ꯈꯨꯗꯣꯡꯆꯥꯕ ꯄꯤꯖꯔꯤ꯫ ꯍꯦꯜꯂꯣ꯫ ꯍꯦꯜꯂꯣ꯫ ꯏꯁꯥꯒꯤ ꯃꯤꯡ ꯂꯩꯐꯝ ꯑꯃꯨꯛꯇꯪ ꯍꯥꯏꯕꯤꯌꯨ꯫ ꯑꯩꯒꯤ ꯃꯤꯡ ꯅꯤꯁꯥ ꯀꯧꯋꯦ꯫ ꯀꯩ ꯂꯝꯗꯒꯤꯅꯣ? ꯋꯥꯡꯈꯦꯝꯗꯒꯤ꯫ ꯏꯁꯥꯒꯤ ꯀꯔꯝꯕ ꯍꯩꯖꯕ ꯇꯦꯂꯦꯟ ꯎꯠꯊꯣꯛꯀꯦꯅ ꯈꯜꯂꯤ? ꯏꯁꯩ ꯑꯝꯇ ꯁꯛꯆꯒꯦ꯫ ꯍꯧꯕ ꯌꯥꯔꯕꯣ ꯏꯁꯩ? ꯍꯧꯔꯁꯦ ꯑꯗꯨꯗꯤ꯫ ꯃꯤꯠꯁꯤꯅ ꯎꯔꯤꯕ, ꯁꯛꯇꯝꯗꯅꯤ ꯈꯟꯗ꯭ꯔꯤꯕ, ꯊꯃꯣꯏꯅꯨꯡꯗꯤ ꯑꯔꯣꯠꯄ ꯂꯩꯔꯤꯗꯔꯥ ꯈꯪꯂꯤꯗ꯫ ꯂꯥꯏꯑꯣꯛꯇꯕꯤ ꯁꯛꯇꯝꯗꯨꯅ ꯂꯥꯏꯕꯛ ꯐꯕꯤꯒꯤ ꯑꯣꯏꯅꯕ, ꯂꯥꯏꯅ ꯆꯥꯟꯕꯤ ꯃꯄꯣꯛꯀꯤ ꯍꯤꯡꯕ ꯂꯥꯛꯄ ꯉꯝꯖꯔꯣ꯫ ꯂꯣꯏꯔꯕꯣ? Thank you. ꯊꯥꯒꯠꯆꯔꯤ꯫ ꯑꯇꯩꯁꯦ ꯑꯝꯇ ꯄꯥꯏꯍꯟꯒꯦ꯫ ꯄꯥꯏꯍꯟꯕꯤꯔꯛꯑꯣ꯫ ꯍꯜꯂꯣ, ꯑꯣꯖꯥ꯫ ꯍꯜꯂꯣ꯫ ꯀꯩ ꯃꯤꯡ ꯀꯧꯒꯦ? ꯑꯩ ꯗꯥꯏꯂꯣꯛ ꯃꯆꯥ꯫ ꯁꯥꯏꯅꯥꯁ ꯀꯧꯋꯦ꯫ ꯀꯔꯝꯕ ꯍꯩꯖꯕ ꯎꯠꯊꯣꯛꯀꯅꯤ? ꯗꯥꯏꯂꯣꯛ ꯑꯝꯇ ꯇꯧꯖꯒꯦ꯫ ꯍꯧꯔꯁꯤꯀꯣ ꯑꯗꯨꯗꯤ꯫ ꯏꯃꯥ, ꯏꯃꯥ, ꯉꯁꯤꯗꯤ ꯀꯔꯤ ꯏꯟꯁꯥꯡ ꯊꯣꯡꯗꯣꯏꯅꯣ? ꯑꯩꯁꯨ ꯉꯁꯤꯗꯤ ꯉꯟꯅ ꯀꯣꯂꯦꯖ ꯆꯠꯀꯦ ꯇꯧꯕꯅꯦ꯫ ꯏꯕꯦꯝꯃ, ꯉꯁꯤꯗꯤꯅꯦ, ꯏꯟꯁꯥꯡꯗꯣ ꯍꯪꯒꯥꯝ ꯍꯦꯛꯇ ꯊꯣꯡꯖꯜꯂꯁꯤ꯫ ꯍꯧꯖꯤꯛꯇꯤꯅꯦ, ꯀꯣꯔꯣꯅꯥꯒꯤ ꯃꯇꯝꯅꯤꯅꯅꯦ, ꯗꯨꯀꯥꯟꯗ ꯊꯣꯛꯄ ꯌꯥꯗꯕꯅꯤꯅꯅꯦ, ꯍꯋꯥꯏ ꯆꯥꯕꯗꯁꯨ ꯉꯝꯗ꯭ꯔꯦ꯫ ꯑꯗꯨꯅꯅꯦ, ꯍꯪꯒꯥꯝ ꯊꯣꯡꯖꯜꯂꯁꯤ꯫ ꯍꯣꯏ, ꯏꯃꯥ, ꯑꯗꯨꯗꯤ ꯑꯩ ꯐꯤ ꯑꯝꯇ ꯂꯣꯏꯁꯤꯜꯂꯨꯈꯤꯒꯦ꯫ ꯀꯔꯤꯅꯣꯅꯦ ꯅꯣꯏꯅ ꯉꯥꯡꯅꯔꯤꯗꯨꯕꯣ? ꯑꯃꯨꯛꯁꯨ ꯍꯥꯏꯔꯛꯎꯅꯦ꯫ ꯀꯔꯤꯅꯣꯃꯤ ꯅꯣꯏꯅ ꯉꯥꯡꯅꯔꯤꯗꯣ? ꯅꯃꯥ ꯃꯆꯥꯅꯅꯦ, ꯄꯪꯂꯣꯟꯗ ꯂꯣꯟꯅꯩ꯫ ꯀꯔꯤꯅꯣꯅꯦ? ꯍꯧꯗꯣꯡ ꯑꯅꯤꯗꯨ ꯆꯤꯛꯈꯥꯏꯅꯔꯛꯏꯁꯤꯅ? ꯃꯁꯤꯒꯤ ꯍꯧꯗꯣꯡ ꯑꯅꯤꯁꯤꯁꯨ ꯑꯣꯟꯊꯣꯛꯄꯅꯤ꯫ ꯍꯩꯃꯥ, ꯍꯧꯗꯣꯡ ꯑꯅꯤ ꯆꯤꯛꯈꯥꯏꯅꯔꯦ, ꯏꯃꯥ꯫ ꯑꯩ ꯑꯝꯇ ꯀꯟꯊꯣꯛꯈꯤꯒꯦ꯫ ꯂꯣꯏꯖꯔꯦ꯫ ꯂꯣꯏꯖꯔꯦ, ꯗꯥ꯫ ꯊꯥꯒꯠꯆꯔꯤ, ꯌꯥꯝꯅ ꯐꯖꯔꯕ ꯗꯥꯏꯂꯣꯛ ꯑꯃ ꯈꯨꯗꯣꯜ ꯇꯝꯕꯤꯔꯝꯕ꯫ ꯍꯧꯖꯤꯛꯀꯤ ꯑꯣꯏꯅꯗꯤ ꯑꯇꯣꯞꯄ ꯀꯣꯂꯔ ꯑꯃꯗ ꯈꯨꯗꯣꯡꯆꯥꯕ ꯄꯤꯖꯒꯦ꯫ ꯁꯣꯅꯤꯌꯥ, ꯑꯉꯥꯡꯁꯤꯡꯁꯤꯅ ꯇꯧꯔꯤꯕ ꯗꯥꯏꯂꯣꯒꯁꯦ ꯑꯗꯨꯃꯛ ꯇꯥꯕꯗ ꯅꯨꯡꯉꯥꯏꯕ ꯍꯥꯏꯕ ꯇꯥꯔꯦꯅꯦꯀꯣ꯫ ꯍꯣꯏ, ꯃꯣꯅꯤꯀꯥ꯫ ꯑꯗꯨꯃꯛ ꯅꯨꯡꯁꯨ ꯅꯨꯡꯁꯤ ꯃꯈꯣꯏꯅ ꯇꯧꯔꯤꯕ ꯗꯥꯏꯂꯣꯒ ꯑꯁꯦ꯫ ꯊꯥꯒꯠꯆꯔꯤ꯫ ꯌꯥꯝꯅ ꯇꯦꯂꯦꯟ ꯂꯩꯔꯕ ꯑꯉꯥꯡꯁꯤꯡ ꯑꯗꯨꯃꯛ ꯑꯩꯈꯣꯏꯅ ꯊꯦꯡꯅꯖꯔꯤ꯫ ꯃꯊꯪꯒꯤ ꯐꯣꯟ ꯀꯣꯜ ꯂꯧꯈꯠꯆꯒꯦ꯫ ꯂꯧꯈꯠꯄꯤꯌꯨ꯫ ꯍꯜꯂꯣ꯫ ꯍꯜꯂꯣ꯫ ꯑꯉꯥꯡ ꯑꯝꯇ ꯄꯥꯏꯍꯟꯖꯔꯛꯀꯦ, ꯃꯦꯝ꯫ ꯄꯥꯏꯍꯟꯕꯤꯔꯣ꯫ ꯍꯜꯂꯣ꯫ ꯍꯜꯂꯣ, ꯀꯩ ꯂꯝꯗꯒꯤꯅꯣ? ꯀꯩ ꯃꯤꯡ ꯀꯧꯒꯦ? ꯂꯥꯏꯃꯅꯥꯝ ꯑꯋꯥꯡ ꯂꯩꯀꯥꯏꯗꯒꯤ ꯑꯩꯀꯣꯏꯖꯝ ꯄ꯭ꯔꯤꯌꯥꯕꯇꯤ꯫ ꯉꯁꯤꯒꯤ ꯑꯉꯥꯡꯒꯤ ꯊꯧꯔꯝꯗ ꯁꯔꯨꯛ ꯌꯥꯔꯛꯄ, ꯏꯁꯥꯒꯤ ꯍꯩꯖꯕ ꯀꯔꯝꯕ ꯇꯦꯂꯦꯟ ꯎꯠꯊꯣꯛꯀꯗꯧꯔꯤ? ꯏꯁꯩ ꯑꯝꯇꯪ ꯁꯛꯆꯔꯛꯀꯦ, ꯃꯦꯗꯥꯝ꯫ ꯑꯗꯨꯗꯤ ꯍꯧꯔꯁꯤꯀꯣ꯫ ꯍꯧꯔꯣ, ꯍꯧꯔꯣ꯫ ꯉꯁꯤ ꯍꯌꯦꯡ ꯈꯨꯠꯊꯦꯛꯅ ꯐꯣꯡꯗꯣꯛꯀꯦ ꯈꯜꯂꯤꯉꯩ, ꯑꯣꯏꯈꯤꯗꯔ ꯄꯥꯈꯠꯆꯩ ꯂꯝꯂꯥꯟꯕꯤ ꯀꯅꯥꯒꯤ꯫ ꯉꯁꯤ ꯍꯌꯦꯡ ꯈꯨꯠꯊꯦꯛꯅ ꯐꯣꯡꯗꯣꯛꯀꯦ ꯈꯜꯂꯤ, ꯑꯣꯏꯈꯤꯗꯔ ꯄꯥꯈꯠꯆꯩ ꯂꯝꯂꯥꯟꯕꯤ ꯀꯅꯥ꯫ ꯌꯦꯡꯁꯤꯟꯅꯗ ꯇꯨꯃꯤꯟ ꯎꯁꯤꯟꯅꯗ ꯅꯪꯅ ꯃꯤꯁꯨꯝ ꯍꯩꯕ ꯃꯤꯅꯣꯛꯇꯣ ꯅꯪꯒꯤ ꯃꯤꯀꯨꯞ ꯈꯨꯗꯤꯡ ꯈꯟꯖꯩ, ꯏꯊꯟꯅꯇ ꯅꯣꯛꯆꯩ, ꯃꯪꯂꯥ ꯇꯥꯏꯕꯪ ꯑꯅꯤꯃꯛ ꯃꯛꯇꯁꯨ ꯊꯃꯣꯏꯅꯨꯡꯗ ꯂꯣꯟꯅ ꯊꯝꯂꯛꯄꯁꯨ ꯀꯌꯥꯗꯤ ꯀꯨꯏꯔꯦ ꯆꯍꯤ ꯀꯨꯟꯖ ꯐꯣꯡꯗꯣꯛꯄꯗꯤ ꯉꯝꯗ ꯆꯪꯂꯛꯄ ꯋꯥꯅ ꯀꯔꯝ ꯀꯥꯟꯗ ꯈꯪꯕꯤꯗꯣꯏꯅꯣ ꯅꯪꯅ? ꯃꯦꯗꯥꯝ, ꯁ꯭ꯋꯥꯏꯗ ꯂꯣꯏꯁꯤꯟꯖꯔꯒꯦ꯫ ꯊꯥꯒꯠꯆꯔꯤ꯫ ꯉꯁꯤꯒꯤ ꯊꯧꯔꯝ ꯑꯁꯤꯗ ꯏꯁꯥꯅ ꯍꯩꯖꯕ ꯏꯁꯩ ꯃꯇꯦꯛ ꯑꯃꯈꯛ ꯁꯔꯨꯛ ꯌꯥꯕꯤꯔꯝꯕ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ Thank you, madam. Welcome. Hello. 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 ꯀꯩ ꯂꯝꯗꯒꯤꯅꯣ? ꯀꯩ ꯃꯤꯡ ꯀꯧꯒꯦ? ꯂꯥꯡꯃꯩꯗꯣꯡꯗꯒꯤ ꯁꯣꯅꯥꯂꯤꯀꯥ꯫ ꯏꯁꯥꯒꯤ ꯍꯩꯖꯕ ꯀꯔꯝꯕ ꯇꯦꯂꯦꯟ ꯎꯠꯊꯣꯛꯀꯗꯧꯔꯤ? ꯏꯁꯩ ꯑꯝꯇ ꯁꯛꯂꯛꯀꯦ, ꯃꯦꯗꯥꯝ꯫ ꯑꯗꯨꯗꯤ ꯍꯧꯔꯁꯤꯀꯣ꯫ ꯍꯧꯔꯣ, ꯍꯧꯔꯣ꯫ ꯀꯞꯄ, ꯅꯣꯛꯄ, ꯍꯤꯡꯕ, ꯁꯤꯕ, ꯊꯨꯡꯅꯕ, ꯑꯃꯨꯛꯇꯪꯅꯤ ꯑꯃꯨꯛꯇꯪ ꯌꯦꯛꯅꯕ ꯀꯩ꯫ ꯂꯣꯏꯖꯔꯦ, ꯃꯦꯗꯥꯝ꯫ ꯍꯣꯏ, ꯊꯥꯒꯠꯆꯔꯤ꯫ ꯀ꯭ꯂꯥꯁ ꯀꯌꯥ ꯀꯥꯔꯤꯒꯦ ꯍꯧꯖꯤꯛꯁꯤꯕꯣ? ꯊꯥꯒꯠꯄ ꯐꯣꯡꯗꯣꯛꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ꯫ ꯀꯩ ꯂꯝꯗꯒꯤꯅꯣ ꯍꯥꯟꯅ ꯍꯥꯏꯁꯤꯀꯣ꯫ ꯀꯩ ꯂꯝꯗꯒꯤꯅꯣ? ꯀꯩ ꯃꯤꯡ ꯀꯧꯒꯦ? ꯂꯥꯏꯕꯛ ꯊꯤꯕꯅꯤ, ꯀꯣꯂꯔ ꯑꯁꯤꯅ ꯁꯔꯨꯛ ꯌꯥꯕꯤꯅꯕ ꯀꯟꯅ ꯍꯣꯠꯅꯕꯤꯔꯝꯕ ꯑꯗꯨꯕꯨ ꯑꯇꯣꯞꯄ ꯀꯣꯂꯔ ꯑꯃꯗ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯀꯩ ꯂꯝꯗꯒꯤꯅꯣ? ꯀꯩ ꯃꯤꯡ ꯀꯧꯒꯦ? ꯂꯥꯡꯃꯩꯗꯣꯡꯗꯒꯤ ꯌꯨꯝꯅꯥꯝ ꯁꯨꯕꯔꯁꯟ ꯀꯧꯋꯦ꯫ ꯏꯁꯥꯒꯤ ꯍꯩꯖꯕ ꯀꯔꯤ ꯎꯠꯊꯣꯛꯀꯗꯣꯔꯤ? ꯀꯔꯤ ꯍꯥꯏꯕ, ꯃꯦꯝ? ꯏꯁꯥꯒꯤ ꯍꯩꯖꯕ ꯀꯔꯝꯕ ꯇꯦꯂꯦꯟ ꯎꯠꯊꯣꯛꯀꯗꯣꯔꯤ? ꯏꯁꯩ ꯑꯃ ꯁꯛꯆꯒꯦ꯫ ꯑꯗꯨꯗꯤ ꯍꯧꯔꯁꯤꯀꯣ꯫ ꯇꯥꯝꯐꯧꯗ ꯅꯪꯗꯤ ꯅꯇꯧꯗꯨ ꯉꯥꯎꯍꯜꯂꯦ꯫ ꯐꯣꯡꯗꯣꯛꯄ ꯉꯝꯗ ꯆꯥꯛꯅ ꯂꯩꯔꯝꯕ ꯏꯀꯥꯏꯕ ꯅꯪꯕꯨ ꯋꯥꯔꯤ ꯀꯌꯥ ꯐꯣꯡꯗꯣꯛꯄ ꯉꯝꯗ ꯆꯥꯛꯅ ꯂꯩꯔꯝꯕ ꯏꯀꯥꯏꯕ ꯅꯪꯕꯨ ꯋꯥꯔꯤ ꯀꯌꯥꯗ ꯀꯣꯏꯅ ꯄꯥꯏꯕꯤ ꯆꯦꯛꯂꯥ ꯏꯊꯧ ꯂꯥꯡꯂꯕꯗ ꯅꯤꯡꯁꯤꯡꯕꯤꯔꯝꯃꯨ꯫ ꯀꯔꯤꯒꯨꯝꯕ ꯊꯥꯖ ꯊꯥꯖ꯫ ꯃꯦꯝ, ꯂꯣꯏꯖꯔꯒꯦ꯫ ꯊꯥꯒꯠꯆꯔꯤ꯫ ꯉꯁꯤꯒꯤ ꯊꯧꯔꯝ ꯑꯁꯤꯗ ꯏꯁꯥꯅ ꯍꯩꯖꯕ ꯏꯁꯩ ꯃꯇꯦꯛ ꯑꯃꯈꯛ ꯁꯛꯄꯤꯔꯝꯕ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ Thank you, ma'am. Welcome. Hello. Hello. ꯍꯜꯂꯣ꯫ ꯍꯜꯂꯣ꯫ ꯏꯁꯥꯒꯤ ꯃꯤꯡ ꯑꯃꯗꯤ ꯂꯩꯐꯝ ꯑꯃꯨꯛꯇꯪ ꯍꯥꯏꯕꯤꯌꯨ꯫ ꯂꯥꯡꯃꯩꯗꯣꯡꯗꯒꯤ ꯔꯣꯍꯦꯟꯕ꯫ ꯔꯣꯍꯦꯟꯕ, ꯏꯁꯥꯒꯤ ꯀꯔꯝꯕ ꯍꯩꯖꯕ ꯃꯌꯥꯝꯗ ꯈꯨꯗꯣꯜ ꯇꯝꯒꯦꯅ ꯈꯜꯂꯤ? ꯁꯩꯔꯦꯡ ꯑꯝꯇ ꯊꯤꯖꯒꯦ꯫ ꯑꯗꯨꯗꯤ ꯍꯧꯔꯁꯤꯀꯣ꯫ ꯇꯥꯗ꯭ꯔꯦ꯫ ꯁꯩꯔꯦꯡ ꯍꯧꯕ ꯌꯥꯔꯦꯀꯣ꯫ ꯄꯥꯈꯠꯂꯦ꯫ ꯍꯜꯂꯣ꯫ ꯍꯜꯂꯣ꯫ ꯏꯁꯥꯒꯤ ꯃꯤꯡ ꯑꯃꯗꯤ ꯂꯩꯐꯝ ꯑꯃꯨꯛꯇꯪ ꯍꯥꯏꯕꯤꯌꯨ꯫ ꯑꯩꯒꯤ ꯌꯨꯝꯗꯤ ꯍꯩꯔꯣꯛꯄꯥꯠ 2, ꯏꯟꯗꯤꯌꯥꯟ ꯀꯣꯂꯦꯖ ꯂꯩꯔꯛꯇꯒꯤ꯫ ꯑꯩ ꯍꯧꯖꯤꯛ ꯍꯧꯖꯤꯛꯇꯤ ꯃꯥꯃꯣꯏꯒꯤ ꯌꯨꯝꯗ ꯀꯣꯆꯤꯡ ꯇꯧꯔ ꯂꯩꯖꯩ꯫ ꯑꯩꯒꯤ ꯃꯤꯡꯅ ꯅꯤꯡꯊꯧꯖꯝ ꯕꯦꯠꯂꯤ꯫ ꯇꯔꯥꯝꯅ ꯑꯣꯛꯆꯔꯤ꯫ ꯏꯁꯥꯒꯤ ꯀꯔꯝꯕ ꯍꯩꯖꯕ ꯇꯦꯂꯦꯟ ꯎꯠꯊꯣꯛꯀꯦꯅ ꯈꯜꯂꯤ? ꯑꯩꯈꯣꯏ ꯏꯃꯥ ꯑꯝꯇꯅꯤ ꯍꯥꯏꯕ ꯁꯩꯔꯦꯡ ꯑꯝꯇ ꯎꯠꯊꯣꯛꯆꯒꯦ꯫ ꯌꯥꯝꯅ ꯅꯨꯡꯉꯥꯏꯒꯗꯕꯁꯨ ꯃꯥꯜꯂꯤ꯫ ꯑꯗꯨꯗꯤ ꯍꯧꯔꯁꯤꯀꯣ꯫ ꯑꯩꯈꯣꯏ ꯏꯃꯥ ꯃꯆꯥꯅꯤ, ꯑꯩꯈꯣꯏ ꯄꯨꯝꯕ ꯏꯆꯤꯜ ꯏꯅꯥꯎꯅꯤ, ꯃꯥꯂꯦꯝ ꯄ꯭ꯔꯤꯊꯤꯕꯤꯅ ꯏꯃꯥꯅꯤ, ꯀꯣꯔꯧꯅꯨꯡꯗꯣꯟ ꯏꯄꯥꯅꯤ, ꯂꯩꯀꯣꯜ ꯑꯃꯠꯇꯒꯤ ꯂꯩꯔꯥꯡꯅꯤ, ꯎꯄꯥꯜ ꯑꯃꯠꯇꯒꯤ ꯎꯁꯥꯅꯤ, ꯂꯧꯅꯩ ꯀꯔꯤꯝꯇ ꯂꯩꯇꯦ ꯀꯔꯤꯁꯨ ꯈꯦꯠꯅꯕ, ꯊꯃꯣꯏꯗꯤ ꯑꯃꯈꯛꯇꯅꯤ꯫ ꯅꯪꯅ ꯀꯅꯥ, ꯃꯥꯅ ꯀꯅꯥ, ꯑꯩꯅ ꯀꯅꯥ, ꯖꯥꯇꯤ ꯃꯤꯑꯣꯏꯕ ꯖꯥꯇꯤ, ꯙꯔꯃꯅ ꯃꯤꯑꯣꯏꯕꯒꯤ ꯙꯔꯃꯅꯤ꯫ ꯌꯦꯡꯁꯤ ꯋꯥꯈꯜ ꯀꯥꯎꯊꯣꯛꯅ ꯑꯩꯈꯣꯏ ꯉꯝꯅ ꯄꯨꯜꯂꯁꯤ꯫ ꯃꯤ ꯇꯟꯃꯤ ꯊꯤꯗꯅ ꯑꯩꯈꯣꯏ ꯄꯨꯟꯅ ꯍꯤꯡꯃꯤꯟꯅꯔꯁꯤ꯫ ꯃꯤꯒꯤ ꯃꯤ ꯉꯥꯛꯇꯅꯤ, ꯃꯤꯌꯥꯝ ꯆꯠꯄꯨ ꯆꯠꯂꯁꯤ꯫ ꯑꯃꯥꯡ ꯋꯥꯈꯜ ꯊꯥꯗꯣꯛꯅ ꯑꯐꯕ ꯋꯥꯈꯜꯕꯨ ꯈꯜꯂꯁꯤ꯫ ꯏꯔꯩꯕꯥꯛ ꯖꯥꯇꯤ ꯆꯥꯎꯈꯠꯍꯜꯂꯁꯤ꯫ ꯑꯩꯈꯣꯏ ꯄꯨꯟꯅ ꯍꯤꯡꯃꯤꯟꯅꯔꯁꯤ꯫ Thank you. ꯊꯥꯒꯠꯆꯔꯤ꯫ ꯌꯥꯝꯅ ꯐꯖꯕ ꯁꯩꯔꯦꯡ ꯑꯃꯈꯛ ꯌꯥꯝꯅ ꯃꯇꯤꯡ ꯂꯩꯅ ꯊꯤꯕꯤꯔꯝꯕ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯁꯣꯅꯤꯌꯥ, ꯑꯩꯈꯣꯏꯒꯤ ꯊꯧꯔꯝ ꯑꯁꯤꯁꯨ ꯃꯇꯝ ꯂꯣꯏꯁꯤꯜꯂꯛꯇ꯭ꯔꯦꯀꯣ? ꯍꯣꯏ, ꯃꯣꯅꯤꯀꯥ꯫ ꯑꯩꯈꯣꯏ ꯉꯁꯤꯒꯤ ꯑꯉꯥꯡꯒꯤ ꯊꯧꯔꯝ ꯑꯁꯤꯒꯤ ꯑꯔꯣꯏꯕ ꯐꯣꯟ ꯀꯣꯜ ꯂꯧꯈꯠꯆꯔꯤ꯫ ꯍꯜꯂꯣ꯫ ꯍꯜꯂꯣ꯫ ꯀꯩ ꯂꯝꯗꯒꯤꯅꯣ? ꯍꯤꯌꯥꯡꯂꯝꯗꯒꯤ꯫ ꯀꯩ ꯃꯤꯡ ꯀꯧꯒꯦ? ꯃꯦꯁꯤ꯫ ꯃꯦꯛꯁꯤ꯫ ꯑꯗꯨꯗꯤ ꯏꯁꯥꯒꯤ ꯍꯩꯖꯕ ꯇꯦꯂꯦꯟ ꯍꯧꯔꯁꯤꯀꯣ꯫ ꯇꯥꯕ꯭ꯔꯥ, ꯃꯦꯛꯁꯤ? ꯏꯁꯩ ꯑꯝꯇ ꯁꯛꯆꯒꯦ꯫ ꯑꯗꯨꯗꯤ ꯍꯧꯔꯣ, ꯍꯧꯔꯣ꯫ ꯌꯦꯅꯤꯡꯊꯥꯒꯤꯁꯨ ꯀꯥꯂꯦꯟꯊꯥ ꯂꯩ, ꯀꯥꯂꯦꯟꯊꯥꯒꯤꯁꯨ ꯅꯣꯡꯖꯨꯊꯥ ꯂꯩ, ꯀꯞꯂꯤꯕ ꯑꯉꯥꯡ ꯅꯧꯋꯥꯁꯨ ꯃꯃꯥꯅ ꯊꯦꯝꯈ꯭ꯔꯦ, ꯅꯥꯎꯁꯨꯝ ꯏꯁꯩ ꯁꯛꯇꯨꯅ ꯅꯨꯡꯁꯤꯅ ꯊꯦꯝꯈ꯭ꯔꯦ꯫ ꯑꯩꯒꯤ ꯍꯥꯡꯂ ꯑꯇꯤꯌꯥ ꯊꯃꯣꯏꯁꯦ ꯅꯪꯅ ꯀꯔꯝ ꯀꯥꯟ ꯁꯤꯟꯕꯤꯒꯗꯧꯔꯤꯕ ꯆꯔꯥꯡꯅ ꯑꯩꯒꯤ ꯑꯣꯝꯆꯥꯛꯅ ꯊꯃꯣꯏꯁꯦ ꯅꯪꯅ ꯁꯤꯟꯕꯤꯒꯗꯧꯔꯤꯕ ꯅꯣꯡꯖꯨꯊꯥꯒꯨꯝ, ꯅꯣꯡꯖꯨꯊꯥꯒꯨꯝ꯫ ꯑꯍꯤꯡ ꯁꯥꯡꯅ ꯇꯨꯝꯂꯨꯔꯒ ꯑꯌꯨꯛꯀꯤ ꯃꯥꯂꯪꯕꯅ ꯃꯤꯀꯞ ꯊꯣꯛꯍꯟꯕꯁꯦ ꯃꯀꯥ ꯂꯥꯝꯍꯜꯂꯦ꯫ ꯃꯪꯂꯨꯕ ꯃꯪꯂꯥꯅ ꯃꯥꯒꯤ ꯁꯛꯇꯝ ꯃꯪꯂꯥꯟꯗ ꯇꯥꯏꯕꯪꯗ ꯃꯤꯠꯌꯦꯡ ꯎꯕꯁꯦ ꯊꯃꯣꯏꯅ ꯑꯣꯜꯂꯦ꯫ Thank you, madam. ꯊꯥꯒꯠꯆꯔꯤ, ꯌꯥꯝꯅ ꯐꯖꯔꯕ ꯏꯁꯩ ꯑꯃ꯫ ꯑꯔꯣꯏꯕ ꯀꯣꯂꯔꯅ ꯈꯨꯗꯣꯜ ꯇꯝꯕꯤꯔꯝꯕ ꯊꯥꯒꯠꯆꯔꯤ꯫ ꯃꯣꯅꯤꯀꯥ, ꯉꯁꯤꯒꯤ ꯑꯣꯏꯅꯗꯤ ꯃꯇꯝꯁꯨ ꯂꯩꯇ꯭ꯔꯕꯅꯤꯅ ꯃꯈꯥ ꯇꯥꯕ ꯀꯣꯂꯔ ꯂꯧꯈꯠꯄꯒꯤ ꯈꯨꯗꯣꯡꯆꯥꯕꯁꯨ ꯂꯩꯖꯗ꯭ꯔꯦ꯫ ꯃꯊꯪꯒꯤ ꯅꯣꯡꯃꯥꯏꯖꯤꯡ ꯅꯨꯃꯤꯠꯇ ꯅꯨꯡꯉꯥꯏꯔꯕ ꯑꯉꯥꯡꯁꯤꯡꯒꯤ ꯇꯦꯂꯦꯟ ꯃꯌꯥꯝ ꯑꯃꯒ ꯂꯣꯏꯅꯅ ꯑꯃꯨꯛ ꯍꯟꯅ ꯂꯥꯛꯆꯒꯦ꯫ ꯇꯥꯕꯤꯔꯤꯕꯁꯤꯡꯕꯨ ꯍꯧꯖꯤꯛꯀꯤ ꯑꯣꯏꯅꯗꯤ ꯁꯣꯅꯤꯌꯥ ꯃꯨꯇꯨꯝ ꯑꯃꯗꯤ ꯃꯣꯅꯤꯀꯥ ꯅꯥꯕꯝ ꯑꯅꯤꯅ ꯈꯨꯔꯨꯝꯖꯔꯤ꯫ ꯍꯧꯖꯤꯛ ꯇꯥꯕꯤꯈ꯭ꯔꯦ ꯑꯉꯥꯡꯒꯤ ꯊꯧꯔꯝ꯫ ꯊꯧꯔꯝ ꯂꯥꯟꯊꯣꯛꯄꯤꯈꯤꯕꯁꯤꯡ ꯃꯣꯅꯤꯀꯥ ꯑꯔꯥꯝꯕꯝ ꯑꯃꯗꯤ ꯁꯣꯅꯤꯌꯥ ꯃꯨꯇꯨꯝ꯫ ꯇꯣꯉꯥꯟ ꯇꯣꯉꯥꯟꯕ ꯄꯨꯡꯐꯝꯁꯤꯡꯗ ꯑꯗꯣꯝꯅ ꯍꯧꯖꯤꯛ ꯇꯥꯕꯤꯔꯤꯕ ꯑꯁꯤ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣ ꯆꯦꯅꯦꯜ ꯑꯁꯤꯒꯤ ꯑꯍꯥꯟꯕ ꯊꯧꯔꯝ ꯄꯔꯦꯡꯅꯤ꯫ ꯍꯧꯖꯤꯛ ꯊꯧꯔꯝꯒꯤ ꯃꯈꯥ ꯇꯥꯔꯛꯄꯗ ꯍꯧꯖꯤꯛ ꯐꯥꯎꯕꯗ ꯂꯩꯔꯤꯕ ꯃꯔꯨꯑꯣꯏꯕ ꯄꯥꯎ ꯈꯨꯗꯣꯜ ꯇꯝꯖꯔꯤ꯫ ꯃꯅꯤꯡꯇꯝꯕ ꯃꯅꯤꯄꯨꯔꯒꯤ ꯑꯍꯥꯟꯕ ꯑꯦꯁꯦꯝꯕ꯭ꯂꯤ ꯐꯝꯈꯤꯕ ꯅꯨꯃꯤꯠ NEIDPꯅ ꯅꯤꯡꯁꯤꯡꯗꯨꯅ ꯊꯧꯔꯝ ꯄꯥꯡꯊꯣꯛꯈ꯭ꯔꯦ꯫ ꯑꯃꯗꯤ ꯏꯊꯥꯏ ꯚꯥꯏꯔꯁꯀꯤ NHPCꯅ ꯃꯦꯟ ꯔꯣꯗꯇ ꯒꯦꯠ ꯄꯥꯟꯕꯒꯤ ꯃꯇꯥꯡꯗ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯆꯦꯌꯔꯄꯔꯁꯟꯅ ꯌꯦꯡꯁꯤꯟꯈ꯭ꯔꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯈꯨꯠ ꯇꯣꯏꯅ ꯍꯥꯝꯕꯤꯌꯨ꯫ To protect from COVID-19, wash your hands with soap frequently. ꯃꯥꯁꯛ ꯅꯤꯡꯊꯤꯅ ꯅꯤꯌꯣꯝ ꯆꯨꯝꯅ ꯎꯞꯄꯤꯌꯨ꯫ Whenever you go out of your house, wear mask properly. ꯑꯃꯗꯤ ꯃꯤ ꯑꯃꯒ ꯃꯤ ꯑꯃꯒꯒꯤ ꯃꯔꯛꯇ ꯐꯤꯠ 6 ꯂꯥꯞꯅ ꯊꯝꯕꯤꯌꯨ꯫ Always keep 6 feet distance from other people. ꯈꯨꯔꯨꯝꯖꯔꯤ꯫ ISTVꯒꯤ ꯄꯥꯎ ꯌꯦꯡꯕꯤꯔꯤꯕꯁꯤꯡ ꯇꯔꯥꯝꯅ ꯑꯣꯛꯆꯔꯤ꯫ ꯍꯧꯖꯤꯛ ꯄꯥꯎ ꯃꯆꯥ ꯈꯥꯏꯅ ꯄꯤꯖꯔꯤ꯫ ꯃꯅꯤꯄꯨꯔꯅ ꯕ꯭ꯔꯤꯇꯤꯁꯀꯤ ꯃꯈꯨꯠꯇꯒꯤ ꯅꯤꯡꯇꯝꯕ ꯐꯪꯗꯨꯅ ꯃꯁꯥꯒꯤ ꯑꯣꯏꯕ ꯀꯟꯁꯇꯤꯇ꯭ꯌꯨꯁꯟ ꯁꯦꯝꯗꯨꯅ ꯑꯍꯥꯟꯕ ꯑꯦꯁꯦꯝꯕ꯭ꯂꯤ ꯁꯦꯁꯟ ꯆꯠꯊꯈꯤꯕ ꯅꯨꯃꯤꯠ ꯅꯤꯡꯁꯤꯡꯗꯨꯅ ꯃꯅꯤꯄꯨꯔꯒꯤ ꯑꯍꯥꯟꯕ ꯆꯤꯐ ꯃꯤꯅꯤꯁꯇꯔ MK ꯄ꯭ꯔꯤꯌꯣꯕ꯭ꯔꯇꯒꯤ ꯐꯣꯇꯣꯗ NEIDPꯅ ꯂꯩꯁꯨ ꯀꯠꯇꯨꯅ ꯏꯀꯥꯏ ꯈꯨꯝꯅꯈ꯭ꯔꯦ꯫ ꯊꯧꯔꯝ ꯑꯗꯨꯗ NEIDPꯒꯤ state president doctor NG Bijoy, vice president doctor I ꯏꯕꯣꯍꯜꯕꯤ, K ꯁꯔꯠ ꯑꯃꯗꯤ E ꯁꯥꯟꯅꯆꯤꯡꯕ ꯂꯨꯆꯤꯡꯕꯁꯤꯡꯁꯨ ꯁꯔꯨꯛ ꯌꯥꯈꯤ꯫ ꯁꯒꯣꯜꯕꯟ ꯇꯦꯔꯥ ꯁꯥꯄꯝ ꯂꯩꯔꯛꯇ ꯂꯩꯕ ꯄꯥꯔꯇꯤ ꯑꯁꯤꯒꯤ ꯑꯣꯐꯤꯁꯇ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯁ꯭ꯇꯦꯠ ꯄ꯭ꯔꯁꯤꯗꯦꯟꯠ ꯗꯣꯛꯇꯔ NG ꯕꯤꯖꯣꯏꯅ ꯅꯨꯃꯤꯠ ꯑꯁꯤ ꯃꯅꯤꯄꯨꯔꯒꯤ ꯄꯨꯋꯥꯔꯤꯗ ꯌꯥꯝꯅ ꯃꯔꯨ ꯑꯣꯏꯕ ꯅꯨꯃꯤꯠ ꯑꯃꯅꯤ ꯍꯥꯏꯅ ꯂꯧꯗꯨꯅ ꯄꯥꯡꯊꯣꯛꯄꯅꯤ꯫ ꯑꯍꯥꯟꯕ ꯑꯣꯏꯅ 1948ꯒꯤ ꯑꯣꯛꯇꯣꯕꯔꯒꯤ ꯇꯥꯡ 18ꯗ ꯐꯝꯈꯤꯕ ꯑꯦꯁꯦꯝꯕ꯭ꯂꯤ ꯁꯦꯁꯟ ꯑꯗꯨ ꯃꯇꯝ ꯑꯗꯨꯒꯤ ꯃꯅꯤꯄꯨꯔꯒꯤ ꯅꯤꯡꯊꯧ ꯕꯣꯙꯆꯟꯗ꯭ꯔꯅ ꯍꯧꯗꯣꯛꯈꯤ꯫ ꯑꯦꯝ.ꯀꯦ. ꯄ꯭ꯔꯤꯌꯣꯕ꯭ꯔꯇꯅ ꯆꯤꯐ ꯃꯤꯅꯤꯁꯇꯔ ꯑꯣꯏꯅ ꯁꯔꯨꯛ ꯌꯥꯈꯤ꯫ ꯃꯍꯥꯔꯥꯖ ꯕꯣꯙꯆꯟꯗ꯭ꯔꯅ ꯉꯁꯤ ꯃꯅꯤꯄꯨꯔꯅ ꯅꯤꯡꯇꯝꯗꯨꯅ ꯃꯤꯌꯥꯝꯒꯤ ꯂꯩꯉꯥꯛ ꯆꯠꯅꯕ ꯍꯧꯔꯤꯕ ꯑꯁꯤ ꯁꯣꯏꯗꯅ ꯏꯟꯗꯤꯌꯥꯒꯤ ꯑꯣꯏꯅꯁꯨ ꯃꯤꯌꯥꯝꯒꯤ ꯂꯩꯉꯥꯛ ꯂꯥꯛꯇꯨꯅ ꯆꯠꯅꯔꯛꯀꯅꯤ ꯍꯥꯏꯔꯝꯈꯤ꯫ ꯉꯁꯤꯒꯤ ꯃꯤꯔꯣꯜꯅ ꯃꯅꯤꯄꯨꯔꯒꯤ ꯀꯟꯁꯇꯤꯇ꯭ꯌꯨꯁꯟ ꯑꯃꯗꯤ ꯃꯤꯌꯥꯝꯒꯤ ꯂꯩꯉꯥꯛ ꯆꯞ ꯆꯥꯅ ꯂꯩꯔꯝꯃꯤ ꯍꯥꯏꯕ ꯈꯪꯅꯅꯕ ꯄꯥꯟꯗꯝꯗ ꯉꯁꯤꯒꯤ ꯊꯧꯔꯝ ꯑꯁꯤ ꯄꯥꯡꯊꯣꯛꯄꯅꯤ ꯍꯥꯏꯈꯤ꯫ ꯄ꯭ꯔꯖꯥ ꯈꯨꯗꯤꯡꯃꯛꯅ ꯅꯤꯡꯁꯤꯡꯐꯝ ꯊꯣꯛꯏ ꯃꯗꯨꯗꯤ ꯑꯩꯈꯣꯏ ꯃꯅꯤꯄꯨꯔꯗ ꯃꯍꯥꯔꯥꯖ ꯕꯣꯙꯆꯟꯗ꯭ꯔꯅ ꯃꯅꯤꯄꯨꯔ ꯁ꯭ꯇꯦꯠ ꯉꯥꯛꯆꯅꯕꯒꯤ ꯀꯟꯁꯇꯤꯇ꯭ꯌꯨꯁꯟ ꯑꯃ ꯏꯅꯦꯛ ꯇꯧꯈꯤ ꯍꯥꯏꯕꯁꯦ ꯌꯥꯝꯅ ꯆꯥꯎꯔꯕ ꯈꯨꯗꯝꯅꯤ꯫ ꯃꯥꯅꯁꯨ ꯍꯥꯏꯔꯝꯃꯤ ꯃꯗꯨꯗꯤ ꯑꯁꯨꯛ ꯁꯥꯡꯉꯕ ꯆꯍꯤ 2000ꯒꯤ ꯃꯊꯛꯇ ꯂꯩꯔꯛꯂꯕ ꯏꯄꯥ ꯏꯄꯨꯒꯤ ꯄꯨꯋꯥꯔꯤ ꯃꯌꯥꯝ ꯀꯥꯏꯗꯅ ꯆꯠꯊꯔꯛꯄꯗ ꯑꯩꯅ ꯑꯁꯤꯒꯨꯝꯕ ꯏꯅꯣꯒ꯭ꯔꯦꯁꯟ ꯑꯦꯁꯦꯝꯕ꯭ꯂꯤ ꯑꯃ ꯏꯂꯦꯛꯁꯟ ꯇꯧꯔꯒ ꯁꯦꯝꯕ ꯑꯦꯁꯦꯝꯕ꯭ꯂꯤ ꯑꯃꯒꯤ ꯏꯅꯣꯒ꯭ꯔꯦꯁꯟ ꯇꯧꯕ ꯐꯪꯖꯕꯁꯦ ꯑꯩꯒꯤ ꯂꯥꯏꯕꯛ ꯐꯕꯅꯤ ꯍꯥꯏꯗꯅ ꯃꯥꯅ ꯄꯜꯂꯝꯃꯤ꯫ ꯑꯗꯨꯒ ꯑꯃꯨꯛꯁꯨ ꯄꯜꯂꯝꯃꯤ ꯃꯗꯨꯗꯤ ꯑꯩꯈꯣꯏꯒꯤ ꯇꯨꯡꯗ ꯏꯟꯗꯤꯌꯥꯁꯨ ꯏꯜꯂꯛꯀꯅꯤ ꯍꯥꯏꯗꯅ ꯁꯨꯃꯥꯏꯅ ꯄꯜꯂꯝꯃꯤ꯫ ꯑꯗꯨꯅ ꯍꯥꯏꯔꯤꯕ ꯅꯨꯃꯤꯠ ꯑꯁꯤ ꯑꯩꯈꯣꯏꯅ ꯃꯇꯝꯗꯨꯒꯤ ꯏꯍꯥꯟ ꯍꯥꯟꯅ ꯆꯤꯐ ꯃꯤꯅꯤꯁꯇꯔ ꯑꯣꯏꯕꯤꯔꯝꯕ ꯑꯩꯈꯣꯏꯒꯤ ꯄꯥꯕꯨꯡ ꯃꯍꯥꯔꯥꯖ ꯀꯨꯃꯥꯔ ꯄ꯭ꯔꯤꯌꯣꯕ꯭ꯔꯇꯕꯨ ꯅꯤꯡꯁꯤꯡꯕꯁꯤ ꯃꯊꯧ ꯇꯥꯏ ꯍꯥꯏꯗꯅ ꯑꯩꯈꯣꯏꯒꯤ ꯂꯝꯗꯝ ꯑꯁꯤꯒꯤ ꯄꯥꯔꯇꯤ ꯑꯃ ꯑꯣꯏꯅ ꯑꯩꯈꯣꯏꯅ ꯍꯧꯗꯣꯛꯆꯕꯅꯤ꯫ ꯉꯁꯤ ꯏꯊꯥꯏ ꯕꯔꯥꯖꯀꯤ ꯑꯀꯣꯏꯕꯗ ꯂꯩꯔꯤꯕ ꯀ꯭ꯂꯕ ꯅꯤꯄꯥꯜ ꯑꯃꯗꯤ ꯂꯝꯗꯝ ꯑꯗꯨꯒꯤ ꯃꯩꯔꯥ ꯄꯥꯏꯕꯤꯁꯤꯡꯅ ꯏꯊꯥꯏ ꯕꯔꯥꯖ ꯀꯝꯃ꯭ꯌꯨꯅꯤꯇꯤ ꯍꯣꯜꯗ NHPCꯅ ꯃꯦꯟ ꯔꯣꯗꯇ ꯒꯦꯠ ꯄꯥꯟꯕ ꯌꯥꯔꯣꯏ ꯍꯥꯏꯗꯨꯅ ꯋꯥꯀꯠ ꯃꯤꯐꯝ ꯐꯝꯈꯤꯕꯒ ꯂꯣꯏꯅꯅ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯆꯦꯌꯔꯄꯔꯁꯟ ꯈꯥꯏꯗꯦꯝ ꯃꯅꯤ ꯌꯥꯎꯅ ꯀꯃꯤꯁꯟꯒꯤ ꯀꯣꯔ ꯒ꯭ꯔꯨꯞꯀꯤ ꯇꯤꯝ ꯂꯥꯛꯇꯨꯅ ꯔꯤꯁꯣꯔꯁ ꯄꯔꯁꯟ ꯑꯣꯏꯅ ꯁꯔꯨꯛ ꯌꯥꯈꯤꯕꯒ ꯂꯣꯏꯅꯅ ꯏꯊꯥꯏ ꯕꯔꯥꯖꯇ ꯒꯦꯠ ꯃꯔꯤ ꯄꯥꯟꯒꯅꯤ ꯍꯥꯏꯔꯤꯕ ꯃꯐꯝ ꯑꯗꯨꯒꯤ ꯐꯤꯕꯝꯁꯨ ꯌꯦꯡꯁꯤꯟꯈ꯭ꯔꯦ꯫ ꯃꯤꯌꯥꯝꯒꯤ ꯋꯥꯀꯠ ꯃꯤꯐꯝ ꯑꯗꯨꯗ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯀꯣꯔ ꯒ꯭ꯔꯨꯞꯀꯤ ꯃꯦꯝꯕꯔ ꯌꯨ ꯅꯕꯀꯤꯁꯣꯔ ꯑꯃꯗꯤ ꯗꯕ꯭ꯂꯤꯎ ꯕꯁꯟꯇ, ꯂꯣꯏꯅꯅ ꯌꯨꯅꯥꯏꯇꯦꯗ ꯀꯃꯤꯇꯤ ꯃꯅꯤꯄꯨꯔ, UCMꯒꯤ ꯄ꯭ꯔꯁꯤꯗꯦꯟꯠ ꯁꯨꯅꯤꯜ ꯀꯔꯥꯝꯅ ꯋꯥꯉꯥꯡꯂꯣꯏ ꯑꯣꯏꯅ ꯁꯔꯨꯛ ꯌꯥꯈꯤ꯫ ꯀꯃꯤꯁꯟꯒꯤ ꯆꯦꯌꯔꯄꯔꯁꯟ ꯈꯥꯏꯗꯦꯝ ꯃꯅꯤꯅ ꯏꯊꯥꯏ ꯗꯥꯝꯒꯤ ꯅꯥꯀꯜ ꯑꯅꯤꯗ ꯒꯦꯠ ꯃꯔꯤ ꯄꯥꯟꯁꯤꯜꯂꯒꯅꯤ, ꯃꯁꯤꯅ ꯂꯝꯗꯝ ꯑꯁꯤꯒꯤ ꯃꯤꯌꯥꯝꯗ ꯑꯆꯧꯕ ꯑꯄꯟꯕ ꯑꯣꯏꯒꯗꯧꯔꯦ ꯍꯥꯏꯗꯨꯅ ꯃꯅꯤꯄꯨꯔ ꯍ꯭ꯌꯨꯃꯦꯟ ꯔꯥꯏꯠꯁ ꯀꯃꯤꯁꯟꯗ ꯋꯥꯀꯠ ꯑꯃ ꯊꯥꯔꯛꯄꯗꯒꯤ ꯃꯁꯤꯗꯤ ꯊꯕꯛ ꯂꯧꯈꯠꯄ ꯆꯨꯝꯃꯤ ꯍꯥꯏꯗꯨꯅ ꯊꯥ ꯑꯁꯤꯒꯤ 13ꯗ ꯀꯃꯤꯁꯟꯅ ꯑꯣꯔꯗꯔ ꯑꯃ ꯄꯥꯁ ꯇꯧꯈ꯭ꯔꯦ꯫ ꯍꯧꯖꯤꯛ ꯄ꯭ꯔꯣꯁꯤꯗꯤꯡ ꯇꯧꯔꯤ꯫ ꯍꯤꯔꯝ ꯑꯁꯤꯒꯤ ꯃꯇꯥꯡꯗ DC ꯀꯛꯆꯤꯡ ꯑꯃꯗꯤ DC ꯕꯤꯁꯅꯨꯄꯨꯔꯗ ꯀꯃꯤꯁꯟꯅ ꯅꯣꯇꯤꯁ ꯊꯥꯗꯨꯅ ꯂꯥꯛꯂꯤꯕ ꯑꯣꯛꯇꯣꯕꯔ 27 ꯐꯥꯎꯕꯒꯤ ꯃꯅꯨꯡꯗ ꯔꯤꯄꯣꯔꯠ ꯀꯃꯤꯁꯟꯗ ꯄꯤꯔꯛꯀꯗꯕꯅꯤ ꯍꯥꯏꯈ꯭ꯔꯦ꯫ ꯊꯣꯛꯈ꯭ꯔꯤꯕ ꯑꯣꯔꯗꯔ ꯑꯗꯨꯗ ꯍꯧꯖꯤꯛ ꯁꯥꯔꯤꯕ ꯒꯦꯠ ꯃꯔꯤ ꯑꯁꯤ ꯃꯤꯌꯥꯝꯒꯤ ꯏꯟꯇꯔꯦꯁꯇ ꯀꯟꯁꯇ꯭ꯔꯛꯁꯟ ꯂꯦꯞꯄꯨ ꯍꯥꯏꯈ꯭ꯔꯦ꯫ ꯃꯁꯤꯗ DC ꯀꯛꯆꯤꯡ ꯑꯃꯗꯤ DC ꯕꯤꯁꯅꯨꯄꯨꯔꯅ ꯀꯟꯁꯇ꯭ꯔꯛꯁꯟ ꯂꯦꯞꯄꯤ ꯅꯠꯇ꯭ꯔꯒ ꯂꯦꯞꯇꯦ ꯍꯥꯏꯕꯗꯨ ꯈꯪꯍꯜꯂꯛꯅꯅꯕ DC ꯑꯅꯤꯗ ꯗꯥꯏꯇ ꯄꯤꯈ꯭ꯔꯦ꯫ ꯉꯁꯤ ꯌꯦꯡꯁꯤꯟꯕ ꯂꯥꯛꯂꯤꯕꯁꯤ ꯑꯣꯔꯗꯔ ꯑꯗꯨꯗ ꯌꯥꯎꯕꯒꯤ ꯃꯇꯨꯡ ꯏꯟꯅ ꯂꯝꯗꯝ ꯑꯁꯤꯒꯤ ꯃꯤꯌꯥꯝꯅ ꯍꯧꯖꯤꯛ ꯀꯔꯝꯅ ꯂꯩꯔꯤ ꯍꯥꯏꯕꯗꯨꯒꯤ ꯃꯇꯨꯡ ꯏꯟꯅ ꯌꯦꯡꯁꯤꯟꯕ ꯂꯥꯛꯄꯅꯤ꯫ ꯃꯅꯤꯄꯨꯔꯒꯤ ꯃꯤꯌꯥꯝꯅ ꯀꯔꯤꯒꯨꯝꯕ ꯈꯣꯡꯖꯪ ꯑꯃ ꯍꯦꯛ ꯆꯪꯁꯤꯟꯕꯗ ꯍꯧꯖꯤꯛꯇꯤ ꯍ꯭ꯌꯨꯃꯦꯟ ꯔꯥꯏꯠꯁ ꯀꯃꯤꯁꯟ ꯂꯩꯔꯕꯅ ꯄꯕ꯭ꯂꯤꯛ ꯄ꯭ꯔꯣꯄꯔꯇꯤ ꯃꯥꯡꯍꯟꯗꯅ ꯃꯤꯌꯥꯝꯒꯤ ꯑꯄꯥꯝꯕ ꯗꯤꯃꯥꯟ ꯐꯪꯅꯅꯕ ꯍ꯭ꯌꯨꯃꯦꯟ ꯔꯥꯏꯠꯁ ꯀꯃꯤꯁꯟꯗ ꯍꯥꯟꯅ ꯋꯥꯀꯠꯄꯤꯌꯨ ꯍꯥꯏꯈꯤ꯫ ꯃꯌꯥꯝ ꯄꯨꯝꯅꯃꯛꯅ ꯏꯁꯥ ꯏꯁꯥꯒꯤ ꯔꯥꯏꯠꯁꯦ ꯈꯪꯕꯤꯕꯒ ꯂꯣꯏꯅꯅ ꯁꯤꯒꯨꯝꯕ ꯀꯃꯤꯁꯟꯁꯦ ꯃꯁꯤ ꯁꯔꯀꯥꯔꯅ ꯃꯥꯒꯤ ꯑꯦꯝꯄ꯭ꯂꯣꯌꯤ ꯃꯁꯤꯡ ꯁꯨꯅ ꯄꯤꯅꯤꯡꯗꯦ, ꯇꯣꯂꯣꯞ ꯆꯥꯡ ꯅꯥꯏꯅ ꯄꯤꯅꯤꯡꯗꯦ, ꯁꯦꯀ꯭ꯔꯦꯇꯔꯤ ꯍꯥꯞꯅꯤꯡꯗꯦ, ꯑꯦꯅꯤ ꯃꯈꯜ ꯑꯃꯒꯤ ꯁꯔꯀꯥꯔꯅ ꯍ꯭ꯌꯨꯃꯦꯟ ꯔꯥꯏꯠ ꯀꯃꯤꯁꯟꯁꯦ ꯆꯞ ꯆꯥꯅ ꯇꯧꯕ ꯑꯁꯤ ꯑꯣꯏꯍꯟꯗꯦꯕ꯫ ꯃꯟꯇ꯭ꯔꯤꯁꯤꯡꯅ, MLAꯁꯤꯡꯅ ꯍ꯭ꯌꯨꯃꯦꯟ ꯔꯥꯏꯠ ꯀꯃꯤꯁꯟꯁꯤ, ꯍ꯭ꯌꯨꯃꯦꯟ ꯔꯥꯏꯠ ꯀꯃꯤꯁꯟ ꯀꯧꯕ ꯑꯃ ꯂꯩꯔꯤ, ꯃꯁꯤꯒꯤ ꯑꯋꯥꯠ ꯑꯄꯥ ꯀꯔꯤ ꯂꯩꯒꯦꯅ ꯍꯥꯏꯕꯁꯦ ꯀꯅꯥꯒꯨꯝꯕ ꯑꯝꯇꯅ ꯌꯦꯡꯁꯤꯟꯗꯦ꯫ ꯃꯤꯌꯥꯝꯒꯤ ꯃꯤꯐꯝ ꯑꯗꯨꯒ ꯃꯔꯤ ꯂꯩꯅꯅ UCMꯒꯤ ꯄ꯭ꯔꯁꯤꯗꯦꯟꯠ ꯁꯨꯅꯤꯜ ꯀꯔꯥꯝꯅ ꯃꯅꯤꯄꯨꯔ ꯇꯨꯔꯦꯜꯒꯤ ꯃꯊꯛꯇ ꯁꯥꯔꯤꯕ ꯏꯊꯥꯏ ꯗꯥꯝꯒꯤ ꯑꯀꯣꯏꯕꯗ ꯂꯩꯔꯤꯕ ꯈꯨꯡꯒꯪꯁꯤꯡꯒꯤ ꯑꯃꯠꯇ ꯉꯥꯏꯔꯕ ꯂꯝꯕꯤ ꯑꯁꯤꯗ NHPCꯅ ꯃꯣꯇꯣꯔꯥꯏꯖ ꯒꯦꯠꯁꯤꯡ ꯄꯥꯟꯒꯅꯤ ꯍꯥꯏꯗꯨꯅ ꯁꯥꯕ ꯍꯧꯖꯤꯜꯂꯛꯂꯤꯕ ꯑꯁꯤꯅ ꯂꯝꯗꯝ ꯑꯁꯤꯒꯤ ꯃꯤꯌꯥꯝꯗ ꯍꯥꯟꯅ ꯏꯊꯥꯏ ꯗꯥꯝꯅ ꯄꯤꯔꯝꯂꯤꯕ ꯆꯩꯊꯦꯡꯗꯒꯤ ꯍꯦꯟꯅ ꯄꯤꯔꯒꯅꯤ꯫ ꯏꯊꯥꯏ ꯗꯥꯝ ꯑꯁꯤ ꯃꯅꯤꯄꯨꯔꯒꯤ ꯆꯤꯐ ꯃꯤꯅꯤꯁꯇꯔ ꯑꯃꯗꯤ ꯒꯕꯔꯅꯔꯅ ꯗꯤꯀꯃꯤꯁꯟ ꯇꯧꯔꯒꯅꯤ ꯍꯥꯏꯕ ꯋꯥꯐꯝ ꯐꯥꯎꯕ ꯂꯩꯈ꯭ꯔꯕꯁꯨ, ꯉꯁꯤ ꯉꯁꯤꯁꯨ ꯂꯦꯞꯇꯅ ꯃꯤꯌꯥꯝꯒꯤ ꯃꯥꯌꯣꯛꯇ ꯊꯕꯛ ꯀꯌꯥ ꯇꯧꯁꯤꯜꯂꯛꯂꯤ꯫ ꯑꯁꯤꯒꯨꯝꯕ ꯃꯤꯌꯥꯝꯒꯤ ꯍꯛꯄꯨ ꯈꯣꯡꯒꯥꯎꯅꯔꯛꯂꯤꯕ ꯑꯁꯤꯗ ꯃꯅꯤꯄꯨꯔ ꯂꯩꯉꯥꯛꯅꯁꯨ ꯃꯤꯌꯥꯝꯒꯤ ꯌꯦꯡꯗꯨꯅ ꯆꯞ ꯆꯥꯕ ꯈꯣꯡꯊꯥꯡ ꯂꯧꯈꯠꯄꯤꯔꯛꯎ꯫ ꯍꯧꯖꯤꯛ ꯍꯧꯖꯤꯛ ꯂꯝꯗꯝ ꯑꯁꯤꯒꯤ ꯃꯤꯌꯥꯝ ꯑꯃꯗꯤ ꯃꯅꯤꯄꯨꯔꯒꯤ CSO ꯀꯌꯥꯅ ꯌꯥꯝꯅ ꯗꯦꯃꯣꯀ꯭ꯔꯦꯇꯤꯛ ꯑꯣꯏꯕ ꯃꯑꯣꯡꯗ ꯈꯣꯡꯖꯪ ꯆꯪꯁꯤꯜꯂꯤꯕ ꯑꯁꯤꯗ ꯒꯕꯔꯟꯃꯦꯟꯠꯀꯤ ꯃꯥꯏꯀꯩꯗꯒꯤ ꯂꯧꯈꯠꯄ ꯌꯥꯕ ꯊꯕꯛꯁꯤꯡ ꯂꯧꯈꯠꯂꯛꯇꯕ ꯇꯥꯔꯕꯗꯤ ꯃꯩꯔꯤꯛꯄꯤꯗꯒꯤ ꯃꯩꯖꯥꯎꯕꯤ ꯑꯣꯜꯂꯤ ꯍꯥꯏꯕꯒꯨꯝ ꯑꯆꯧꯕ ꯏꯁꯨ ꯑꯃ ꯑꯣꯏꯔꯛꯇꯨꯅ ꯊꯣꯛꯍꯟꯅꯤꯡꯗꯕ ꯊꯧꯗꯣꯛ ꯀꯌꯥ ꯊꯣꯛꯂꯛꯄ ꯃꯇꯝꯗ NHPC ꯑꯃꯁꯨꯡ ꯃꯅꯤꯄꯨꯔ ꯂꯩꯉꯥꯛꯅ ꯗꯥꯏꯇ ꯄꯨꯒꯗꯕꯅꯤ ꯍꯥꯏꯈꯤ꯫ ꯁꯤ ꯒꯦꯠ ꯍꯥꯡꯕ ꯍꯥꯡꯗꯕ ꯍꯥꯏꯁꯦ ꯍꯧꯖꯤꯛꯇꯤ ꯅꯥꯀꯜ ꯑꯅꯤ ꯑꯍꯨꯝꯅ ꯆꯞꯊꯥꯅꯔꯀꯥꯟꯗ ꯀꯩꯁꯨ ꯉꯝꯃꯣꯏ꯫ ꯃꯣꯏꯅ ꯒꯦꯠ ꯂꯣꯟꯒꯦ ꯇꯧꯔꯁꯨ ꯇꯧꯕꯇꯕꯨ ꯀꯔꯝ ꯀꯥꯟꯗ ꯄꯥꯟꯒꯅꯤ? ꯑꯩꯈꯣꯏꯅ ꯇꯨꯃꯤꯟ ꯂꯩꯔꯕ ꯑꯗꯨ ꯑꯗꯨꯝ ꯄꯥꯟꯈ꯭ꯔꯅꯤ꯫ ꯑꯗꯨꯒ ꯑꯩꯈꯣꯏꯅ ꯌꯥꯗꯦ ꯍꯥꯏꯔꯤꯈꯩ ꯈꯟꯖꯥꯟꯅ ꯂꯩ꯫ ꯍꯦꯛ ꯃꯌꯥꯝꯅ ꯂꯥꯡꯉꯝꯗ꯭ꯔꯗꯤ ꯁꯤ ꯄꯥꯜꯂꯝꯃꯅꯦꯕ꯫ ꯁꯤ ꯍꯧꯖꯤꯛ ꯔꯦꯗꯤ ꯂꯩꯔꯦꯅꯦ꯫ ꯄꯥꯟꯗꯣꯏꯅꯤ꯫ ꯑꯗꯣ ꯁꯤꯗ ꯊꯤꯀꯥ ꯂꯧꯕ ꯃꯤꯁꯨ ꯑꯩꯈꯣꯏ ꯈꯪꯉꯕꯅꯤ꯫ ꯁꯤꯗ ꯂꯩꯕꯗꯤ ꯌꯥꯔꯣꯏ꯫ ꯃꯥꯒꯤ ꯉꯁꯤꯃꯛ ꯇꯧꯕꯤꯔꯤꯕ ꯃꯌꯥꯝꯅ ꯇꯧꯕꯤꯔꯤꯁꯦ ꯂꯦꯡꯗꯅ ꯑꯗꯨꯃꯛ ꯀꯩꯒꯨꯝꯕ ꯃꯇꯨꯡ ꯇꯥꯔꯛꯄꯗ ꯇꯧꯕ ꯆꯪꯉꯤ꯫ ꯃꯔꯝꯗꯤ ꯃꯁꯤ ꯍꯥꯏ ꯍꯥꯏꯗꯅ ꯌꯥꯝ ꯚꯥꯏꯑꯣꯂꯦꯟ ꯑꯣꯏꯕ ꯑꯦꯛꯁꯦ ꯍꯧꯖꯤꯛꯐꯥꯎ ꯇꯧꯗ꯭ꯔꯤ꯫ ꯌꯥꯝ ꯗꯦꯃꯣꯀ꯭ꯔꯦꯇꯤꯛ ꯑꯣꯏꯕ ꯄꯥꯝꯕꯩ ꯑꯃꯈꯛꯅꯤ ꯍꯧꯖꯤꯛ꯫ ꯃꯩ ꯊꯥꯕ ꯌꯥꯎꯔꯛꯇ꯭ꯔꯤ, ꯑꯗꯒꯤ ꯇꯣꯉꯥꯟ ꯇꯣꯉꯥꯟꯕ ꯃꯨꯛꯅꯕꯁꯤ ꯌꯥꯎꯔꯛꯇ꯭ꯔꯤ꯫ ꯑꯗꯨꯕꯨ ꯁꯨꯃꯥꯏꯅ ꯃꯨꯛꯅꯗ꯭ꯔꯤꯉꯩꯗ ꯃꯅꯤꯄꯨꯔ ꯒꯣꯔꯃꯦꯟꯅꯁꯨ ꯁ꯭ꯇꯦꯠ ꯍ꯭ꯌꯨꯃꯦꯟ ꯔꯥꯏꯠ ꯀꯃꯤꯁꯟꯅ ꯍꯥꯏꯕꯗ, ꯁꯤ ꯃꯤꯌꯥꯝꯅ ꯍꯥꯏꯕꯗ ꯂꯦꯝꯅ ꯇꯥꯍꯧꯕꯗꯨꯅ ꯐꯩ꯫ ꯑꯗꯨ ꯅꯠꯇ꯭ꯔꯒꯗꯤ ꯃꯩ ꯆꯥꯛꯅꯔꯛꯀꯅꯤ, ꯑꯗꯨ ꯀꯟꯐ꯭ꯔꯟꯇꯦꯁꯟ ꯂꯥꯛꯀꯅꯤ, ꯑꯗꯨ ꯑꯐꯕ ꯑꯃꯨꯛ ꯂꯩꯔꯣꯏ꯫ ꯁꯔꯀꯥꯔꯁꯨ ꯂꯩꯔꯣꯏ, ꯄ꯭ꯔꯖꯥꯁꯨ ꯁꯣꯛꯀꯅꯤ, ꯁꯤꯗ ꯂꯩꯔꯤꯕ CRP ꯃꯌꯥꯝꯁꯨ ꯂꯩꯐꯝ ꯆꯥꯐꯝ ꯈꯪꯉꯣꯏ꯫ ꯃꯅꯤꯄꯨꯔꯗ ꯍꯧꯖꯤꯛ ꯂꯦꯞꯇꯅ ꯍꯦꯟꯒꯠꯂꯛꯂꯤꯕ ꯀꯣꯚꯤꯗ-19 ꯄꯣꯖꯤꯇꯤꯚ ꯑꯣꯏꯕꯒꯤ ꯆꯥꯡ ꯑꯁꯤ ꯌꯦꯡꯕꯗ ꯊꯥ ꯑꯃꯒꯤ ꯃꯅꯨꯡꯗ ꯁꯣꯏꯗꯅ ꯂꯥꯏꯆꯠ ꯑꯁꯤ ꯄꯣꯖꯤꯇꯤꯚ ꯑꯣꯏꯕ ꯃꯤꯑꯣꯏ ꯃꯁꯤꯡ 25,000 ꯌꯧꯒꯅꯤ꯫ ꯂꯥꯏꯆꯠ ꯑꯁꯤ ꯊꯦꯡꯅꯅꯕ ꯍꯣꯠꯅꯕꯗ ꯃꯤꯌꯥꯝꯅ ꯆꯦꯛꯁꯤꯟꯕ ꯋꯥꯠꯄꯒꯤ ꯃꯃꯤ ꯇꯥꯔꯤꯕ ꯑꯁꯤ ꯂꯥꯏꯕꯛ ꯊꯤꯕꯅꯤ ꯍꯥꯏꯅ ꯍꯥꯟꯅꯒꯤ MLA doctor I ꯏꯕꯣꯍꯜꯕꯤꯅ ꯐꯣꯡꯗꯣꯛꯈ꯭ꯔꯦ꯫ ꯃꯍꯥꯛꯅ ꯃꯈꯥ ꯇꯥꯅ ꯂꯥꯏꯆꯠ ꯑꯁꯤ ꯂꯥꯛꯁꯤꯟꯅꯅꯕ ꯂꯩꯉꯥꯛꯅ ꯑꯀꯟꯕ ꯃꯑꯣꯡꯗ ꯍꯣꯠꯅꯔꯤ꯫ ꯃꯄꯨꯡ ꯐꯥꯅ ꯂꯥꯛꯁꯤꯟꯒꯦ ꯍꯥꯏꯔꯕꯗꯤ ꯂꯩꯉꯥꯛ ꯉꯥꯛꯇꯗ ꯏꯟꯊꯣꯛꯄ ꯆꯨꯝꯂꯣꯏ, ꯃꯤꯌꯥꯝꯅꯁꯨ ꯆꯞ ꯆꯥꯕ ꯊꯧꯗꯥꯡ ꯂꯧꯒꯗꯕꯅꯤ꯫ ꯑꯣꯏꯔꯤꯕ ꯐꯤꯕꯝ ꯑꯁꯤꯗ ꯕꯥꯏ ꯏꯂꯦꯛꯁꯟ ꯀꯦꯟꯗ꯭ꯔ ꯃꯉꯥꯗ ꯇꯧꯒꯅꯤ ꯍꯥꯏꯅ ꯊꯧꯔꯥꯡꯂꯤꯕ ꯑꯁꯤ ꯍꯦꯟꯅ ꯃꯤꯄꯥꯏꯅꯤꯡꯉꯥꯏꯅꯤ꯫ ꯕꯥꯏ ꯏꯂꯦꯛꯁꯟ ꯑꯁꯤꯒꯤꯗꯃꯛꯇ ꯆꯞ ꯆꯥꯕ ꯆꯠꯅ ꯀꯥꯡꯂꯣꯟ ꯁꯦꯝꯗꯨꯅ ꯆꯠꯅꯗ꯭ꯔꯕꯗꯤ ꯀꯥ ꯍꯦꯟꯅ ꯈꯨꯗꯣꯡꯊꯤꯅꯤꯡꯉꯥꯏ ꯑꯣꯏꯕ ꯐꯤꯕꯝ ꯃꯥꯌꯣꯛꯅꯔꯛꯄ ꯌꯥꯏ꯫ ꯍꯤꯔꯝ ꯑꯁꯤꯒ ꯃꯔꯤ ꯂꯩꯅꯕꯁꯤꯡꯅ ꯑꯊꯨꯕꯗ ꯃꯤꯠꯌꯦꯡ ꯆꯪꯕ ꯆꯨꯝꯒꯅꯤ ꯍꯥꯏꯈꯤ꯫ ꯍꯧꯖꯤꯛ ꯂꯥꯛꯏꯕ ꯀꯣꯚꯤꯗꯀꯤ ꯄꯥꯟꯗꯦꯃꯤꯛ ꯍꯥꯏꯕ ꯇꯥꯔꯦ, ꯚꯥꯔꯠꯇ ꯍꯟꯊꯔꯛꯄꯒꯤ ꯐꯤꯕꯝꯗ ꯂꯥꯛꯑꯕ ꯃꯇꯝꯗ ꯃꯅꯤꯄꯨꯔꯗꯅ ꯌꯥꯝꯅ ꯀꯟꯅ ꯍꯦꯟꯒꯠꯂꯛꯄꯁꯦ, ꯉꯔꯥꯡꯃꯛꯇꯗ 426 ꯅꯣꯡꯃꯇꯗ ꯐꯪꯈꯤꯕ꯫ ꯁꯔꯀꯥꯔꯅ ꯌꯥꯝ ꯀꯟꯅ ꯍꯣꯠꯅꯕꯤꯔꯤ, ꯄ꯭ꯔꯖꯥꯁꯤꯡꯅ ꯌꯥꯝ ꯀꯟꯅ ꯍꯣꯠꯅꯕꯤꯔꯤ, ꯁꯤꯚꯤꯜ ꯁꯣꯁꯥꯏꯇꯤ ꯑꯣꯔꯒꯅꯥꯏꯖꯦꯁꯟꯁ, ꯂꯩꯀꯥꯏ ꯂꯩꯀꯥꯏꯒꯤ ꯀ꯭ꯂꯕꯁ ꯑꯣꯔꯒꯅꯥꯏꯖꯦꯁꯟꯁꯤꯡꯅ ꯍꯣꯠꯅꯕꯤꯔꯤ꯫ ꯑꯗꯨꯕꯨ ꯄ꯭ꯔꯖꯥꯁꯤꯡꯒꯤ ꯃꯔꯛꯇ ꯑꯦꯋꯦꯔꯅꯦꯁ ꯋꯥꯠꯄꯗꯧꯅ ꯇꯧꯕ, ꯌꯥꯝꯅ ꯆꯦꯛꯁꯤꯟꯗꯕꯒꯤ ꯐꯤꯕꯝ ꯑꯃꯗ ꯂꯥꯛꯄ, ꯃꯁꯤ ꯂꯥꯏꯕꯛ ꯊꯤꯅꯤꯡꯉꯥꯏꯅꯤ꯫ ꯁꯔꯀꯥꯔꯅꯁꯨ ꯂꯧꯕꯤꯔꯤꯕ ꯊꯧꯗꯥꯡ ꯑꯁꯤꯒꯤ ꯃꯊꯛꯇ ꯍꯦꯟꯅ ꯂꯧꯍꯟꯖꯅꯤꯡꯏ꯫ ꯀꯔꯤꯒꯨꯝꯕ ꯁꯤꯗꯒꯤ ꯍꯦꯟꯅ ꯆꯦꯛꯁꯤꯟ ꯊꯧꯔꯥꯡ ꯂꯧꯈꯠꯄ ꯀꯔꯤ ꯃꯊꯧ ꯇꯥꯔꯦ ꯍꯥꯏꯕꯗꯨ ꯄꯣꯂꯤꯁꯤ ꯄ꯭ꯂꯥꯅꯤꯡ ꯂꯩꯕꯤꯔꯝꯒꯅꯤ, ꯈꯟꯅꯕꯤꯔꯝꯒꯅꯤ꯫ ꯄ꯭ꯔꯖꯥꯅꯗꯤ ꯃꯤꯄꯥꯏꯕ ꯑꯃ ꯐꯥꯎꯔꯦ꯫ ꯂꯩꯔꯤꯕ ꯐꯤꯕꯝ ꯑꯁꯤꯗ ꯑꯩꯈꯣꯏ ꯁꯨꯝ ꯁꯨꯝ ꯊꯥꯗꯣꯛꯑꯕꯗꯤ ꯃꯅꯤꯄꯨꯔꯁꯤ ꯊꯥ ꯑꯃꯒꯤ ꯃꯅꯨꯡꯗ ꯗꯕ꯭ꯂꯤꯡ ꯑꯣꯏꯔꯛꯄ, 30,000ꯒꯤ ꯃꯊꯛꯇ ꯂꯥꯛꯄ ꯌꯥꯕꯒꯤ ꯐꯤꯕꯝꯗ ꯂꯩꯔꯦ ꯍꯥꯏꯕꯁꯤ ꯒꯚꯔꯟꯃꯦꯟꯠꯀꯤ ꯑꯦꯇꯦꯟꯁꯟ ꯗ꯭ꯔꯣ ꯇꯧꯖꯅꯤꯡꯏ꯫ ꯑꯣꯅꯔꯦꯕꯜ ꯆꯤꯐ ꯃꯤꯅꯤꯁꯇꯔ ꯍꯧꯖꯤꯛ ꯍꯧꯖꯤꯛ ꯍꯦꯜꯊ ꯄꯥꯏꯕꯤꯔꯤꯕꯒꯤ ꯑꯩꯈꯣꯏꯒꯤ ꯑꯦꯇꯦꯟꯁꯟ ꯗ꯭ꯔꯣ ꯇꯧꯖꯅꯤꯡꯏ꯫ All Manipur Manpower Upliftment Centre, AMMUCꯅ ꯃꯈꯣꯏꯒꯤ 14ꯁꯨꯕ ꯐꯥꯎꯟꯗꯦꯁꯟ ꯗꯦꯒ ꯃꯔꯤ ꯂꯩꯅꯅ ꯀꯦꯀ꯭ꯔꯨꯄꯥꯠꯀꯤ ꯑꯊꯧꯕꯁꯤꯡ ꯌꯥꯇꯥꯐꯝ ꯀꯝꯄ꯭ꯂꯦꯛꯁꯇ ꯁꯤꯠ ꯁꯦꯡꯕꯒꯤ ꯊꯧꯔꯝ ꯆꯠꯊꯈ꯭ꯔꯦ꯫ ꯂꯨꯞ ꯑꯁꯤꯒꯤ ꯖꯦꯅꯔꯦꯜ ꯁꯦꯀ꯭ꯔꯦꯇꯔꯤ ꯋꯥꯏ ꯁꯨꯔꯖꯤꯠꯅ ꯁꯨ ꯅꯣꯝꯕꯒꯤ ꯍꯩꯅꯕꯤ ꯁꯥꯒꯠꯇꯨꯅ ꯃꯦꯟꯄꯥꯋꯔ ꯍꯦꯟꯒꯠꯍꯟꯅꯕ ꯄꯥꯟꯗꯝꯗ ꯂꯤꯡꯈꯠꯈꯤꯕ ꯂꯨꯞ ꯑꯁꯤꯅ ꯆꯍꯤ ꯈꯨꯗꯤꯡꯒꯤ ꯃꯄꯣꯛ ꯀꯨꯝꯑꯣꯟ ꯊꯧꯔꯝꯒ ꯃꯔꯤ ꯂꯩꯅꯅ ꯁꯤꯠ ꯁꯦꯡꯕꯒꯤ ꯊꯧꯔꯝ ꯄꯥꯡꯊꯣꯛꯇꯨꯅ ꯂꯥꯛꯈꯤꯕ ꯑꯗꯨꯒꯤ ꯃꯈꯥ ꯆꯠꯊꯔꯛꯄ ꯑꯣꯏꯅ ꯉꯁꯤꯁꯨ ꯀꯦꯀ꯭ꯔꯨꯄꯥꯠꯇ ꯁꯤꯠ ꯁꯦꯡꯕꯅꯤ ꯍꯥꯏꯈꯤ꯫ ꯑꯦꯁꯤꯌꯥꯟ ꯍꯥꯏꯋꯦ ꯂꯝꯕꯤ ꯑꯃ ꯑꯣꯏꯔꯤꯕ ꯏꯝꯐꯥꯜ ꯃꯣꯔꯦ ꯂꯝꯕꯤ ꯄꯥꯛꯊꯣꯛ ꯆꯥꯎꯊꯣꯛꯅꯕꯒꯤꯗꯃꯛꯇ ꯂꯩꯉꯥꯛꯅ ꯄꯥꯏꯈꯠꯂꯛꯄ ꯊꯕꯛ ꯊꯧꯔꯝꯗ ꯇꯦꯡꯅꯧꯄꯜ ꯗꯤꯁꯇ꯭ꯔꯤꯛꯀꯤ ꯃꯅꯨꯡꯗ ꯂꯩꯔꯤꯕ ꯍꯥꯏꯋꯦ ꯃꯅꯥꯛꯀꯤ ꯂꯝꯒꯤ ꯃꯄꯨ ꯑꯃꯗꯤ ꯌꯨꯝꯒꯤ ꯃꯄꯨꯁꯤꯡꯗ ꯄꯤꯐꯝ ꯊꯣꯛꯄ ꯀꯝꯄꯦꯟꯁꯦꯁꯟ ꯄꯤꯊꯣꯛꯇꯅ ꯉꯁꯤ ꯐꯥꯎꯕ ꯂꯩꯔꯤꯕ ꯑꯁꯤ ꯑꯊꯨꯕ ꯃꯇꯝꯗ ꯂꯩꯉꯥꯛꯅ ꯌꯥꯁꯤꯟꯅꯕ ꯑꯃ ꯄꯨꯔꯛꯇꯕ ꯇꯥꯔꯒꯗꯤ ꯑꯀꯟꯕ ꯈꯣꯡꯖꯪ ꯆꯪꯁꯤꯟꯅꯅꯕ ꯁꯦꯝ ꯁꯥꯔꯦ ꯍꯥꯏꯅ Indo-Myanmar Asian Highway 1 Affected Committee Tengnoupal ꯗꯤꯁꯇ꯭ꯔꯤꯛꯀꯤ ꯆꯦꯌꯔꯃꯦꯟ ꯊꯥꯡꯂꯝ ꯇꯧꯊꯥꯡꯅ ꯐꯣꯡꯗꯣꯔꯛꯂꯤ꯫ ꯍꯥꯏꯋꯦꯒꯤ ꯃꯐꯝꯁꯤꯡꯗ ꯂꯩꯔꯤꯕ ꯃꯣꯔꯦ ꯕꯥꯏꯄꯥꯁ ꯔꯣꯗ, ꯂꯣꯛꯆꯥꯎ, ꯂꯝꯀꯥꯡ ꯑꯃꯗꯤ ꯇꯦꯡꯅꯧꯄꯜꯗ ꯂꯩꯔꯤꯕ ꯂꯝꯒꯤ ꯃꯄꯨꯁꯤꯡꯒꯤ ꯑꯌꯥꯕ ꯌꯥꯎꯗꯅ ꯐꯣꯔꯁ ꯁꯤꯖꯤꯟꯅꯗꯨꯅ ꯌꯨꯝ ꯀꯩ ꯊꯨꯗꯦꯛꯄꯒꯤ ꯋꯥꯈꯜꯂꯣꯟ ꯊꯥꯗꯣꯛꯄꯤꯌꯨ꯫ ꯗꯦꯃꯣꯀ꯭ꯔꯦꯁꯤ ꯆꯠꯄ ꯂꯩꯕꯥꯛ ꯑꯃ ꯑꯣꯏꯕꯅ ꯃꯥꯒꯤ ꯃꯥꯒꯤ ꯔꯥꯏꯠ ꯂꯩ꯫ ꯃꯔꯝ ꯑꯁꯤꯅ ꯒꯚꯔꯟꯃꯦꯟꯠ ꯑꯣꯏꯒꯦꯔꯥ ꯅꯠꯇ꯭ꯔꯒ NHIDCL ꯑꯣꯏꯒꯦꯔꯥ, ADB ꯑꯣꯏꯒꯦꯔꯥ, ꯂꯝ ꯑꯃꯗꯤ ꯌꯨꯝ ꯃꯄꯨꯁꯤꯡꯗ ꯄꯤꯐꯝ ꯊꯣꯛꯄ ꯀꯝꯄꯦꯟꯁꯦꯁꯟ ꯄꯤꯊꯣꯛꯀꯗꯕꯅꯤ꯫ ꯃꯁꯤꯗ ꯂꯝꯒꯤ ꯄꯇꯥ ꯂꯩꯔꯕ ꯃꯥꯒꯤ ꯃꯥꯒꯤ ꯂꯝ ꯃꯄꯨꯁꯤꯡꯗ ꯈꯨꯠ ꯊꯤꯡꯖꯤꯟꯐꯝ ꯊꯣꯛꯇꯦ꯫ ꯃꯁꯤꯗ ꯑꯊꯨꯕ ꯃꯇꯝꯗ ꯂꯩꯉꯥꯛꯅ ꯃꯥꯒꯤ ꯃꯥꯒꯤ ꯐꯪꯐꯝ ꯊꯣꯛꯄ ꯀꯝꯄꯦꯟꯁꯦꯁꯟ ꯐꯪꯍꯟꯅꯅꯕ ꯍꯣꯠꯅꯒꯗꯕꯅꯤ ꯍꯥꯏꯈꯤ꯫ ꯑꯦꯁꯤꯌꯥꯟ ꯍꯥꯏꯋꯦꯒꯤ ꯂꯝꯒꯤ ꯃꯄꯨ, ꯍꯤꯡꯒꯣꯜ, ꯑꯣꯛꯀꯣꯟ ꯅꯠꯇ꯭ꯔꯒ ꯌꯦꯟꯁꯥꯡ ꯅꯥꯄꯤ ꯊꯥꯕ ꯂꯝ ꯌꯥꯝꯅ ꯁꯣꯛꯄꯁꯤꯗꯤ ꯃꯄꯨꯁꯤꯡꯁꯤꯅ ꯈꯜꯂꯒ ꯃꯁꯤ ꯃꯐꯝ ꯑꯁꯤꯗꯒꯤ ꯃꯈꯣꯏꯅ ꯍꯣꯡꯗꯣꯛꯑꯒ ꯖꯒꯥ ꯑꯁꯤ ꯑꯗꯨꯃꯛ ꯖꯒꯥꯗꯣ ꯐꯪꯉꯣꯏꯒꯗꯧꯕꯅꯤꯅ ꯁꯤꯅ ꯃꯤ ꯃꯌꯥꯝꯁꯤ ꯁꯣꯛꯑꯦ꯫ ꯑꯗꯨꯅ ꯃꯌꯥꯝꯁꯤꯅ ꯐꯠꯇꯕ ꯋꯥꯈꯜ ꯈꯜꯂꯒ ꯃꯈꯣꯏꯅꯁꯨ ꯇꯧꯕ ꯅꯠꯇꯦ꯫ ꯃꯈꯣꯏꯒꯤ ꯐꯪꯐꯝ ꯊꯣꯛꯄ ꯑꯦꯁꯤꯌꯥꯟ ꯍꯥꯏꯋꯦꯅ ꯁꯣꯛꯈ꯭ꯔꯕ ꯄꯥꯇꯂꯦꯟ ꯑꯣꯏꯒꯦ, ꯀꯅꯥ ꯀꯅꯥꯒꯤ ꯑꯣꯏꯒꯦ, ꯃꯥꯏ ꯃꯥꯒꯤ ꯌꯨꯝ ꯑꯗꯨꯗ ꯃꯤꯒꯤ ꯔꯥꯏꯠ ꯂꯩꯕꯅꯤꯅ ꯁꯤꯗ ꯃꯌꯥꯝꯅ ꯄꯦꯟꯗꯕꯁꯤ ꯐꯣꯡꯗꯣꯛꯄꯅꯤ꯫ ꯑꯩꯈꯣꯏ ꯑꯦꯁꯤꯌꯥꯟ ꯍꯥꯏꯋꯦ ꯑꯦꯐꯦꯛꯇꯦꯠ ꯀꯃꯤꯇꯤꯅ ꯁꯤꯜꯂꯒ ꯃꯁꯤꯁꯤ ꯁꯔꯀꯥꯔꯒꯤ ꯃꯥꯏꯀꯩꯗꯁꯨ ꯈꯔ ꯌꯦꯡꯕꯤꯌꯨ꯫ ꯃꯗꯨ ꯅꯠꯇ꯭ꯔꯗꯤ ꯃꯁꯤꯗꯒꯤ ꯍꯦꯟꯅ ꯑꯀꯟꯕ ꯈꯣꯡꯖꯪ ꯑꯗꯨꯝ ꯆꯪꯁꯤꯜꯂꯛꯀꯅꯤ꯫ ꯑꯩꯈꯣꯏ ꯏꯁꯣꯔ ꯃꯆꯥꯅꯤ, ꯑꯩꯈꯣꯏ ꯏꯁꯣꯔ ꯅꯤꯡꯕꯃꯛꯇꯅꯤ꯫ ꯏꯁꯣꯔꯅ ꯌꯦꯡꯕ ꯃꯈꯥꯁꯤꯗ ꯑꯆꯨꯝꯕ ꯊꯕꯛꯁꯤ ꯆꯠꯊꯁꯤ꯫ ꯑꯗꯨ ꯅꯠꯇ꯭ꯔꯗꯤ ꯑꯩꯈꯣꯏ ꯃꯌꯥꯝꯁꯤ ꯂꯣꯏꯅꯃꯛ ꯃꯤꯡꯆꯠ ꯊꯤꯒꯅꯤ꯫ ꯂꯝꯂꯥꯏ ꯀꯦꯟꯗ꯭ꯔꯒꯤ ꯆꯥꯂꯧ ꯑꯃꯗꯤ ꯅꯣꯉꯥꯗꯥꯒꯤ ꯂꯣꯟꯅꯕꯗ ꯂꯩꯕ ꯏꯇꯝ ꯇꯨꯔꯦꯜꯒꯤ ꯃꯊꯛꯇ ꯁꯥꯕ ꯅꯨꯡꯄꯣꯛꯄꯤ ꯗꯥꯝꯒꯤ ꯁꯇꯔ ꯌꯥꯗꯕꯗꯒꯤ BJP state council member Kh. ꯏꯕꯣꯝꯆꯥꯅ ꯑꯆꯪꯕ ꯄꯨꯊꯣꯛꯇꯨꯅ ꯗꯥꯝ ꯑꯁꯤꯒꯤ ꯃꯅꯥꯛꯇ ꯀꯆꯥ ꯗꯥꯝ ꯑꯃ ꯁꯥꯈ꯭ꯔꯦ꯫ ꯅꯣꯉꯥꯗꯥ ꯗꯦꯕꯂꯞꯃꯦꯟꯠ ꯀꯃꯤꯇꯤꯒꯤ ꯁꯦꯀ꯭ꯔꯦꯇꯔꯤ ꯇꯤ ꯖꯌꯟꯇꯅ ꯍꯧꯖꯤꯛ ꯁꯇꯔ ꯌꯥꯗꯗꯨꯅ ꯂꯩꯔꯤꯕ ꯄꯀꯥ ꯗꯥꯝ ꯑꯁꯤꯅ ꯅꯣꯡꯖꯨ ꯊꯥꯗ ꯂꯧ ꯎꯕꯒꯤ ꯏꯁꯤꯡ ꯌꯣꯛꯄꯗ ꯁꯤꯖꯤꯟꯅꯕ ꯈꯛ ꯅꯠꯇꯅ ꯅꯤꯡꯊꯝꯊꯥꯒꯤ ꯏꯁꯤꯡ ꯀꯪꯕ ꯃꯇꯝꯗ ꯅꯣꯉꯥꯗꯥ ꯈꯨꯟꯖꯥꯁꯤꯡꯒꯤ ꯊꯛꯅ ꯆꯥꯅꯅꯕ ꯏꯁꯤꯡ ꯑꯣꯏꯅꯅꯕ ꯏꯁꯤꯡ ꯌꯣꯛꯄꯒꯤ ꯊꯕꯛ ꯇꯧꯔꯛꯄꯅꯤ꯫ ꯗꯥꯝ ꯑꯁꯤꯒꯤ ꯁꯇꯔ ꯌꯥꯈꯤꯗꯕꯗꯒꯤ ꯏꯁꯤꯡ ꯐꯪꯗꯕꯒꯤ ꯑꯋꯥꯕ ꯃꯥꯌꯣꯛꯅꯗꯨꯅ ꯂꯥꯛꯄꯅꯤ꯫ ꯍꯧꯖꯤꯛ ꯀꯆꯥ ꯗꯥꯝ ꯑꯃ ꯀꯦ.ꯑꯩꯆ. ꯏꯕꯣꯝꯆꯥꯅ ꯁꯥꯔꯕꯅꯤꯅ ꯍꯟꯗꯛ ꯆꯍꯤꯒꯤ ꯏꯁꯤꯡ ꯑꯋꯥꯕ ꯂꯩꯔꯔꯣꯏ ꯍꯥꯏꯕꯒꯤ ꯊꯥꯖꯕ ꯂꯩꯔꯦ꯫ ꯂꯩꯉꯥꯛꯀꯤ ꯃꯥꯏꯀꯩꯗꯒꯤ ꯃꯇꯝ ꯁꯥꯡꯅ ꯁꯦꯝꯕꯤꯗꯅ ꯂꯥꯛꯂꯕ ꯁꯇꯔ ꯁꯦꯝꯕꯤꯗꯨꯅ ꯗꯥꯝ ꯑꯁꯤꯅ ꯇꯨꯡ ꯀꯣꯏꯅ ꯀꯥꯟꯅꯕ ꯄꯤꯅꯅꯕ ꯍꯣꯠꯅꯕꯤꯌꯨ ꯍꯥꯏꯈꯤ꯫ ꯀ꯭ꯂꯤꯟ ꯚꯤꯂꯦꯖ, ꯒ꯭ꯔꯤꯟ ꯚꯤꯂꯦꯖ ꯀꯦꯝꯄꯦꯟꯒꯤ ꯃꯈꯥꯗ ꯅꯦꯍꯔꯨ ꯌꯨꯕ ꯀꯦꯟꯗ꯭ꯔ ꯕꯤꯁꯅꯨꯄꯨꯔ, ꯕꯣꯔꯥꯌꯥꯡꯕꯤ ꯌꯨꯊ ꯗꯦꯕꯂꯞꯃꯦꯟꯠ ꯑꯣꯔꯒꯅꯥꯏꯖꯦꯁꯟꯒ ꯈꯨꯠꯁꯝꯅꯗꯨꯅ ꯀꯨꯝꯕꯤ ꯀꯦꯟꯗ꯭ꯔꯒꯤ ꯃꯅꯨꯡ ꯆꯟꯕ ꯕꯣꯔꯥꯌꯥꯡꯕꯤ ꯑꯋꯥꯡ ꯂꯩꯀꯥꯏꯒꯤ ꯇꯣꯉꯥꯟ ꯇꯣꯉꯥꯟꯕ ꯃꯐꯝꯁꯤꯡ ꯁꯤꯠ ꯁꯦꯡꯕꯒ ꯂꯣꯏꯅꯅ ꯕꯣꯔꯥꯌꯥꯡꯕꯤ ꯑꯋꯥꯡ ꯂꯩꯀꯥꯏꯒꯤ ꯆꯤꯡꯌꯥꯗꯁꯨ ꯎ ꯆꯥꯔꯥ 100ꯔꯣꯝ ꯊꯥꯈ꯭ꯔꯦ꯫ ꯊꯧꯔꯝꯗꯨꯗ ꯕꯣꯔꯥꯌꯥꯡꯕꯤ ꯒ꯭ꯔꯥꯝ ꯄꯟꯆꯥꯌꯠꯀꯤ ꯄ꯭ꯔꯙꯥꯟꯒꯤ ꯅꯣꯃꯤꯅꯤ ꯊꯤꯌꯥꯝ ꯔꯣꯃꯦꯁ ꯑꯃꯗꯤ ꯕꯣꯔꯥꯌꯥꯡꯕꯤ ꯖꯤ.ꯄꯤꯒꯤ ꯋꯥꯔꯗ ꯅꯝꯕꯔ 1ꯒꯤ ꯃꯦꯝꯕꯔ ꯑꯦꯝ.ꯗꯤ. ꯁꯂꯥꯎꯗꯤꯟ ꯌꯥꯎꯅ ꯀ꯭ꯂꯕꯀꯤ ꯃꯔꯨꯑꯣꯏꯕ ꯊꯧꯃꯤꯁꯤꯡꯁꯨ ꯁꯔꯨꯛ ꯌꯥꯈꯤ꯫ ꯕꯤ.ꯋꯥꯏ.ꯗꯤ.ꯑꯣꯒꯤ ꯁꯦꯀ꯭ꯔꯦꯇꯔꯤ ꯑꯇꯥꯎ ꯔꯍꯃꯟꯅ ꯑꯃꯣꯠ ꯑꯀꯥꯏ ꯂꯩꯇꯕ ꯂꯝꯗꯝ ꯑꯃ ꯑꯣꯏꯍꯟꯗꯨꯅ ꯑꯁꯪ ꯑꯃꯥꯟꯇꯅ ꯊꯟꯕ ꯂꯝꯗꯝ ꯑꯃ ꯑꯣꯏꯍꯟꯅꯕꯒꯤ ꯋꯥꯈꯜꯗ ꯅꯦꯍꯔꯨ ꯌꯨꯕ ꯀꯦꯟꯗ꯭ꯔ ꯕꯤꯁꯅꯨꯄꯨꯔ ꯑꯃꯗꯤ ꯕꯤ.ꯋꯥꯏ.ꯗꯤ.ꯑꯣ ꯀ꯭ꯂꯕꯀ ꯈꯨꯠꯁꯝꯅꯗꯨꯅ ꯎ ꯆꯥꯔꯥ ꯊꯥꯕ ꯑꯃꯗꯤ ꯑꯃꯣꯠ ꯑꯀꯥꯏꯁꯤꯡ ꯁꯤꯠ ꯁꯦꯡꯕꯒꯤ ꯊꯧꯔꯝꯁꯤ ꯄꯥꯡꯊꯣꯛꯄꯅꯤ ꯍꯥꯏꯈꯤ꯫ ꯃꯇꯨꯡ ꯇꯥꯔꯛꯄꯗꯁꯨ ꯑꯁꯤꯒꯨꯝꯂꯕ ꯑꯩꯈꯣꯏꯒꯤ ꯌꯥꯝꯅ ꯀꯥꯟꯅꯔꯕ ꯈꯨꯡꯒꯪ ꯑꯁꯤꯕꯨ ꯀ꯭ꯂꯤꯟ ꯑꯣꯏꯍꯟꯕ, ꯍꯥꯏꯕꯗꯤ ꯌꯥꯝ ꯁꯦꯡꯍꯟꯕ, ꯑꯗꯨꯗꯨꯒ ꯑꯁꯪ ꯑꯃꯥꯟꯅ ꯄꯨꯝꯊꯟ ꯊꯟꯍꯟꯕ ꯍꯥꯏꯕ ꯃꯤꯁꯟ ꯑꯁꯤꯗ ꯑꯩꯈꯣꯏ ꯑꯗꯨꯝ ꯃꯄꯨꯡ ꯐꯥꯅ ꯑꯩꯈꯣꯏ ꯆꯪꯁꯤꯟꯖꯒꯅꯤ꯫ ꯑꯗꯨꯒ ꯍꯥꯏꯔꯤꯕꯁꯤꯗ ꯑꯩꯈꯣꯏꯒꯤ ꯃꯦꯝꯕꯔ ꯑꯃꯗꯤ ꯄ꯭ꯔꯙꯥꯟꯁꯤꯡꯅꯁꯨ ꯌꯥꯝꯅ ꯑꯩꯈꯣꯏ ꯁꯄꯣꯔꯠ ꯄꯤꯕꯤ, ꯑꯗꯨꯒ ꯑꯦꯟ.ꯋꯥꯏ.ꯀꯦꯅ ꯁꯄꯣꯔꯠ ꯄꯤꯕꯤꯔꯒ ꯉꯁꯤ ꯑꯩꯈꯣꯏ ꯎ ꯆꯥꯔꯥ ꯊꯥꯕ ꯑꯃꯗꯤ ꯑꯩꯈꯣꯏꯒꯤ ꯂꯝꯇꯨ ꯁꯦꯡꯕꯒꯤ ꯑꯩꯈꯣꯏ ꯊꯕꯛ ꯑꯁꯤ ꯑꯩꯈꯣꯏ ꯄꯥꯡꯊꯣꯛꯆꯕꯅꯤ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯀꯥꯏꯔꯦꯟꯕꯤꯈꯣꯛꯇ ꯉꯔꯥꯡ ꯑꯃꯁꯨꯡ ꯉꯁꯤꯒꯤ ꯂꯣꯟꯅꯕ ꯑꯍꯤꯡꯗ ꯎ ꯁꯨꯐꯝ ꯑꯃ ꯃꯩ ꯆꯥꯛꯇꯨꯅ ꯑꯃꯥꯡ ꯑꯇꯥ ꯊꯣꯛꯈ꯭ꯔꯦ꯫ ꯃꯩ ꯆꯥꯛꯄ ꯑꯗꯨꯗ ꯄꯨꯟꯅ ꯂꯨꯄꯥ ꯂꯥꯈ 5ꯔꯣꯝꯒꯤ ꯄꯣꯠꯆꯩ ꯌꯥꯎꯈ꯭ꯔꯦ ꯍꯥꯏꯔꯤ꯫ ꯃꯩ ꯑꯗꯨ ꯏꯂꯦꯛꯇ꯭ꯔꯤꯛꯇꯒꯤ ꯍꯧꯔꯛꯄ ꯑꯣꯏꯔꯝꯒꯅꯤ ꯄꯥꯅꯔꯤ꯫ ꯀꯥꯔꯄꯦꯟꯇ꯭ꯔꯤ ꯍꯥꯎꯁ ꯑꯗꯨ ꯀꯥꯏꯔꯦꯟꯕꯤꯈꯣꯛ ꯃꯌꯥꯏ ꯂꯩꯀꯥꯏꯗꯒꯤ ꯇꯈꯦꯂꯝꯕꯝ ꯄ꯭ꯔꯦꯃꯥꯅꯟꯗ ꯁꯤꯡ, ꯑꯄꯣꯛꯄ ꯂꯩꯈꯤꯗ꯭ꯔꯕ ꯇꯤ ꯏꯔꯥꯕꯣꯠ ꯀꯧꯕ ꯑꯃꯒꯤꯅꯤ꯫ ꯊꯧꯕꯥꯜ ꯐꯥꯌꯔ ꯁꯥꯔꯚꯤꯁꯀꯤ ꯐꯥꯌꯔ ꯇꯦꯟꯗꯔ ꯒꯥꯔꯤ ꯑꯅꯤꯅ ꯃꯩ ꯑꯗꯨ ꯄꯨꯡ 1:30ꯔꯣꯝ ꯇꯥꯔꯛꯄꯗ ꯀꯟꯕ ꯉꯝꯈꯤ ꯍꯥꯏꯔꯤ꯫ ꯏꯃꯨꯡꯒꯤ ꯃꯤꯑꯣꯏꯁꯤꯡꯅ ꯐꯣꯡꯗꯣꯔꯛꯄꯗ, ꯃꯩꯅ ꯆꯥꯛꯄ ꯑꯗꯨꯗ ꯇꯣꯉꯥꯟ ꯇꯣꯉꯥꯟꯕ ꯃꯐꯝꯁꯤꯡꯗ ꯂꯨꯍꯣꯡꯕꯒꯤ ꯄꯤꯅꯅꯕ ꯆꯟꯗꯨꯅ ꯊꯝꯕ ꯎꯄꯨ ꯀꯥꯡꯊꯣꯜꯁꯤꯡ ꯌꯥꯎꯅ ꯐꯦꯛꯇꯔꯤ ꯑꯗꯨꯗ ꯍꯥꯟꯅꯗꯒꯤ ꯂꯩꯕ ꯄꯣꯠꯆꯩ, ꯈꯨꯠꯁꯨ ꯈꯨꯠꯂꯥꯏꯁꯤꯡ ꯄꯨꯟꯅ ꯂꯨꯄꯥ ꯂꯥꯈ 5 ꯔꯣꯝꯒꯤ ꯑꯣꯏꯒꯗꯕ ꯄꯣꯠꯆꯩ ꯌꯥꯎꯈ꯭ꯔꯦ ꯍꯥꯏꯔꯤ꯫ ICAR ꯑꯇꯥꯔꯤ, ꯖꯕꯜꯄꯨꯔ, ꯃꯙ꯭ꯌ ꯄ꯭ꯔꯗꯦꯁꯀꯤ ꯗꯤꯔꯦꯛꯇꯔ ꯗꯣꯛꯇꯔ ꯑꯅꯨꯄꯝ ꯃꯤꯁ꯭ꯔꯥꯅ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ ꯏꯝꯐꯥꯜꯒꯤ ꯚꯥꯏꯁ ꯆꯥꯟꯁꯦꯂꯔꯒꯤ ꯑꯣꯐꯤꯁ ꯄꯨꯈ꯭ꯔꯦ꯫ ꯌꯨꯅꯤꯚꯔꯁꯤꯇꯤ ꯑꯁꯤꯒꯤ ꯚꯤꯖꯤꯇꯔꯁꯨ ꯑꯣꯏꯔꯤꯕ ꯏꯟꯗꯤꯌꯥꯒꯤ ꯄ꯭ꯔꯁꯤꯗꯦꯟꯠꯅ ꯗꯣꯛꯇꯔ ꯃꯤꯁ꯭ꯔꯥꯕꯨ ꯑꯣꯛꯇꯣꯕꯔ 6ꯇ ꯊꯣꯛꯈꯤꯕ ꯑꯣꯔꯗꯔ ꯑꯃꯒꯤ ꯃꯇꯨꯡ ꯏꯟꯅ ꯐꯝ ꯑꯁꯤ ꯍꯥꯞꯂꯛꯄꯅꯤ꯫ ꯗꯣꯛꯇꯔ ꯃꯤꯁ꯭ꯔꯥꯅ CAUꯒꯤ VCꯒꯤ ꯑꯣꯐꯤꯁ ꯆꯍꯤ 5 ꯅꯠꯇ꯭ꯔꯒ ꯃꯁꯥꯒꯤ ꯆꯍꯤ 70 ꯁꯨꯗ꯭ꯔꯤꯕ ꯐꯥꯎꯕ ꯄꯥꯏꯒꯅꯤ ꯍꯥꯏꯔꯤ꯫ ꯄꯥꯎꯒꯤ ꯃꯔꯛꯇꯅ ꯕ꯭ꯔꯦꯛ ꯑꯃꯇꯪ ꯂꯧꯖꯔꯤ꯫ ꯕ꯭ꯔꯦꯛꯀꯤ ꯇꯨꯡꯗ ꯑꯃꯨꯛꯀꯁꯨ ꯇꯔꯥꯝꯅ ꯑꯣꯛꯆꯔꯤ꯫ ꯃꯈꯥ ꯇꯥꯔꯛꯄ ꯄꯥꯎ꯫ ꯀꯨꯝꯕꯤ ꯀꯦꯟꯗ꯭ꯔꯒꯤ ꯃꯔꯛꯀꯤ ꯃꯤꯈꯜꯗ ꯃꯤꯔꯦꯞ ꯑꯣꯏꯅꯅꯕ ꯁꯦꯝ ꯁꯥꯔꯤꯕ BJP Bishnupur ꯗꯤꯁꯇ꯭ꯔꯤꯛꯀꯤ ꯚꯥꯏꯁ ꯄ꯭ꯔꯁꯤꯗꯦꯟꯠ ꯁꯟꯖꯣꯏ ꯑꯍꯟꯊꯦꯝꯒꯤ ꯃꯤꯈꯜꯒ ꯃꯔꯤ ꯂꯩꯅꯅ ꯈꯟꯅ ꯅꯩꯅꯕ ꯃꯤꯐꯝ ꯑꯃ ꯋꯥꯉꯨ ꯅꯥꯎꯗꯥꯈꯣꯡ ꯃꯈꯥ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯀꯨꯝꯕꯤ ꯀꯦꯟꯗ꯭ꯔ ꯄ꯭ꯔꯣꯒ꯭ꯔꯦꯁꯤꯚ ꯐ꯭ꯔꯟꯠ ꯑꯃꯗꯤ ꯏꯂꯦꯛꯁꯟ ꯃꯦꯅꯦꯖꯃꯦꯟꯠ ꯀꯃꯤꯇꯤ ꯋꯥꯉꯨ ꯅꯥꯎꯗꯥꯈꯣꯡ ꯋꯥꯔꯗ ꯅꯝꯕꯔ 1ꯅ ꯁꯤꯟꯕ ꯃꯤꯐꯝ ꯑꯗꯨꯗ ꯐ꯭ꯔꯟꯠ ꯑꯁꯤꯒꯤ ꯄ꯭ꯔꯁꯤꯗꯦꯟꯠ CH Jiten, ꯋꯥꯉꯨ ꯇꯦꯔꯥꯈꯣꯡ ꯒ꯭ꯔꯥꯝ ꯄꯟꯆꯥꯌꯠꯀꯤ ꯎꯄ ꯄ꯭ꯔꯙꯥꯟ L Binod ꯑꯃꯗꯤ S ꯃꯩꯅꯧꯁꯨ ꯁꯔꯨꯛ ꯌꯥꯈꯤ꯫ ꯁꯟꯖꯣꯏ ꯑꯍꯟꯊꯦꯝꯅ ꯂꯥꯛꯀꯗꯕ ꯃꯤꯈꯜ ꯑꯁꯤꯗ ꯀꯅꯥꯗ ꯚꯣꯠ ꯄꯤꯔꯒ ꯀꯨꯝꯕꯤ ꯀꯦꯟꯗ꯭ꯔꯒꯤ ꯆꯥꯎꯈꯠ ꯊꯧꯔꯥꯡꯒꯤꯗꯃꯛꯇ ꯀꯅꯥꯕꯨ ꯊꯥꯒꯠꯂꯕꯗꯤ ꯐꯒꯅꯤ ꯍꯥꯏꯕ ꯋꯥꯈꯜꯂꯣꯟ ꯑꯗꯨ ꯅꯩꯅꯕ ꯃꯇꯝ ꯑꯣꯏꯔꯦ꯫ ꯃꯇꯝ ꯁꯥꯡꯅ ꯁꯦꯜ ꯑꯃꯗꯤ ꯁꯛꯇꯤꯅ ꯃꯤꯌꯥꯝꯒꯤ ꯔꯥꯏꯠ ꯂꯩꯒꯅꯤ ꯈꯜꯂꯤꯕ ꯑꯄꯤꯛꯄ ꯔꯥꯖꯅꯤꯇꯤꯒꯤ ꯋꯥꯈꯜꯂꯣꯟ ꯍꯟꯗꯛꯀꯤ ꯀꯨꯝꯕꯤ ꯀꯦꯟꯗ꯭ꯔꯒꯤ ꯂꯥꯛꯀꯗꯧꯔꯤꯕ ꯃꯤꯈꯜꯗꯗꯤ ꯃꯃꯤ ꯇꯥꯔꯔꯣꯏ ꯍꯥꯏꯈꯤ꯫ ꯃꯤꯌꯥꯝꯗ ꯑꯦꯋꯥꯔꯅꯦꯁ ꯍꯥꯏꯕꯗꯤ ꯒ꯭ꯌꯥꯟ ꯇꯥꯍꯟꯗꯅ, ꯋꯥꯈꯜ ꯇꯥꯍꯟꯗꯅ, ꯑꯗꯨꯒꯨꯝꯕ ꯑꯦꯋꯥꯔꯅꯦꯁꯀꯤ ꯊꯥꯛ ꯑꯃ ꯁꯨꯡꯇꯧ ꯇꯧꯔꯛꯇꯕꯤꯗ, ꯚꯣꯠ ꯍꯥꯏꯕꯁꯦ ꯑꯩꯈꯣꯏꯅ ꯀꯨꯝꯍꯩ ꯐꯤꯌꯣꯡ ꯂꯥꯛꯄꯒꯨꯝꯃꯥꯏꯅ, ꯌꯥꯎꯁꯪ ꯂꯥꯛꯄꯒꯨꯝꯃꯥꯏꯅ, ꯀ꯭ꯔꯤꯁꯅ ꯖꯟꯃ ꯂꯥꯛꯄꯒꯨꯝꯃꯥꯏꯅ ꯃꯌꯥꯝꯁꯤꯗ ꯉꯥꯎꯍꯟꯕ, ꯒ꯭ꯌꯥꯟ ꯇꯥꯍꯟꯗꯕ, ꯀꯔꯤ ꯀꯔꯤꯅꯣ ꯃꯈꯣꯏꯒꯤ ꯂꯩꯖꯕ ꯈꯔ ꯄꯤꯖ ꯄꯤꯊꯛꯑꯒ ꯇꯧꯔꯀꯥꯟꯁꯤꯗ, ꯋꯥꯈꯜ ꯅꯦ ꯇꯥꯅ ꯈꯜꯂꯒ ꯑꯩꯈꯣꯏꯒꯤ ꯑꯁꯦꯡꯕ ꯃꯤꯍꯨꯠ ꯈꯟꯒꯗꯕ ꯃꯌꯥꯝꯁꯤꯡ ꯑꯁꯦ ꯃꯃꯤꯠꯇ ꯃꯤꯇ꯭ꯔꯪ ꯇꯧꯔꯒ ꯎꯠ ꯆꯥꯏꯔꯀꯥꯟꯗ ꯅꯝꯗꯅ ꯃꯈꯣꯏꯒꯤ ꯃꯃꯜ ꯌꯥꯝꯂꯕ ꯚꯣꯠꯀꯤ ꯁꯤꯜ ꯑꯗꯣ ꯄꯩꯁꯥ ꯈꯔ ꯈꯛꯇꯪꯒ ꯑꯣꯟꯅꯍꯜꯂꯦ ꯍꯥꯏꯔꯀꯥꯟꯗ, ꯂꯤꯁꯥꯡꯁꯤꯗ ꯃꯤꯌꯥꯝꯒꯤ ꯏ ꯆꯨꯞꯄꯛꯏꯕ ꯑꯁꯤꯒꯨꯝꯕ ꯔꯥꯖꯅꯤꯇꯤ ꯋꯥꯂꯥꯁꯤꯡ ꯑꯁꯦ ꯍꯟꯗꯛꯀꯤ 2022 ꯅꯠꯇ꯭ꯔꯒꯅ ꯕꯥꯏ ꯏꯂꯦꯛꯁꯟꯒꯤ ꯃꯇꯝꯁꯤꯗꯗꯤ ꯃꯈꯣꯏꯒꯤ ꯇꯥꯠꯇ ꯄꯪꯒꯅꯔꯣꯏ, ꯃꯈꯣꯏꯒꯤ ꯃꯤꯇ꯭ꯔꯪꯗ ꯃꯤꯠ ꯊꯛꯑꯔꯣꯏ꯫ ꯃꯈꯣꯏꯅ ꯎꯠꯅ ꯆꯥꯏꯔꯛꯄꯗꯣ ꯑꯩꯈꯣꯏꯅ ꯏꯔꯥꯏ ꯂꯥꯏꯅ ꯉꯥꯛꯊꯣꯛꯄ ꯉꯝꯅꯅꯕꯒꯤ ꯂꯧꯁꯤꯡ ꯒ꯭ꯌꯥꯟ ꯉꯁꯤꯗꯤ ꯆꯞ ꯆꯥꯅ ꯂꯩꯔꯦ ꯃꯈꯣꯏꯗ꯫ ꯑꯩꯈꯣꯏꯒꯤ ꯈꯨꯡꯒꯪ ꯑꯩꯈꯣꯏꯅ ꯁꯦꯝꯖꯔꯁꯤ ꯍꯥꯏꯕꯒꯤ ꯄꯥꯟꯗꯝꯗ ꯆꯠꯊꯔꯛꯄ ꯒ꯭ꯔꯥꯝ ꯁꯚꯥ ꯃꯤꯐꯝ ꯉꯁꯤꯁꯨ ꯕꯤꯁꯅꯨꯄꯨꯔ ꯗꯤꯁꯇ꯭ꯔꯤꯛꯀꯤ ꯅꯝꯕꯣꯜ CD ꯕ꯭ꯂꯣꯛꯀꯤ ꯃꯅꯨꯡ ꯆꯟꯅ ꯂꯩꯕ ꯀꯩꯅꯧ ꯒ꯭ꯔꯥꯝ ꯄꯟꯆꯥꯌꯠꯀꯤ ꯋꯥꯔꯗ ꯅꯝꯕꯔ 7 ꯑꯃꯗꯤ 8ꯀꯤ ꯋꯥꯔꯗ ꯁꯚꯥ ꯃꯤꯐꯝ ꯄꯥꯡꯊꯣꯛꯈ꯭ꯔꯦ꯫ ꯈꯨꯜꯂꯩꯃ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ ꯋꯥꯔꯗ ꯅꯝꯕꯔ 8ꯀꯤ ꯃꯦꯝꯕꯔ L Shyam ꯁꯤꯡ, ꯔꯤꯇꯥꯌꯔ ꯇꯤꯆꯔ A ꯁꯅꯥꯖꯥꯎꯕ ꯁꯤꯡ ꯌꯥꯎꯅ ꯂꯩꯀꯥꯏꯒꯤ ꯑꯍꯜ ꯀꯌꯥꯅ ꯁꯔꯨꯛ ꯌꯥꯗꯨꯅ ꯄꯥꯡꯊꯣꯛꯈꯤꯕ ꯃꯤꯐꯝ ꯑꯗꯨꯗ ꯋꯥꯔꯗ ꯑꯅꯤ ꯑꯗꯨꯒꯤ ꯖꯣꯕ ꯀꯥꯔꯗ ꯍꯣꯜꯗꯔ ꯀꯌꯥꯁꯨ ꯈꯟꯅ ꯅꯩꯅꯕ ꯑꯗꯨꯗ ꯁꯔꯨꯛ ꯌꯥꯈꯤ꯫ ꯂꯥꯛꯀꯗꯧꯔꯤꯕ ꯒ꯭ꯔꯥꯝ ꯄꯟꯆꯥꯌꯠ ꯗꯤꯕꯂꯞꯃꯦꯟꯠ ꯄ꯭ꯂꯥꯟ 2020-21 ꯑꯃꯗꯤ MGNREGS 2020-21ꯒꯤ ꯋꯥꯔꯛ ꯄ꯭ꯔꯣꯒ꯭ꯔꯥꯝꯒꯤ ꯃꯔꯝꯗ ꯈꯟꯅ ꯅꯩꯅꯕꯒ ꯂꯣꯏꯅꯅ ꯋꯥꯔꯗ ꯑꯅꯤ ꯑꯁꯤꯒꯤ ꯃꯅꯨꯡꯗ ꯁꯨꯕ ꯌꯥꯕ ꯊꯕꯛ ꯀꯌꯥ ꯈꯟꯗꯣꯛꯇꯨꯅ ꯃꯄꯨꯡ ꯐꯥꯅ ꯑꯃꯗꯤ ꯀ꯭ꯋꯥꯂꯤꯇꯤ ꯂꯩꯅ ꯊꯕꯛ ꯁꯨꯅꯅꯕ ꯃꯤꯐꯝ ꯑꯗꯨꯗ ꯈꯟꯅ ꯅꯩꯅꯈꯤ꯫ ꯑꯍꯜ ꯑꯣꯏꯔꯛꯂꯕꯁꯤꯡꯕꯨ ꯅꯥꯗ ꯌꯦꯛꯇꯅꯕ, ꯋꯥꯈꯜ ꯅꯨꯡꯉꯥꯏꯅ ꯂꯩꯅꯕ ꯑꯃꯗꯤ ꯉꯥꯏꯍꯥꯛꯇ ꯑꯣꯏꯔꯕꯁꯨ ꯄꯣꯊꯥꯅꯕ ꯑꯍꯜꯁꯤꯡꯕꯨ ꯁꯦꯕꯥ ꯇꯧꯕꯒꯤ ꯋꯥꯈꯜꯂꯣꯟꯗ ꯑꯅꯧꯕ ꯃꯉꯥꯜ ꯀꯨꯝꯕꯤꯒꯤ ꯄ꯭ꯔꯣꯄꯥꯏꯇꯔ ꯐꯥꯝꯗꯣꯝ ꯙꯅꯕꯤꯔꯅ ꯀꯨꯝꯕꯤ ꯀꯦꯟꯗ꯭ꯔꯒꯤ ꯃꯅꯨꯡ ꯆꯟꯕ ꯕꯣꯔꯥꯌꯥꯡꯕꯤ ꯒ꯭ꯔꯥꯝ ꯄꯟꯆꯥꯌꯠꯀꯤ ꯋꯥꯔꯗ ꯅꯝꯕꯔ 1, 2, 3, 4ꯗ ꯗꯦ ꯀꯦꯌꯔ ꯁꯦꯟꯇꯔ ꯃꯔꯤ ꯁꯥꯅꯅꯕ ꯑꯣꯏꯅ ꯑꯍꯥꯟꯕꯒꯤ ꯑꯣꯏꯅ ꯋꯥꯔꯗ ꯅꯝꯕꯔ 1 ꯑꯃꯗꯤ ꯋꯥꯔꯗ ꯅꯝꯕꯔ 2 ꯕꯣꯔꯥꯌꯥꯡꯕꯤ ꯑꯋꯥꯡ ꯂꯩꯀꯥꯏ ꯎꯔꯦꯞ ꯎꯌꯨꯡ ꯇꯝꯈ꯭ꯔꯦ꯫ ꯗꯦ ꯀꯦꯌꯔ ꯁꯦꯟꯇꯔ ꯑꯗꯨꯕꯨ ꯁꯥꯅꯅꯕ ꯊꯕꯛ ꯄꯥꯏꯈꯠꯂꯛꯄꯒꯤꯗꯃꯛꯇ PH ꯙꯅꯕꯤꯔꯕꯨ ꯊꯥꯒꯠꯄ ꯐꯣꯡꯗꯣꯛꯂꯤ꯫ ꯑꯩꯈꯣꯏ ꯅꯍꯥꯔꯣꯜ ꯄꯨꯝꯅꯃꯛꯅ ꯃꯍꯥꯛꯀꯤ ꯇꯧꯕꯤꯃꯟ ꯈꯪꯕꯁꯤꯒꯤꯗꯃꯛꯇ ꯍꯟꯅ ꯍꯟꯅ ꯊꯥꯒꯠꯄꯒ ꯂꯣꯏꯅꯅ ꯇꯨꯡ ꯀꯣꯏꯅ ꯑꯁꯤꯒꯨꯝꯕ ꯃꯑꯣꯡ ꯑꯁꯤꯗ ꯑꯩꯈꯣꯏ ꯄꯨꯝꯅꯃꯛ ꯂꯣꯏꯃꯤꯟꯅꯕꯒꯤ ꯇꯥꯟꯖꯥꯁꯨ ꯑꯩꯈꯣꯏꯅ ꯔꯤꯀ꯭ꯋꯦꯁ ꯇꯧꯕꯒ ꯂꯣꯏꯅꯅ ꯗꯦ ꯀꯦꯌꯔ ꯁꯦꯟꯇꯔ ꯑꯁꯤꯗ ꯀꯥꯟꯅꯕ ꯄꯨꯝꯅꯃꯛ ꯐꯪꯃꯤꯟꯅꯁꯤ ꯍꯥꯏꯕꯁꯤ ꯂꯣꯏꯅꯅ ꯃꯍꯥꯛꯀꯤ ꯇꯧꯔꯨꯕ ꯈꯨꯗꯤꯡꯃꯛꯇ ꯃꯥꯏ ꯄꯥꯛꯄ ꯑꯣꯏꯔꯁꯅꯨ ꯍꯥꯏꯅ ꯑꯩꯈꯣꯏ ꯄꯨꯝꯅꯃꯛꯅ ꯃꯍꯥꯛꯄꯨ ꯌꯥꯏꯐ ꯃꯪꯒꯣꯜ ꯄꯤꯖꯩ꯫ Social Educational and Cultural Development Organisation Thoubal ꯈꯦꯇ꯭ꯔꯤ ꯂꯩꯀꯥꯏꯅ ꯇ꯭ꯔꯦꯅꯤꯡ ꯄꯤꯗꯨꯅ ꯍꯧꯈꯤꯕ ꯅꯨꯃꯤꯠ ꯈꯔꯅꯤꯒꯤ ꯃꯃꯥꯡꯗꯒꯤ ꯂꯩꯀꯥꯏꯒꯤ ꯄꯤꯛꯂꯤꯕ ꯑꯉꯥꯡꯁꯤꯡꯅ ꯁꯥꯕ ꯆꯦꯈꯥꯎꯁꯤꯡ ꯉꯁꯤ ꯀ꯭ꯂꯕꯀꯤ ꯑꯃꯗꯤ ꯑꯉꯥꯡꯁꯤꯡ ꯑꯁꯤꯅ ꯂꯩꯀꯥꯏꯒꯤ ꯅꯞꯁꯥꯒꯤ ꯑꯦꯖꯦꯟꯠꯁꯤꯡꯗ ꯃꯇꯦꯡ ꯄꯥꯡꯈ꯭ꯔꯦ꯫ ꯑꯣꯔꯒꯅꯥꯏꯖꯦꯁꯟꯒꯤ ꯃꯦꯝꯕꯔ ꯇꯤꯀꯦꯟꯅ ꯀꯣꯚꯤꯗ-19 ꯂꯥꯏꯆꯠꯅ ꯃꯔꯝ ꯑꯣꯏꯗꯨꯅ ꯑꯉꯥꯡꯁꯤꯡꯅ ꯁ꯭ꯀꯨꯜ ꯆꯠꯄꯒꯤ ꯈꯨꯗꯣꯡꯆꯥꯕ ꯂꯩꯇ꯭ꯔꯤꯉꯩ ꯃꯔꯛ ꯑꯁꯤꯗ ꯃꯈꯣꯏꯗ ꯄ꯭ꯂꯥꯁꯇꯤꯛꯅ ꯑꯦꯟꯚꯥꯏꯔꯟꯃꯦꯟꯠꯇ ꯃꯥꯡꯍꯜꯂꯤꯕ ꯀꯌꯥ ꯑꯗꯨꯕꯨ ꯈꯪꯍꯟꯕ ꯑꯃꯗꯤ ꯃꯁꯤꯕꯨ ꯀꯟꯕꯗ ꯃꯈꯣꯏꯅ ꯂꯧꯕ ꯌꯥꯕ ꯊꯧꯗꯥꯡ ꯑꯗꯨ ꯈꯔ ꯃꯈꯩ ꯈꯪꯅꯅꯕ ꯑꯣꯏꯅ ꯆꯦꯒꯤ ꯈꯥꯎ ꯁꯥꯕꯒꯤ ꯇ꯭ꯔꯦꯅꯤꯡ ꯑꯁꯤ ꯄꯥꯡꯊꯣꯛꯄꯅꯤ꯫ ꯃꯤꯄꯨꯝ ꯈꯨꯗꯤꯡꯃꯛꯅꯁꯨ ꯌꯥꯔꯤꯕ ꯃꯈꯩ ꯄ꯭ꯂꯥꯁꯇꯤꯛꯀꯤ ꯈꯥꯎ ꯁꯤꯖꯤꯟꯅꯕꯒꯤ ꯃꯍꯨꯠ ꯆꯦꯒꯤ ꯈꯥꯎ ꯁꯤꯖꯤꯟꯅꯕ ꯍꯧꯔꯁꯤ ꯍꯥꯏꯈꯤ꯫ ꯄꯤꯔꯒ ꯑꯩꯈꯣꯏ ꯈꯥꯎꯁꯤꯡ ꯑꯁꯤ ꯁꯥꯍꯟꯖꯕꯅꯤ꯫ ꯑꯗꯨꯒ ꯈꯥꯎꯁꯤꯡ ꯑꯁꯤ ꯁꯥꯔꯕ ꯃꯇꯨꯡꯗ ꯑꯩꯈꯣꯏꯒꯤ ꯂꯩꯀꯥꯏ ꯂꯩꯀꯥꯏꯗ ꯍꯧꯖꯤꯛ ꯍꯧꯖꯤꯛ ꯌꯦꯜꯂꯤꯕ ꯆꯦꯡ ꯍꯋꯥꯏꯁꯤꯡ ꯑꯁꯤ ꯍꯥꯞꯅꯅꯕ ꯁꯤꯖꯤꯟꯅꯔꯤꯕ ꯄꯣꯂꯤꯊꯤꯟ ꯈꯥꯎꯁꯤꯡ ꯑꯁꯤ ꯑꯩꯈꯣꯏ ꯄꯤꯖꯔꯤꯕ ꯈꯥꯎ, ꯍꯥꯟꯅ ꯄꯥꯕ ꯂꯣꯏꯈ꯭ꯔꯕ ꯈꯕꯔꯁꯤꯡ ꯑꯁꯤꯅ ꯁꯦꯝꯖꯔꯤꯕ ꯈꯥꯎ ꯃꯆꯥꯁꯤꯡ ꯑꯁꯤꯗ ꯂꯣꯏ ꯃꯍꯨꯠ ꯁꯤꯟꯖꯕꯅꯤ꯫ ꯑꯩꯈꯣꯏꯒꯤ ꯑꯀꯣꯏꯕꯗ ꯌꯥꯝꯅ ꯐꯤꯕꯝ ꯈꯨꯗꯣꯡꯊꯤꯅꯤꯡꯉꯥꯏ ꯑꯣꯏꯕ ꯐꯤꯕꯝꯗ ꯂꯥꯛꯏꯕ ꯄꯣꯂꯤꯊꯤꯟ ꯈꯥꯎꯅ ꯑꯀꯥꯏꯕ ꯄꯤꯔꯤꯕ ꯑꯁꯤꯗꯒꯤ ꯈꯤꯇꯪ ꯑꯣꯏꯔꯁꯨ ꯀꯟꯅꯕꯒꯤꯗꯃꯛꯇ ꯍꯥꯏꯔꯤꯕ ꯈꯥꯎꯁꯤꯡ ꯑꯁꯤꯅ ꯁꯤꯟꯕꯗ ꯃꯌꯥꯝꯁꯨ ꯃꯇꯦꯡ ꯄꯥꯡꯕꯤꯌꯨ꯫ ꯎꯔꯤꯄꯣꯛ ꯀꯦꯟꯗ꯭ꯔꯒꯤ ꯃꯅꯨꯡꯗ ꯂꯩꯕ ꯎꯔꯤꯄꯣꯛ ꯄꯟꯆꯥꯌꯠ ꯃꯅꯤꯡꯗ ꯀꯣꯚꯤꯗ-19 ꯄꯣꯖꯤꯇꯤꯚ ꯑꯣꯏꯕ ꯌꯥꯎꯔꯛꯄꯗꯒꯤ ꯀꯟꯇꯦꯟꯃꯦꯟꯠ ꯖꯣꯟ ꯑꯣꯏꯅ ꯌꯨꯝꯗꯒꯤ ꯃꯄꯥꯟ ꯊꯣꯛꯄ ꯌꯥꯗ꯭ꯔꯕ ꯏꯃꯨꯡꯁꯤꯡꯗ ꯃꯇꯦꯡ ꯄꯤꯕꯒꯤ ꯃꯈꯥ ꯆꯠꯊꯔꯛꯄ ꯑꯣꯏꯅ ꯉꯁꯤ ꯎꯔꯤꯄꯣꯛ ꯄꯟꯆꯥꯌꯠ ꯃꯅꯤꯡ ꯗꯦꯕ ꯀꯝꯃ꯭ꯌꯨꯅꯤꯇꯤꯒꯤ ꯊꯧꯄꯨꯕꯁꯤꯡꯒꯤ ꯈꯨꯠꯊꯥꯡꯗ ꯏꯝꯐꯥꯜ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ ꯑꯣꯏꯔꯝꯕꯤ, ꯍꯧꯖꯤꯛꯅ ꯃꯅꯤꯄꯨꯔ state BJP executive member RK ꯔꯥꯅꯤꯁꯅꯥꯅ ꯆꯦꯡ, ꯍꯋꯥꯏ, ꯊꯨꯝ, ꯊꯥꯎ, ꯃꯥꯁꯛꯅꯆꯤꯡꯕ ꯃꯇꯦꯡ ꯄꯤꯈ꯭ꯔꯦ꯫ ꯀꯃꯤꯇꯤ ꯁꯦꯀ꯭ꯔꯦꯇꯔꯤ ꯑꯃꯗꯤ IMC ward number 6 corporator T ꯏꯟꯗ꯭ꯔꯖꯤꯠꯅ ꯀꯣꯚꯤꯗ-19 ꯄꯣꯖꯤꯇꯤꯚ ꯑꯣꯏꯔꯛꯄꯗꯒꯤ ꯑꯋꯥꯕ ꯇꯥꯔꯕ ꯏꯃꯨꯡꯁꯤꯡꯗ ꯑꯉꯝꯕ ꯄꯣꯠꯂꯝꯁꯤꯡ ꯃꯇꯦꯡ ꯄꯥꯡꯕꯤꯔꯛꯄꯁꯤ ꯄꯨꯛꯅꯤꯡ ꯊꯧꯒꯠꯂꯤ ꯍꯥꯏꯈꯤ꯫ ꯎꯔꯤꯄꯣꯛ ꯀꯟꯁꯇꯤꯇ꯭ꯋꯦꯟꯁꯤꯒꯤ ACꯒꯤ ꯃꯅꯨꯡꯗ ꯂꯩꯕ ꯑꯅꯥꯕ ꯑꯁꯤꯅ ꯁꯣꯛꯍꯜꯂꯕ ꯃꯤꯑꯣꯏꯁꯤꯡꯗ ꯑꯆꯝꯕ ꯉꯝꯖꯕ ꯃꯇꯦꯡ ꯈꯔ ꯄꯥꯡꯕꯤꯗꯨꯅ ꯃꯌꯥꯝꯒꯤ ꯑꯋꯥꯕ ꯇꯥꯔꯕꯁꯤꯡ ꯑꯁꯤꯗ ꯁꯦꯕꯥ ꯈꯔ ꯇꯧꯕꯤꯕ ꯑꯁꯦ ꯍꯥꯏꯅꯤꯡꯉꯥꯏ ꯂꯩꯇꯅ ꯇꯧꯐꯝ ꯈꯪꯗꯕ꯫ नमस्कार। ꯍꯩꯔꯣꯛ ACꯒꯤ ꯄꯣꯂꯤꯡ ꯁ꯭ꯇꯦꯁꯟ 33/26 ꯑꯃꯗꯤ 33/27ꯅ ꯀꯣꯟꯕ ꯃꯐꯝꯗ ꯃꯤꯑꯣꯏ ꯈꯔ ꯀꯣꯚꯤꯗ-19 ꯄꯣꯖꯤꯇꯤꯚ ꯑꯣꯏꯕ ꯌꯥꯎꯔꯛꯄꯒ ꯂꯣꯏꯅꯅ ꯍꯣꯝ ꯀ꯭ꯋꯥꯔꯦꯟꯇꯤꯟ ꯇꯧꯗꯨꯅ ꯂꯩꯔꯤꯕ ꯏꯃꯨꯡ 65ꯗ ꯉꯁꯤ ꯑꯦꯖꯨꯀꯦꯁꯟ ꯃꯤꯅꯤꯁꯇꯔ ꯑꯣꯏꯔꯝꯕ AC ꯑꯁꯤꯒꯤ MLA ꯊꯣꯛꯆꯣꯝ ꯔꯥꯙꯦꯁ꯭ꯌꯥꯝꯒꯤ ꯃꯤꯠꯌꯦꯡ ꯃꯈꯥꯗ H ꯃꯩꯅꯣ ꯑꯃꯗꯤ ꯄꯣꯂꯤꯡ ꯀꯃꯤꯇꯤꯅ ꯆꯥꯅ ꯊꯛꯅꯅꯕ ꯄꯣꯠꯂꯝ ꯃꯇꯦꯡ ꯄꯤꯈ꯭ꯔꯦ꯫ ꯃꯁꯤꯒ ꯑꯇꯩ ꯃꯐꯝꯁꯤꯡꯗꯁꯨ ꯃꯇꯦꯡ ꯄꯥꯡꯈꯤꯒꯅꯤ ꯍꯥꯏꯅ ꯃꯩꯅꯣꯅ ꯐꯣꯡꯗꯣꯔꯛꯂꯤ꯫ ꯂꯩꯀꯥꯏꯁꯤꯗ ꯂꯩꯕꯤꯔꯤꯕ ꯑꯩꯈꯣꯏ ꯑꯋꯥ ꯑꯅꯥ ꯇꯥꯔꯕ ꯀꯥꯡꯕꯨꯁꯤꯡ ꯈꯨꯗꯤꯡꯃꯛ ꯊꯋꯥꯏ ꯍꯛꯆꯥꯡ ꯌꯥꯎꯅ ꯑꯦꯛꯁ ꯃꯤꯅꯤꯁꯇꯔꯅ ꯁꯤꯟꯕꯤꯔꯛꯄ ꯈꯨꯗꯤꯡꯃꯛꯁꯤꯕꯨ ꯇꯔꯥꯝ ꯇꯔꯥꯝꯅ ꯂꯧꯁꯤꯟꯕꯤꯔꯒ, ꯃꯁꯥ ꯂꯥꯛꯄ ꯉꯝꯗ꯭ꯔꯁꯨ ꯑꯩꯈꯣꯏꯒꯤ ꯑꯉꯥꯡꯁꯤꯡ ꯄꯨꯟꯅ ꯑꯩꯈꯣꯏ ꯏꯆꯥꯁꯤꯡ ꯋꯥꯔꯀꯔꯁꯤꯡ ꯌꯥꯎꯅ ꯁꯤꯜ ꯂꯥꯡꯉꯤꯕꯁꯤ ꯃꯌꯥꯝꯅ ꯍꯔꯥꯎ ꯇꯌꯥꯝꯅ ꯂꯧꯁꯤꯟꯕꯤꯅꯕ ꯍꯥꯏꯗꯨꯅ꯫ ꯊꯥꯡ ꯇꯥ ꯑꯣꯕꯖꯔꯕꯦꯁꯟ ꯀꯃꯤꯇꯤ ꯑꯃꯁꯨꯡ ꯀꯤꯃꯥꯛꯁꯅ ꯊꯥ ꯑꯃ ꯆꯨꯞꯅ ꯆꯠꯊꯔꯤꯕ ꯊꯥꯡ ꯇꯥ ꯅꯨꯃꯤꯠ ꯊꯧꯔꯝꯒꯤ ꯁꯔꯨꯛ ꯑꯃ ꯑꯣꯏꯅ ꯉꯁꯤ ꯃꯥꯂꯦꯝ ꯑꯄꯨꯟꯕ ꯊꯥꯡ ꯇꯥ ꯃꯍꯩꯀꯣꯜꯅ ꯁꯤꯟꯗꯨꯅ ꯊꯥꯡ ꯇꯥ ꯐꯣꯔ ꯍꯦꯜꯗꯤ ꯅꯦꯁꯟ ꯍꯥꯏꯕ ꯊꯤꯝꯗ ꯊꯧꯔꯝ ꯄꯧꯔꯥꯕꯤ ꯃꯃꯥꯡ ꯂꯩꯀꯥꯏꯗ ꯄꯥꯡꯊꯣꯛꯈ꯭ꯔꯦ꯫ ꯊꯧꯔꯝꯒꯤ ꯁꯔꯨꯛ ꯑꯃ ꯑꯣꯏꯅ ꯂꯝꯇꯨ ꯁꯦꯡꯗꯣꯛꯄꯒ ꯂꯣꯏꯅꯅ ꯊꯥꯡ ꯇꯥꯒꯤ ꯃꯅꯨꯡꯗ ꯌꯥꯎꯔꯤꯕ ꯁꯥꯖꯟ ꯀꯥꯡꯂꯣꯟ ꯄꯥꯡꯊꯣꯛꯈꯤ꯫ ꯉꯁꯤꯒꯤ ꯊꯧꯔꯝ ꯑꯗꯨꯗ ꯑꯣꯕꯖꯔꯕꯦꯁꯟ ꯀꯃꯤꯇꯤꯒꯤ ꯆꯦꯌꯔꯃꯦꯟ ꯏꯔꯣꯝ ꯏꯕꯣꯝꯆꯥ, ꯀꯤꯃꯥꯛꯁꯀꯤ ꯄ꯭ꯔꯁꯤꯗꯦꯟꯠ ꯅꯤꯡꯊꯧꯖꯝ ꯑꯖꯤꯠ ꯀꯨꯃꯥꯔ, ꯃꯥꯂꯦꯝ ꯑꯄꯨꯟꯕ ꯊꯥꯡ ꯇꯥ ꯃꯍꯩꯀꯣꯜ ꯑꯃꯗꯤ JN Manipur dance ꯑꯦꯀꯥꯗꯦꯃꯤꯒꯤ ꯁꯤꯟꯇꯥꯛ ꯄꯨꯔꯦꯜ ꯔꯣꯁꯟ ꯂꯣꯡꯖꯝꯕꯁꯨ ꯁꯔꯨꯛ ꯌꯥꯈꯤ꯫ Department of Youth Affairs and Sportsꯀꯤ director ꯑꯣꯏꯔꯝꯕ ꯗꯣꯛꯇꯔ ꯀꯣꯟꯁꯝ ꯁ꯭ꯌꯥꯝ ꯁꯨꯟꯗꯔ IASꯅ ꯏꯈꯪ ꯈꯪꯍꯧꯗꯅ ꯂꯩꯈꯤꯗꯕꯗ ꯅꯍꯥꯔꯣꯜ ꯁꯤꯟꯊꯥ ꯀꯥꯡꯂꯨꯞ ꯋꯥꯡꯈꯩ ꯀꯩꯊꯦꯜ ꯑꯁꯥꯡꯕꯤꯅ ꯑꯋꯥꯕ ꯐꯣꯡꯗꯣꯛꯄꯒꯤ ꯃꯤꯐꯝ ꯀ꯭ꯂꯕ ꯑꯁꯤꯒꯤ ꯁꯪꯂꯦꯟꯗ ꯄꯥꯡꯊꯣꯛꯈ꯭ꯔꯦ꯫ ꯂꯣꯏꯅꯅ ꯂꯩꯈꯤꯗ꯭ꯔꯕꯒꯤ ꯏꯃꯨꯡ ꯃꯅꯨꯡꯅ ꯅꯪꯍꯧꯔꯤꯕ ꯑꯋꯥꯕꯗꯁꯨ ꯀ꯭ꯂꯕ ꯑꯁꯤꯅ ꯁꯔꯨꯛ ꯌꯥꯔꯤ ꯍꯥꯏꯔꯤ꯫ ꯀꯣꯚꯤꯗ-19 ꯊꯦꯡꯅꯅꯕ ꯃꯤꯌꯥꯝꯅ ꯐꯦꯁ ꯃꯥꯁꯛ ꯁꯤꯖꯤꯟꯅꯕꯤꯌꯨ, ꯁꯣꯁꯤꯌꯦꯜ ꯗꯤꯁꯇꯦꯟꯁꯤꯡ ꯉꯥꯛꯅ ꯆꯠꯄꯒ ꯂꯣꯏꯅꯅ ꯇꯣꯏꯅ ꯈꯨꯠ ꯍꯥꯝꯅꯅꯕ ꯑꯈꯪ ꯑꯍꯩꯁꯤꯡꯅ ꯍꯥꯏꯔꯤꯕ ꯄꯥꯎꯇꯥꯛ ꯉꯥꯛꯅ ꯆꯠꯇꯨꯅ ꯀꯣꯚꯤꯗ-19ꯗꯒꯤ ꯑꯩꯈꯣꯏ ꯄꯨꯝꯅꯃꯛ ꯉꯥꯛꯊꯣꯛꯅꯅꯕ ꯍꯣꯠꯅꯃꯤꯟꯅꯁꯤ ꯍꯥꯏꯅ ISTV ꯅ꯭ꯌꯨꯁꯀꯤ ꯃꯥꯏꯀꯩꯗꯒꯤꯁꯨ ꯃꯤꯌꯥꯝꯗ ꯈꯪꯍꯟꯖꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ꯫ ꯃꯅꯤꯡ ꯇꯝꯕ ꯃꯅꯤꯄꯨꯔꯒꯤ ꯑꯍꯥꯟꯕ ꯑꯦꯁꯦꯝꯕ꯭ꯂꯤ ꯐꯝꯈꯤꯕ ꯅꯨꯃꯤꯠ NEIDPꯅ ꯅꯤꯡꯁꯤꯡꯗꯨꯅ ꯊꯧꯔꯝ ꯄꯥꯡꯊꯣꯛꯈ꯭ꯔꯦ꯫ ꯑꯃꯗꯤ ꯏꯊꯥꯏ ꯕꯔꯥꯖꯀꯤ NHPCꯅ ꯃꯦꯟ ꯔꯣꯗꯇ ꯒꯦꯠ ꯄꯥꯟꯕꯒꯤ ꯃꯇꯥꯡꯗ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯆꯦꯌꯔꯄꯔꯁꯟꯅ ꯌꯦꯡꯁꯤꯟꯈ꯭ꯔꯦ꯫ ꯍꯧꯖꯤꯛ ꯐꯥꯎꯕꯒꯤꯗꯤ ISTVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫ ꯇꯥꯕꯤꯈ꯭ꯔꯦ ꯍꯧꯖꯤꯛ ꯐꯥꯎꯕꯗ ꯂꯩꯔꯤꯕ ꯃꯔꯨꯑꯣꯏꯕ ꯃꯅꯤꯄꯨꯔꯤ ꯄꯥꯎ꯫ ꯊꯧꯔꯝ ꯁꯟꯗꯣꯛꯇꯨꯅ ꯇꯥꯍꯟꯖꯔꯤꯕ ꯑꯁꯤ 91.2 ꯃꯦꯒꯥꯍꯔꯠꯖꯇ ꯁꯟꯗꯣꯛꯆꯔꯤꯕ ꯗꯥꯏꯃꯟ ꯔꯦꯗꯤꯑꯣꯒꯤ ꯑꯍꯥꯟꯕ ꯊꯧꯔꯝ ꯄꯔꯤꯡꯅꯤ꯫ ꯆꯦꯅꯦꯜ ꯑꯁꯤꯅ ꯉꯁꯤ ꯑꯌꯨꯛ ꯄꯨꯡ 9 ꯇꯥꯕ ꯃꯇꯝꯗꯒꯤ ꯇꯣꯉꯥꯟ ꯇꯣꯉꯥꯟꯕ ꯄꯨꯡꯐꯝꯗ ꯁꯟꯗꯣꯛꯆꯔꯛꯄ ꯅꯨꯡꯉꯥꯏꯔꯕ ꯃꯈꯜ ꯃꯊꯦꯜꯒꯤ ꯊꯧꯔꯝꯁꯤꯡ ꯍꯧꯖꯤꯛ ꯂꯣꯏꯁꯤꯟꯖꯅꯕꯒꯤ ꯄꯨꯡꯖꯥ ꯑꯗꯨ ꯌꯧꯁꯤꯜꯂꯛꯂꯦ꯫ ꯅꯨꯃꯤꯗꯥꯡ ꯋꯥꯏꯔꯝ ꯄꯨꯡ 5 ꯇꯥꯕ ꯃꯇꯝꯗ ꯑꯇꯣꯞꯄ ꯈꯣꯟꯖꯦꯜ ꯂꯩꯒ ꯂꯣꯏꯅꯅ ꯃꯈꯜ ꯃꯊꯦꯜꯒꯤ ꯊꯧꯔꯝꯁꯤꯡ ꯄꯨꯗꯨꯅ ꯑꯃꯨꯛ ꯂꯥꯛꯆꯒꯦ꯫ ꯃꯇꯝ ꯑꯗꯨ ꯐꯥꯎꯕꯒꯤ ꯑꯣꯏꯅꯗꯤ ꯊꯧꯔꯝ ꯇꯥꯕꯤꯔꯤꯕꯁꯤꯡꯕꯨ ꯃꯣꯅꯤꯀꯥ ꯑꯔꯥꯝꯕꯝꯅ ꯈꯨꯔꯨꯝꯖꯔꯤ꯫